ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯥꯏꯃꯨꯅ, "ꯃꯃꯥ, ꯍꯧꯖꯤꯛꯇꯤ ꯏꯕꯥꯅꯤꯁꯨ ꯈꯔ ꯄꯣꯊꯥꯕ ꯐꯪꯂꯅꯤꯗꯅ, ꯅꯠꯇ꯭ꯔꯥ? ꯅꯍꯥꯟꯈꯩ ꯋꯥꯔꯛꯄꯗꯣ ꯍꯧꯖꯤꯛꯇꯤ ꯏꯃꯧ ꯂꯥꯛꯀꯗꯧꯔꯕꯅꯤꯅ ꯅꯨꯡꯉꯥꯏꯔꯦ꯫ ꯋꯥꯈꯜꯒꯁꯤ ꯄꯪꯅꯨꯡꯗ ꯅꯨꯡꯉꯥꯏꯗꯦ ꯑꯩꯗꯤ꯫" ꯃꯦꯝ ꯆꯧꯕꯤꯅ, "ꯅꯨꯡꯉꯥꯏꯌꯨ, ꯅꯨꯡꯉꯥꯏꯌꯨ꯫ ꯑꯩꯗꯤ ꯅꯨꯡꯉꯥꯏꯕ ꯉꯝꯗꯦ꯫" "ꯑꯦ, ꯀꯔꯤꯒꯤ? ꯍꯥ? ꯅꯠꯇꯦ, ꯅꯃꯧ ꯂꯥꯛꯀꯗꯧꯔꯦ ꯍꯥꯏꯗꯅ ꯅꯨꯡꯉꯥꯏꯊꯣꯛꯀꯦ ꯍꯥꯏꯗꯤ ꯍꯥꯏꯗ꯭ꯔꯒ, ꯀꯔꯤꯒꯤꯅꯣ ꯅꯨꯡꯉꯥꯏꯕ ꯉꯝꯗꯦ ꯍꯥꯏꯁꯤꯕꯨ? ꯅꯪꯅ ꯅꯍꯥꯟꯈꯩ ꯆꯥꯛꯄꯨ ꯊꯣꯡꯕꯅꯦ, ꯊꯕꯛ ꯏꯪꯈꯥꯡ ꯃꯌꯥꯝꯁꯤ ꯍꯣꯠꯅꯕꯗ ꯌꯥꯝ ꯋꯥꯖꯕꯗꯨ, ꯅꯃꯧ ꯂꯥꯛꯂꯕꯗꯤ ꯈꯔꯗꯤ ꯐꯔꯅꯤꯗꯅ, ꯅꯠꯇ꯭ꯔꯣ?" "ꯃꯣꯏ ꯃꯄꯥ, ꯂꯥꯛꯀꯗꯧꯔꯤꯕ ꯃꯧꯗꯣ ꯀꯃꯥꯏ ꯇꯧꯕꯅꯣ ꯍꯥꯏꯕꯁꯨ ꯈꯪꯗꯅ ꯀꯃꯥꯏꯅ ꯅꯨꯡꯉꯥꯏꯗꯣꯏꯅꯣ, ꯍꯥ? ꯂꯩꯀꯥꯏ ꯑꯁꯤꯗ ꯂꯩꯔꯤꯕ ꯃꯧꯁꯤꯡꯁꯦ ꯅꯃꯤꯠꯅ ꯎꯔꯕ ꯅꯠꯇ꯭ꯔꯣ? ꯑꯐꯕꯁꯨ ꯌꯥꯎꯏ, ꯐꯠꯇꯕꯁꯨ ꯌꯥꯎꯏ꯫ ꯀꯅꯥꯅ ꯈꯪꯕ, ꯐꯠꯇꯕꯤ ꯃꯧ ꯑꯣꯏꯔꯝꯂꯕꯗꯤ, ꯍꯥ? ꯅꯍꯥꯟꯈꯩ ꯏꯃꯥ ꯏꯆꯥ ꯑꯩꯈꯣꯏ ꯆꯥꯕ ꯆꯥꯗꯕ ꯅꯨꯡꯉꯥꯏꯅ ꯏꯪꯅ ꯆꯤꯛꯅ ꯂꯩꯖꯔꯝꯕꯁꯦ ꯃꯧꯗꯨ ꯂꯥꯛꯂꯒ ꯑꯣꯠꯈꯥꯏꯔꯛꯂꯗꯤ ꯅꯨꯡꯉꯥꯏꯅꯤꯌꯦꯕ?" "ꯏꯍꯦ, ꯅꯪꯁꯤꯁꯨꯅꯦ, ꯋꯥꯈꯜꯗꯣ ꯈꯔꯁꯨ ꯐꯅ ꯈꯜꯂꯨ ꯀꯩꯗꯧꯔꯒꯦ? ꯃꯥꯅ ꯍꯦꯛꯇ ꯃꯤꯒꯤ ꯏꯃꯨꯡꯕꯨ ꯑꯣꯠꯈꯥꯏꯕ ꯌꯥꯕ꯭ꯔꯅꯦ? ꯌꯥꯗ ꯌꯥꯗ꯭ꯔꯒ ꯀꯣꯛ ꯇꯥꯟꯊꯣꯛꯈ꯭ꯔꯒ ꯂꯣꯏꯔꯦ ꯀꯩꯅꯣ꯫" "ꯃꯈꯥ ꯊꯪꯕꯒꯤ ꯏꯆꯦ ꯕꯤꯅꯥꯒꯤ ꯃꯃꯧ ꯅꯨꯄꯤꯁꯤ ꯌꯦꯡꯉꯨ, ꯀꯌꯥꯗ ꯅꯨꯡꯁꯤꯈ꯭ꯔꯦ꯫ ꯊꯛꯁꯤ ꯈꯥꯁꯤꯅ ꯃꯔꯣꯜ ꯑꯃ ꯅꯥꯏꯔꯤꯕ, ꯃꯀꯨ ꯃꯅꯦꯝꯒꯤ ꯁꯦꯕꯥ ꯐꯖꯅ ꯇꯧꯈ꯭ꯔꯖꯥꯠꯅꯤ꯫ ꯃꯤꯀꯧ ꯃꯤꯔꯝꯅ ꯐꯖꯔꯤꯕ꯫ ꯑꯩꯗꯤꯅꯦ, ꯑꯁꯤꯒꯨꯝꯕ ꯃꯧꯁꯦ ꯄꯥꯝꯖꯈ꯭ꯔꯦ꯫" "ꯑꯣ, ꯑꯗꯨꯗꯤ ꯂꯥꯏꯕꯛꯀꯤ ꯋꯥꯅꯤ꯫ ꯑꯐꯕꯕꯨ ꯄꯥꯝꯗꯕ ꯃꯤꯕꯨ ꯀꯅꯥ ꯂꯩꯔꯝꯒꯗꯒꯦ? ꯑꯩꯈꯣꯏꯅ ꯐꯖꯅ ꯋꯥꯔꯛ ꯋꯥꯇꯦꯝ ꯇꯧꯕꯤꯔꯒ ꯂꯣꯏꯔꯦ ꯀꯩꯅꯣ꯫ ꯅꯆꯥꯅꯨꯄꯥꯅ ꯄꯥꯝꯂꯦ ꯍꯥꯏꯗꯅ ꯄꯨꯔꯛꯂꯕꯁꯤꯕꯨ ꯑꯩꯈꯣꯏꯅ ꯀꯔꯤ ꯍꯥꯏꯔꯨꯗꯣꯏꯅꯣ? ꯂꯥꯏꯕꯛꯀꯤꯅꯤ ꯈꯜꯂꯒ ꯂꯦꯟꯕ ꯇꯥꯕꯅꯤ꯫ ꯀꯥꯟꯅꯗꯦ, ꯑꯩ ꯑꯁ꯭ꯋꯥꯏ ꯐꯥꯎꯕ ꯆꯠꯂꯨꯈꯤꯒꯦ꯫" ꯑꯁꯨꯝꯅ ꯃꯥꯏꯃꯨ ꯆꯠꯈ꯭ꯔꯦ꯫ ꯃꯦꯝ ꯆꯧꯕꯤ ꯁꯣꯜꯍꯧꯏ꯫ "ꯈꯪꯗ꯭ꯔꯦ, ꯀꯔꯤꯕꯨ ꯇꯝꯂꯤꯒꯕ? ꯏꯃꯧ ꯂꯥꯛꯂꯒ ꯅꯨꯡꯉꯥꯏꯅꯤ ꯈꯜꯂꯨꯕ, ꯀꯔꯤ ꯊꯣꯛꯂꯗꯣꯏꯅꯣ?" ꯕꯤꯅꯥꯅ, "ꯃꯦꯝꯆꯧꯕꯤ, ꯅꯃꯧ ꯂꯥꯛꯀꯗꯧꯔꯕꯅꯤꯅ ꯅꯨꯡꯉꯥꯏꯔꯦꯅꯦꯀꯣ꯫" "ꯀꯔꯥꯏꯗꯒꯤꯅꯣꯗ ꯏꯆꯦ? ꯃꯧ ꯂꯥꯛꯂꯒ ꯅꯨꯡꯉꯥꯏꯅꯤ ꯍꯥꯏꯁꯤꯗꯤ ꯑꯩꯗꯤ ꯁꯨꯡꯊꯥ ꯍꯦꯛ ꯊꯥꯖꯗ꯭ꯔꯦ꯫ ꯍꯧꯖꯤꯛꯀꯥꯟꯒꯤ ꯃꯧꯁꯤꯡꯁꯦ ꯑꯉꯛꯄꯅꯤ꯫ ꯏꯆꯦ ꯍꯣꯏꯗꯧꯅ ꯑꯐꯕ ꯃꯧ ꯐꯪꯂꯗꯤ ꯐꯕ꯫" "ꯀꯩꯅꯣꯅꯦ ꯅꯪꯅ ꯍꯥꯏꯗꯨꯕꯣ, ꯍꯥ? ꯅꯪꯒꯤ ꯃꯧ ꯑꯣꯏꯒꯗꯧꯔꯤꯕꯗꯨꯕꯨ ꯐꯠꯇꯦ ꯍꯥꯏꯕ ꯍꯥꯟꯅ ꯈꯪꯂꯕ꯭ꯔꯥ ꯅꯪꯕꯨ? ꯂꯥꯛꯁꯨ ꯂꯥꯛꯇ꯭ꯔꯤꯉꯩꯅ ꯅꯪꯅ ꯍꯥꯟꯅ ꯁꯤꯗ ꯄꯥꯈꯠꯇꯅ ꯂꯩꯔꯦꯅꯦ꯫" "ꯏꯆꯦ, ꯑꯩꯅꯅꯦ, ꯆꯦꯜꯂꯛꯄ ꯅꯨꯃꯤꯠꯇ ꯑꯩꯅ ꯈꯪꯈ꯭ꯔꯕꯅꯦ ꯃꯗꯣ ꯀꯌꯥ ꯂꯥꯏꯔꯣꯏ ꯍꯥꯏꯗꯅ꯫" "ꯑꯦ, ꯅꯪꯗꯤ ꯌꯥꯝ ꯈꯪꯉꯤꯅ꯫" "ꯑꯁꯦꯡꯕꯅꯤ ꯏꯆꯦ, ꯊꯥꯏꯅꯒꯤ ꯑꯩꯈꯣꯏ ꯅꯈꯣꯏꯅ ꯇꯧꯔꯛꯄꯗꯣ ꯍꯧꯖꯤꯛ ꯑꯣꯏꯗ꯭ꯔꯕꯅꯤ ꯏꯆꯦ꯫ ꯍꯧꯖꯤꯛꯀꯥꯟꯒꯤ ꯃꯧꯁꯤꯡꯁꯦ ꯂꯣꯏꯅ ꯍꯣꯡꯂꯕꯅꯤ꯫ ꯏꯆꯦꯗꯤ ꯅꯔꯥꯏꯕꯛ ꯐꯔꯕꯅꯤ, ꯅꯃꯧꯅ ꯁꯦꯕꯥ ꯀꯌꯥꯗ ꯐꯖꯅ ꯇꯧꯕꯤꯔꯤꯕ꯫ ꯑꯩꯗꯤ ꯅꯃꯧ ꯅꯨꯄꯤꯗꯨ ꯅꯨꯡꯁꯤꯖꯈ꯭ꯔꯦ꯫ ꯋꯥꯉꯥꯡ ꯁꯉꯥꯡꯅ ꯐꯖꯔꯤꯕ, ꯂꯝꯆꯠ ꯕꯦꯕꯥꯔꯅ ꯐꯖꯔꯤꯕ, ꯐꯩ ꯐꯩ꯫" "ꯃꯦꯝꯆꯧꯕꯤ, ꯅꯪꯅ ꯑꯩꯒꯤ ꯏꯃꯧꯁꯦ ꯊꯥꯒꯠꯈꯤꯕꯁꯤꯅ, ꯊꯥꯒꯠꯈꯤꯕꯁꯤꯅ꯫ ꯅꯪꯁꯨꯅꯦ, ꯀꯔꯤꯃꯠꯇ ꯈꯜꯂꯨꯅꯨꯁꯦ, ꯃꯔꯥꯏꯅ ꯐꯖꯔꯝꯒꯅꯤ꯫ ꯐꯠꯇꯦ ꯍꯥꯏꯗꯅꯅꯦ ꯍꯨꯟꯗꯣꯛꯂꯨꯕ ꯌꯥꯔꯤꯕ꯭ꯔꯥꯗꯣ?" "ꯈꯪꯗꯦ ꯏꯆꯦ, ꯃꯣꯏ ꯃꯄꯥꯗꯤ ꯃꯧ ꯂꯥꯛꯀꯗꯧꯔꯦ ꯍꯥꯏꯗꯅ ꯍꯔꯥꯎꯔꯤꯕꯅꯤ ꯍꯥꯏꯗꯅ ꯇꯧꯔꯤ꯫ ꯍꯌꯦꯡ ꯂꯥꯛꯂꯒ ꯃꯅꯦꯝ ꯃꯀꯨ ꯐꯨꯔꯕ꯭ꯔꯥ ꯍꯥꯏꯕꯁꯨ ꯈꯪꯄꯣꯠ ꯅꯠꯇꯦꯗ꯫" "ꯑꯦ, ꯃꯧ ꯐꯠꯇꯦ ꯍꯥꯏꯗꯅꯕꯨ ꯃꯥꯅ ꯑꯗꯨꯃꯥꯏꯅ ꯍꯦꯛꯇ ꯇꯧꯕ ꯌꯥꯕ꯭ꯔꯥꯅꯦ ꯍꯥ? ꯃꯧ ꯐꯍꯟꯒꯦ ꯐꯍꯜꯂꯣꯏ ꯍꯥꯏꯁꯤꯗꯤꯅꯦ ꯅꯨꯄꯥꯗ ꯂꯩꯔꯦ꯫ ꯅꯨꯄꯥꯗꯨꯅ ꯅꯨꯄꯤ ꯃꯋꯥ ꯍꯦꯛ ꯂꯧꯔꯕ ꯁꯣꯏꯗ꯭ꯔꯕꯅꯤ꯫" "ꯑꯗꯨꯅꯤꯅꯦ ꯏꯆꯦ, ꯑꯩꯒꯤ ꯏꯆꯥ ꯅꯨꯄꯥꯁꯤꯅꯒ ꯈꯔ ꯃꯤꯉꯝꯗꯕꯅꯦ, ꯀꯃꯥꯏ ꯇꯧꯗꯣꯏꯅꯣ ꯈꯪꯗꯦ꯫" "ꯀꯔꯤꯃꯠꯇ ꯈꯜꯂꯨꯅꯨꯁꯦ, ꯂꯥꯏꯅ ꯇꯝꯕ ꯑꯃ ꯂꯥꯛꯆꯔꯅꯤ꯫ ꯑꯩ ꯆꯠꯂꯒꯦꯀꯣ꯫" ꯄꯨꯟꯁꯤꯕꯅ, "ꯏꯃꯥ, ꯄꯥꯕꯗꯤ ꯀꯗꯥꯏ ꯆꯠꯈ꯭ꯔꯒꯦ?" "ꯀꯔꯥꯏꯗꯅꯣ ꯆꯠꯂꯨꯅꯤ ꯍꯥꯏꯗꯅ ꯆꯠꯈꯤꯕꯅꯤ ꯏꯃꯥꯒꯤ ꯄꯨꯟꯁꯤꯕ꯫ ꯑꯗꯣ ꯏꯃꯥꯒꯤ ꯏꯕꯨꯡꯉꯣ, ꯏꯃꯥ ꯋꯥ ꯍꯥꯏꯒꯦ꯫" "ꯀꯔꯤꯅꯣ ꯏꯃꯥ?" "ꯅꯪ ꯅꯃꯤꯠꯅ ꯎꯔꯕ ꯅꯠꯇ꯭ꯔꯥ? ꯂꯩꯀꯥꯏꯁꯤꯗ ꯂꯩꯔꯤꯕ ꯃꯧꯁꯤꯡꯁꯦ ꯍꯥ, ꯑꯐꯕ ꯀꯌꯥ ꯑꯃ, ꯐꯠꯇꯕ ꯀꯌꯥ ꯑꯃ꯫ ꯃꯧ ꯐꯍꯟꯒꯦ ꯐꯍꯜꯂꯣꯏ ꯍꯥꯏꯕꯁꯦ ꯄꯨꯝꯅꯃꯛ ꯅꯨꯄꯥꯗ ꯂꯩꯕꯅꯤ꯫ ꯑꯗꯨꯅ ꯑꯩꯈꯣꯏꯒꯤꯁꯨ ꯅꯪꯅꯅꯦ ꯈꯔ ꯉꯥꯡ ꯁꯛꯇꯅ ꯇꯧꯔꯒ ꯑꯐꯕꯤ ꯃꯧ ꯍꯥꯏꯕꯗꯣ ꯑꯣꯏꯍꯟꯁꯤꯀꯣ ꯏꯕꯨꯡꯉꯣ꯫ ꯏꯆꯥ ꯍꯥꯏꯕꯕꯨ ꯅꯇꯣꯟꯗꯅꯤ, ꯅꯆꯤꯟ ꯅꯅꯥꯎ ꯑꯅꯤꯁꯨꯕꯁꯨ ꯅꯠꯇꯦ꯫ ꯑꯗꯨꯅ ꯏꯃꯥꯗꯤꯅꯦ ꯃꯅꯦꯝ ꯃꯀꯨ ꯁꯦꯕꯥ ꯐꯖꯅ ꯇꯧꯕꯤ, ꯃꯋꯥ ꯃꯄꯨꯔꯣꯏꯕꯕꯨ ꯏꯁꯣꯔꯅꯤ ꯈꯟꯕꯤ, ꯏꯪ ꯇꯞꯄꯤ ꯃꯧ ꯍꯥꯏꯕꯗꯣ ꯄꯥꯝꯃꯤꯀꯣ꯫" "ꯀꯩꯅꯣ ꯏꯃꯥ? ꯃꯧ ꯐꯥꯎꯕ ꯂꯥꯛꯇ꯭ꯔꯤ, ꯑꯗꯨꯒ ꯏꯃꯥꯅ ꯍꯥꯟꯅ ꯄꯥꯈꯠꯇꯅ ꯂꯩꯔꯦ꯫ ꯅꯠꯇꯦ, ꯃꯥꯕꯨ ꯐꯠꯇꯕ ꯃꯧ ꯑꯣꯏꯅꯤ ꯍꯥꯏꯁꯤꯕꯨ ꯏꯃꯥꯅ ꯈꯪꯂꯕ꯭ꯔꯣ? ꯍꯥꯏ, ꯑꯗꯨꯒꯤ ꯋꯥ ꯅꯠꯇꯦꯅꯦ꯫ ꯃꯁꯤꯗꯤ ꯂꯥꯛꯇ꯭ꯔꯤꯉꯩꯗ ꯍꯥꯟꯅ ꯍꯥꯏꯍꯧꯔꯤꯕꯅꯤꯅꯦ ꯑꯩꯒꯤꯁꯦ꯫ ꯃꯗꯨ ꯀꯌꯥ ꯂꯥꯏꯗꯧ ꯃꯥꯟꯗꯦꯅꯦ ꯏꯃꯥꯗꯤ꯫ ꯌꯥꯔꯦꯁꯦ, ꯏꯃꯥꯅ ꯒ꯭ꯌꯥꯟ ꯃꯦꯟ ꯇꯥꯗꯅ ꯄꯉꯥꯡꯗ ꯉꯥꯡꯉꯤ꯫ ꯑꯁꯤ ꯍꯥꯏꯔꯝꯂꯒ ꯄꯨꯟꯁꯤꯕ ꯆꯪꯈ꯭ꯔꯦ꯫ ꯇꯧꯔꯤꯁꯤ ꯌꯦꯡꯉꯨꯅꯦ, ꯃꯁꯤꯁꯨ ꯃꯄꯥꯒ ꯆꯥꯕ ꯍꯦꯛ ꯃꯥꯟꯅꯩꯅꯦ꯫ ꯋꯥ ꯑꯃꯠꯇ ꯒ꯭ꯌꯥꯟ ꯇꯥꯅ ꯈꯟꯅꯕ ꯌꯥꯔꯣꯏꯗꯕꯅꯤ꯫ ꯑꯁꯨꯝꯅ ꯃꯇꯝꯅ ꯁꯨꯝ ꯁꯨꯝ ꯍꯧꯈꯤꯕꯅ ꯃꯦꯝꯆꯧꯕꯤ ꯃꯃꯧ ꯐꯪꯂꯦ꯫ ꯃꯃꯧ ꯑꯣꯏꯔꯤꯕꯤ ꯊꯥꯁꯅꯥ ꯃꯌꯨꯝꯗ ꯀꯦꯅ ꯃꯧꯅ ꯍꯧꯔꯛꯄ ꯑꯣꯏꯕꯅ ꯊꯕꯛ ꯀꯌꯥ ꯁꯨꯅꯤꯡꯗꯕꯤ ꯑꯣꯏꯅ ꯇꯧꯏ꯫ ꯅꯣꯡꯃꯒꯤ ꯅꯨꯃꯤꯠꯅꯤ꯫ ꯊꯥꯁꯅꯥ ꯑꯌꯨꯛꯀꯤ ꯂꯥꯏꯇꯤꯟ ꯈꯣꯏꯔꯝꯕ ꯂꯣꯏꯔꯕ ꯃꯇꯨꯡꯗ ꯆꯥ ꯂꯣꯟꯗꯨꯅ ꯄꯨꯊꯣꯔꯛꯏ꯫ ꯆꯥꯗꯨ ꯃꯅꯦꯝ ꯃꯀꯨꯗ ꯄꯤ, ꯑꯗꯨꯒ ꯆꯪꯈ꯭ꯔꯦ꯫ ꯃꯥꯏꯃꯨ ꯃꯇꯩ ꯃꯅꯥꯎ ꯆꯥ ꯊꯛꯂꯤ꯫ ꯃꯥꯏꯃꯨꯅ ꯆꯥꯗꯨ ꯐꯠ ꯂꯥꯎꯅ ꯆꯤꯡꯂꯒ, "ꯀꯩꯅꯣ ꯆꯥꯁꯤꯗꯤ? ꯅꯠꯇꯦ, ꯆꯥꯁꯤꯕꯨ ꯁꯤꯕꯨ ꯀꯃꯥꯏꯅ ꯂꯣꯜꯂꯤꯕ ꯆꯥꯅꯣꯅꯦ? ꯈꯥꯕ ꯑꯃ ꯌꯥꯎꯔꯦꯅ ꯇꯧꯔꯤꯁꯤꯗꯤ꯫" "ꯑꯣ, ꯀꯩꯗꯧꯔꯒꯦ ꯃꯨꯔꯨꯝ ꯃꯨꯔꯨꯝ ꯁꯣꯜꯂꯤꯕꯗꯨꯕꯣ?" "ꯍꯥꯏ, ꯆꯥꯁꯦ ꯊꯛꯄ ꯌꯥꯗ꯭ꯔꯦꯅꯦ꯫ ꯅꯪꯗꯤ ꯀꯃꯥꯏ ꯇꯧꯒꯦ?" "ꯍꯣ, ꯑꯩꯗꯤ ꯉꯁꯥꯏꯅ ꯈꯪꯉꯦ, ꯊꯛꯇ꯭ꯔꯁꯨ꯫ ꯃꯣꯏ ꯃꯄꯥꯕꯨ ꯅꯃꯧ ꯅꯨꯄꯤ ꯂꯥꯛꯂꯕꯅꯤꯅ ꯍꯥꯏꯗꯅ ꯌꯥꯝ ꯍꯔꯥꯎꯖꯗꯥꯏꯅꯦ꯫ ꯊꯛꯎ ꯀꯩꯅꯣ꯫" "ꯌꯥꯔꯦ ꯅꯪꯁꯨꯅꯦ, ꯋꯥ ꯉꯥꯡꯕꯗ ꯏꯀꯣꯠ ꯀꯣꯠꯂꯗꯅ꯫" "ꯀꯣꯠꯄꯒꯤ ꯋꯥ ꯅꯠꯇꯦꯗ, ꯑꯩꯗꯤꯅꯦ ꯃꯁꯤꯒꯤ ꯃꯧꯁꯦ ꯑꯣꯏꯔꯣꯏ ꯍꯥꯏꯕꯁꯦ ꯍꯥꯟꯅ ꯈꯪꯈ꯭ꯔꯕꯅꯤ꯫ ꯑꯗꯨꯅ ꯑꯩꯅ ꯍꯥꯏꯖꯕꯗꯨꯅꯤ, ꯅꯨꯡꯉꯥꯏꯗꯧꯔꯤ ꯍꯥꯏꯗꯅ꯫" ꯑꯁꯨꯝꯅ ꯃꯣꯏ ꯑꯅꯤꯅ ꯋꯥꯔꯤ ꯁꯥꯔꯤꯉꯩꯗ ꯊꯥꯁꯅꯥ ꯂꯩꯀꯥꯏ ꯀꯣꯏꯕ ꯆꯠꯈ꯭ꯔꯦ꯫ ꯐꯅ ꯊꯦꯡꯂꯕ ꯐꯥꯎꯕ ꯍꯜꯂꯛꯇ꯭ꯔꯦ꯫ ꯆꯥꯛ ꯃꯇꯝ ꯌꯧꯔꯛꯇꯨꯅ ꯃꯥꯏꯃꯨꯅ, "ꯀꯩꯅꯣꯅꯦ, ꯍꯧꯖꯤꯛ ꯐꯥꯎꯕ ꯆꯥꯛꯀꯤ ꯄꯥꯎ ꯑꯝꯇ ꯂꯥꯛꯇ꯭ꯔꯤꯁꯤꯕꯣ? ꯂꯣꯏꯗ꯭ꯔꯤꯕ ꯖꯥꯠꯂꯅꯦ?" "ꯏꯃꯥ ꯏꯕꯦꯝꯃ, ꯅꯪꯒꯤ ꯅꯃꯧꯁꯤꯅ ꯇꯧꯕ ꯊꯕꯛꯄꯨ ꯑꯩꯗꯤꯅꯦ ꯑꯣꯟꯊꯣꯛꯅ ꯌꯦꯡꯅꯤꯡꯈꯤꯗ꯭ꯔꯦ꯫ ꯊꯕꯛ ꯑꯃ ꯇꯧꯕꯗ ꯑꯣꯏꯗꯦ ꯍꯥꯏꯕ꯫" "ꯍꯥꯏ, ꯑꯃꯨꯛꯇ ꯌꯦꯡꯂꯨꯆꯣꯅꯦ꯫ ꯆꯥꯛꯈꯨꯝꯗꯁꯨ ꯂꯩꯇꯕ꯭ꯔꯥ ꯈꯪꯗꯦ, ꯃꯈꯣꯜꯕꯨ ꯇꯥꯗꯦꯅꯦ꯫" ꯃꯦꯝꯆꯧꯕꯤ ꯆꯥꯛꯈꯨꯝꯗ ꯆꯪꯁꯤꯟꯗꯨꯅ ꯌꯦꯡꯕꯗꯗꯤ ꯊꯥꯁꯅꯥ ꯂꯩꯔꯝꯗ꯭ꯔꯦ꯫ "ꯑꯦ, ꯀꯩꯅꯣ ꯇꯧꯔꯤꯁꯤꯗꯤ? ꯀꯗꯥꯏ ꯆꯠꯈ꯭ꯔꯕꯖꯥꯠꯅꯣ ꯃꯥꯗꯤ? ꯅꯠꯇꯦ, ꯍꯧꯖꯤꯛ ꯐꯥꯎꯕ ꯆꯥꯛ ꯊꯣꯡꯗ꯭ꯔꯤꯕꯁꯤꯕꯨ? ꯃꯣꯏ ꯃꯄꯥ, ꯅꯃꯧ ꯅꯨꯄꯤꯗꯣ ꯆꯥꯛꯈꯨꯝꯗ ꯂꯩꯍꯧꯗꯦꯅꯦ꯫" "ꯀꯩꯅꯣꯅꯦ ꯍꯥꯏꯁꯤꯕꯣ? ꯀꯗꯥꯏ ꯆꯠꯈ꯭ꯔꯕ ꯃꯥꯗꯤ?" "ꯈꯪꯗꯦ, ꯈꯪꯗꯦ꯫ ꯑꯩꯗꯤꯅꯦ ꯄꯦꯜꯂꯕꯅꯤ ꯍꯥꯏꯁꯤꯅꯤ ꯃꯁꯤꯒꯤ ꯃꯧꯁꯦ꯫" ꯍꯥꯏꯅꯔꯤꯉꯩ ꯇꯥꯟꯖꯥꯁꯤꯗ ꯊꯥꯁꯅꯥ ꯆꯪꯂꯛꯏ꯫ "ꯍꯥꯏ, ꯅꯪꯗꯤ ꯀꯗꯥꯏ ꯆꯠꯂꯨꯒꯦ? ꯍꯥ? ꯍꯧꯖꯤꯛ ꯐꯥꯎꯕ ꯆꯥꯛ ꯊꯣꯡꯗ꯭ꯔꯤꯕꯁꯤꯅ ꯀꯔꯤꯒꯤ? ꯅꯠꯇꯦ, ꯇꯧꯒꯗꯕ ꯅꯊꯧꯁꯤꯗꯤ ꯇꯧꯗꯗꯅ ꯀꯗꯥꯏ ꯆꯠꯂꯨꯔꯤꯅꯣ ꯍꯥꯏꯕꯅꯦ꯫ ꯍꯧꯖꯤꯛ ꯅꯨꯃꯤꯠꯁꯦ ꯀꯔꯥꯏ ꯌꯧꯈ꯭ꯔꯒꯦ ꯌꯦꯡꯉꯣ꯫" "ꯏꯃꯧ ꯏꯕꯦꯝꯃ, ꯆꯥꯛꯁꯤꯕꯨ ꯅꯨꯡꯗꯥꯡ ꯄꯨꯟꯅ ꯆꯥꯕ ꯇꯥꯔꯕ꯭ꯔꯣ? ꯍꯥ? ꯀꯩꯅꯣ ꯍꯥꯏꯁꯤꯕꯣ? ꯑꯁꯨꯛ ꯌꯥꯝꯅ ꯉꯜꯂꯤꯁꯤꯕꯨ ꯂꯥꯝꯒꯜꯂꯕ ꯆꯥꯛ ꯍꯥꯏꯗꯨꯅꯤ꯫ ꯑꯩꯁꯨ ꯊꯣꯡꯅꯕ ꯍꯥꯏꯗꯨꯅ ꯂꯥꯛꯂꯤꯕꯁꯤꯅꯤ꯫ ꯑꯦ, ꯀꯔꯤ? ꯍꯧꯖꯤꯛꯄꯨ ꯉꯜꯂꯤꯕ? ꯍꯥ? ꯃꯤ ꯄꯨꯝꯅꯃꯛ ꯆꯥꯛ ꯇꯣꯛꯅꯈ꯭ꯔꯦ, ꯑꯗꯨꯒ ꯅꯪꯅ ꯍꯧꯖꯤꯛ ꯉꯜꯂꯤꯕ? ꯏꯕꯦꯝꯃ, ꯅꯪꯁꯤꯕꯨ ꯀꯃꯥꯏꯅ ꯉꯥꯡꯅꯁꯤꯒꯦ? ꯃꯇꯝ ꯑꯁꯨꯛ ꯌꯥꯝꯅ ꯈꯪꯗ꯭ꯔꯤꯕꯁꯤꯕꯨ ꯀꯔꯤꯒꯤꯅꯣ? ꯊꯥꯁꯅꯥ ꯇꯨꯃꯤꯟꯅ ꯆꯪꯈ꯭ꯔꯦ, ꯑꯗꯨꯒ ꯃꯩ ꯊꯥꯒꯠꯄ ꯍꯧꯔꯝꯃꯤ꯫ ꯃꯥꯅ ꯂꯣꯟꯅ ꯌꯦꯞꯂꯒ ꯄꯨꯔꯛꯄ ꯀ꯭ꯋꯥ ꯃꯇꯞꯇꯨ ꯄꯨꯊꯣꯛꯂꯒ, "ꯉꯁꯤꯗꯤ ꯍꯦꯛꯇ ꯎꯝꯂꯒꯦꯗ, ꯀꯅꯥꯅꯕꯨ ꯈꯪꯉꯨꯗꯧꯅꯣ? ꯑꯍꯟꯅꯦꯅ ꯇꯧꯔꯤꯁꯤꯅꯅꯦ, ꯉꯥꯏꯍꯥꯛ ꯂꯩꯔꯒ ꯆꯥ, ꯉꯥꯏꯍꯥꯛ ꯂꯩꯔ ꯆꯥ꯫ ꯀꯅꯥꯅꯕꯨ ꯉꯝꯖꯄꯣꯠ ꯅꯠꯇꯦꯕ ꯑꯩꯁꯨ꯫ ꯂꯣꯏꯅꯤꯡꯂꯀꯥꯟꯗ ꯂꯣꯏꯅꯤ, ꯆꯥꯒꯦꯔꯥ ꯆꯥꯔꯣꯏꯔꯥ꯫" ꯑꯁꯨꯝꯅ ꯀ꯭ꯋꯥ ꯎꯝꯂꯒ ꯆꯥꯛꯇꯨ ꯊꯣꯡꯂꯝꯃꯤ꯫ ꯃꯤ ꯎꯗꯅꯕ ꯍꯥꯏꯗꯅ ꯀꯟꯅ ꯍꯣꯠꯅꯖꯩ꯫ "ꯀꯔꯤ ꯏꯟꯖꯥꯡꯅꯣ ꯊꯣꯡꯂꯤꯕꯗꯨꯕꯣ? ꯍꯥ? ꯅꯄꯥꯁꯦ ꯆꯥꯛ ꯂꯥꯝꯃꯦꯌꯦ, ꯈꯔ ꯊꯨꯅ ꯂꯣꯏꯁꯤꯟꯅꯕ ꯇꯧ꯫" ꯃꯦꯝ ꯆꯧꯕꯤ ꯍꯦꯛ ꯆꯪꯂꯛꯄꯗꯨꯗ ꯉꯁꯥꯏꯗꯒꯤ ꯁꯥꯏꯔꯝꯕ ꯀ꯭ꯋꯥꯗꯨ ꯆꯞ ꯂꯦꯞꯄꯤ꯫ ꯍꯥꯏꯔꯛꯂꯤꯕ ꯋꯥꯗꯨ ꯈꯨꯝꯂꯨꯔꯗꯤ ꯀ꯭ꯋꯥ ꯆꯥꯕꯗꯨ ꯈꯪꯂꯅꯤ ꯈꯟꯗꯨꯅ ꯇꯨꯃꯤꯟꯅ ꯂꯩ꯫ ꯃꯦꯝ ꯆꯧꯕꯤ ꯈꯨꯝꯂꯛꯇꯕꯗꯨꯗ ꯇꯨꯃꯤꯟꯅ ꯊꯣꯛꯈ꯭ꯔꯦ꯫ ꯑꯁꯨꯝꯅ ꯊꯥꯁꯅꯥ ꯆꯥꯛ ꯊꯣꯡꯕꯗ ꯂꯣꯟꯅ ꯂꯣꯟꯅ ꯀ꯭ꯋꯥ ꯍꯦꯛ ꯍꯦꯛ ꯆꯥꯏ꯫ ꯅꯣꯡꯃ ꯄꯣꯠꯐꯝꯗ ꯊꯣꯛꯂꯛꯏ ꯊꯥꯁꯅꯥ꯫ "ꯏꯅꯦ, ꯀ꯭ꯋꯥ ꯑꯃꯠꯇ ꯄꯤꯌꯨꯕ꯫" ꯀꯕꯣꯛꯂꯩꯅ, "ꯀꯩꯅꯣꯅꯦꯍꯦ, ꯑꯌꯨꯛꯁꯤꯗꯕꯨ ꯀ꯭ꯋꯥ ꯆꯥꯒꯦ ꯍꯥꯏꯁꯤꯕꯨ? ꯅꯪꯕꯨ ꯆꯥꯛ ꯆꯥꯔꯕꯣ?" "ꯏꯅꯦ, ꯆꯥꯗ꯭ꯔꯤ꯫ ꯍꯣꯔꯦꯟ ꯆꯥꯛ ꯇꯣꯛꯂꯒ ꯆꯥꯅꯕ ꯀ꯭ꯋꯥꯅꯤꯗ꯫" "ꯑꯦ, ꯑꯗꯨꯗꯤ ꯀꯣꯟꯅ ꯂꯥꯛꯑꯣ, ꯍꯧꯖꯤꯛꯇꯤ ꯀ꯭ꯋꯥ ꯂꯩꯇ꯭ꯔꯤ꯫" "ꯏꯅꯦ, ꯑꯩ ꯊꯣꯛꯂꯛꯏꯀꯥꯟꯁꯤꯗ ꯂꯧꯈ꯭ꯔꯒꯦ ꯇꯧꯕꯅꯦ꯫ ꯍꯣꯔꯦꯟꯗꯤ ꯊꯕꯛ ꯏꯪꯈꯥꯡ ꯃꯌꯥꯝꯒꯅꯦ ꯊꯣꯛꯂꯛꯄ ꯍꯦꯛꯇ ꯉꯝꯗꯦꯕ꯫" "ꯍꯩ, ꯅꯄꯥ ꯌꯥꯏ ꯃꯤ ꯃꯆꯥ, ꯂꯩꯇꯦ ꯍꯥꯏꯔꯗꯤ ꯀꯣꯛ ꯇꯣꯛꯎꯗꯅ꯫ ꯅꯍꯥꯟꯈꯩ ꯍꯦꯛ ꯍꯦꯛ ꯄꯤꯔꯤꯗꯨꯅꯤ, ꯉꯁꯤꯗꯤ ꯂꯩꯇ꯭ꯔꯤ, ꯍꯣꯔꯦꯟ ꯉꯥꯏꯍꯥꯛ ꯂꯩꯔꯒ ꯂꯩꯒꯅꯤ ꯍꯥꯏꯕꯅꯤꯅꯦ꯫" ꯊꯥꯁꯅꯥ ꯃꯨꯔꯨꯝ ꯃꯨꯔꯨꯝ ꯁꯣꯟꯖꯩ꯫ "ꯑꯁ, ꯀꯃꯥꯏ ꯇꯧꯅꯤ ꯁꯤꯗꯤ? ꯑꯩꯗꯤ ꯀ꯭ꯋꯥ ꯆꯥꯗ꯭ꯔꯗꯤ ꯆꯥꯛ ꯊꯣꯡꯕ ꯍꯩꯅꯗꯧ ꯃꯥꯟꯗꯦ꯫ ꯀꯗꯥꯏꯗꯒꯤ ꯂꯧꯔꯨꯅꯤ ꯁꯤꯗꯤ?" ꯑꯁꯨꯝꯅ ꯊꯥꯁꯅꯥ ꯀꯣꯏꯆꯠ ꯆꯠꯇꯨꯅ ꯀ꯭ꯋꯥ ꯊꯤꯔꯝꯃꯤ꯫ ꯁꯣꯝꯗꯅ ꯃꯦꯝ ꯆꯧꯕꯤꯅ ꯊꯥꯁꯅꯥꯕꯨ ꯀꯣꯏꯊꯤ ꯊꯤꯔꯝꯃꯤ꯫ ꯊꯥꯁꯅꯥ ꯀꯗꯥꯏꯗꯒꯤꯅꯣ ꯈꯪꯗꯦ, ꯀ꯭ꯋꯥ ꯃꯇꯞ ꯑꯃ ꯂꯣꯟꯅ ꯄꯥꯏꯔꯒ ꯂꯥꯛꯏ꯫ "ꯍꯥꯏ, ꯅꯪ ꯀꯗꯥꯏ ꯆꯠꯂꯨꯏ? ꯍꯥ? ꯀꯩꯒꯤꯅꯣ ꯅꯪꯅ ꯑꯌꯨꯛ ꯈꯨꯗꯤꯡꯒꯤ ꯍꯦꯛ ꯍꯦꯛ ꯃꯥꯡꯉꯤꯁꯤꯕꯨ? ꯀꯔꯤꯒꯤꯅꯣ ꯃꯤ? ꯍꯥ? ꯀꯗꯥꯏ ꯆꯠꯂꯤꯅꯣꯕ ꯅꯪꯕꯨ?" "ꯏꯃꯥ, ꯏꯟꯖꯥꯡ ꯅꯥꯄꯤ ꯊꯤꯔꯨꯕꯅꯦ, ꯂꯩꯔꯝꯗ꯭ꯔꯦ꯫" "ꯑꯦ, ꯀꯔꯤ? ꯏꯟꯖꯥꯡ ꯅꯥꯄꯤ ꯊꯤꯔꯨꯕꯅꯤ ꯀꯥꯏꯅ? ꯀꯕꯣꯛꯂꯩꯒꯤꯗ ꯏꯟꯖꯥꯡ ꯅꯥꯄꯤ ꯃꯌꯥꯝ ꯂꯩꯍꯧꯔꯤꯕꯗꯨ ꯅꯆꯤꯟ ꯊꯤꯔꯤꯕ ꯀꯔꯤꯒꯤꯅꯣ?" "ꯑꯦ, ꯀꯥꯏꯗꯩꯅꯣꯗ, ꯑꯩꯅ ꯆꯠꯄꯗꯗꯤ ꯑꯃꯠꯇ ꯂꯩꯍꯧꯗꯕꯅꯤ꯫" ꯑꯁꯤ ꯍꯥꯏꯔꯝꯂꯒ ꯊꯥꯁꯅꯥ ꯏꯃꯨꯡꯗ ꯆꯪꯈ꯭ꯔꯦ, ꯀꯨꯏꯅ ꯂꯩꯔꯕꯗꯤ ꯆꯣꯞꯄ ꯇꯥꯔꯦ ꯍꯥꯏꯗꯨꯅ꯫ ꯑꯗꯨꯒ ꯆꯥꯛ ꯃꯩ ꯊꯥꯒꯠꯄ ꯍꯧꯏ, ꯀ꯭ꯋꯥ ꯃꯇꯞꯇꯨ ꯂꯣꯟꯅ ꯎꯝꯖꯩ꯫ ꯑꯁꯨꯝꯅ ꯇꯧꯔꯤꯀꯥꯟꯗ ꯄꯨꯟꯁꯤꯕ ꯆꯪꯂꯛꯏ꯫ "ꯀꯩꯅꯣ, ꯅꯨꯄꯤ ꯅꯪꯅ ꯁꯥꯏꯗꯨꯅ? ꯍꯥ?" ꯅꯠꯇꯦ, ꯅꯪꯕꯨ ꯆꯥꯛ ꯊꯣꯡꯅ ꯊꯣꯡꯅ ꯑꯆꯥꯄꯣꯠ ꯆꯥꯔꯤꯕ꯭ꯔꯕ? ꯑꯁ, ꯅꯨꯄꯥ ꯅꯪꯁꯤꯅ ꯀ꯭ꯔꯛ ꯀ꯭ꯔꯛ ꯍꯦꯛ ꯌꯦꯡꯁꯤꯜꯂꯗꯅ ꯆꯥꯛ ꯂꯥꯝꯃꯦ ꯍꯥꯏꯗꯅ ꯀꯩꯅꯣꯝꯃ ꯁꯨꯝ ꯆꯥꯔꯝꯕꯅꯤꯕ꯫ ꯅꯪꯁꯤꯕꯨ ꯆꯥꯛꯁꯦ ꯃꯇꯝ ꯆꯥꯅ ꯊꯣꯡꯕ ꯀꯩꯗꯧꯒꯦ? ꯍꯥ? ꯆꯥꯛ ꯊꯣꯡꯕꯒꯤꯗꯃꯛꯇ ꯑꯁꯨꯛ ꯌꯥꯝꯅ ꯉꯥꯡꯅꯔꯤꯁꯤ ꯀꯩꯒꯤꯅꯣ? ꯅꯁꯝꯒꯗꯨꯅ ꯏꯇꯦꯟ ꯇꯦꯟꯅ ꯀꯛꯊꯠꯂꯦ, ꯑꯗꯨꯒ ꯑꯃꯨꯛ ꯃꯆꯨꯒ ꯁꯪꯗꯅ꯫ ꯑꯩꯅ ꯇꯧꯒꯅꯨ ꯍꯥꯏꯕ ꯅꯠꯇ꯭ꯔꯣ? ꯑꯦ, ꯁꯤꯕꯨ ꯀꯩꯗꯧꯒꯦꯅꯦ? ꯃꯤꯁꯨ ꯂꯣꯏꯅ ꯀꯛꯅꯔꯤꯁꯤꯗꯤ꯫ ꯁꯝ ꯁꯥꯡꯂꯒ ꯀꯩꯗꯧꯅꯗꯣꯏꯅꯣ? ꯑꯦ, ꯅꯅꯥꯗꯨꯁꯨ ꯀꯩꯒꯤꯅꯣ ꯃꯊꯪ ꯃꯊꯪ ꯍꯨꯠꯂꯤꯗꯨꯅ? ꯑꯣꯟꯊꯣꯛꯅ ꯌꯦꯡꯅꯤꯡꯗꯦꯗꯀꯣ ꯑꯩꯗꯤ꯫ ꯌꯥꯔꯦ ꯅꯨꯄꯥ, ꯅꯪ ꯑꯃꯨꯛꯇ ꯊꯣꯛꯈ꯭ꯔꯣ ꯆꯠꯂꯣ꯫ ꯑꯩ ꯆꯥꯛ ꯊꯣꯡꯐꯝ ꯈꯪꯗ꯭ꯔꯦ꯫ ꯆꯠꯂꯣ ꯍꯥꯏꯕꯅꯦ꯫ ꯍꯩ, ꯑꯩꯅ ꯍꯥꯏꯒꯗꯕꯗꯤ ꯅꯪ ꯅꯤꯇꯤ ꯅꯤꯌꯣꯝ ꯆꯨꯝꯅ ꯆꯠꯂꯨꯀꯣ꯫ ꯃꯤꯅ ꯋꯥ ꯉꯥꯡꯅꯍꯟꯒꯅꯨ꯫ ꯏꯃꯥ ꯄꯥꯕꯅ ꯌꯥꯗꯕ ꯊꯕꯛ ꯑꯝꯇ ꯇꯧꯒꯅꯨ꯫ ꯑꯦ, ꯍꯩꯔꯦꯗ ꯋꯥ ꯉꯥꯡꯕꯗꯤ, ꯍꯥ? ꯅꯍꯥꯟꯈꯩꯅ ꯀꯔꯤꯃꯠꯇ ꯍꯥꯏꯗ꯭ꯔꯒ ꯉꯁꯤꯅ ꯍꯥꯏꯔꯛꯂꯤꯁꯤꯅ ꯀꯅꯥꯅ ꯊꯧꯖꯤꯜꯂꯛꯏꯅꯣ? ꯊꯧꯖꯤꯟꯕꯒꯤ ꯋꯥ ꯅꯠꯇꯦ ꯅꯨꯄꯤ꯫ ꯅꯨꯄꯤ ꯐꯍꯟꯒꯦ ꯐꯍꯜꯂꯣꯏ ꯍꯥꯏꯕꯁꯦ ꯅꯨꯄꯥꯗ ꯂꯩꯔꯦ ꯍꯥꯏꯗꯅ ꯃꯤꯅ ꯍꯥꯏꯔꯛꯄꯗꯒꯤ ꯍꯥꯏꯔꯤꯅꯤ ꯀꯩꯅꯣ꯫ ꯑꯣ, ꯈꯪꯉꯦ, ꯈꯪꯉꯦ꯫ ꯑꯗꯣ, ꯅꯪ ꯆꯠꯂꯣ ꯌꯥꯔꯦ꯫ ꯑꯁꯨꯝꯅ ꯄꯨꯟꯁꯤꯕ ꯍꯥꯏꯕ ꯌꯥꯕ ꯈꯔ ꯍꯥꯏꯔꯝꯂꯒ ꯆꯠꯈ꯭ꯔꯦ꯫ ꯊꯥꯁꯅꯥ ꯉꯁꯥꯏꯗꯒꯤ ꯀ꯭ꯋꯥꯗꯣ ꯁꯥꯏꯕ ꯌꯥꯗꯗꯨꯅ ꯋꯥꯅ ꯂꯩꯔꯛꯄꯗꯣ ꯄꯨꯟꯁꯤꯕ ꯆꯠꯈꯤꯕꯗꯨꯗ, ꯑꯁ, ꯋꯥꯏ ꯍꯦꯛ ꯁꯪꯉꯦ꯫ ꯀꯗꯥꯏꯗꯒꯤ ꯆꯪꯂꯛꯏꯅꯣ ꯈꯪꯗꯦꯅꯦ꯫ ꯀ꯭ꯋꯥꯒꯁꯦ ꯆꯥꯐꯝ ꯈꯪꯗꯦꯕ ꯇꯧꯔꯤꯁꯦ꯫ ꯏꯃꯥꯒꯤ ꯏꯕꯨꯡꯉꯣ, ꯅꯪꯒꯤ ꯅꯨꯄꯤ ꯑꯁꯤꯅ ꯇꯧꯔꯤꯁꯤ ꯀꯔꯤꯅꯣ? ꯍꯥ? ꯃꯥꯅ ꯑꯌꯨꯛ ꯈꯨꯗꯤꯡꯒꯤ ꯍꯦꯛ ꯍꯦꯛ ꯃꯥꯡꯂꯤꯕꯁꯤ ꯀꯔꯤꯒꯤꯅꯣ? ꯑꯗꯨꯒ ꯆꯥꯛ ꯏꯁꯤꯡ ꯃꯇꯝ ꯆꯥꯅ ꯊꯣꯡꯅꯤ ꯍꯥꯏꯕꯁꯨ ꯈꯪꯗꯦ꯫ ꯃꯥ ꯂꯥꯛꯇ꯭ꯔꯤꯉꯩꯗ ꯑꯩꯈꯣꯏꯕꯨ ꯁꯨꯃꯥꯏꯅ ꯇꯧꯔꯝꯕ꯭ꯔꯣ? ꯅꯪꯅꯦ, ꯅꯨꯄꯤ ꯋꯥꯔꯛꯄ ꯌꯥꯝ ꯋꯥꯠꯂꯤꯀꯣ꯫ ꯏꯃꯥ ꯀꯌꯥ ꯌꯥꯅꯤꯡꯗꯦꯀꯣ ꯅꯪ꯫ ꯍꯣ ꯏꯃꯥ, ꯍꯧꯖꯤꯛꯇꯅꯦ ꯑꯩꯅ ꯋꯥꯔꯛꯂꯝꯃꯤꯁꯦ꯫ ꯐꯖꯅ ꯉꯥꯡꯊꯔꯝꯂꯕꯅꯤ꯫ ꯑꯦ, ꯀꯔꯤ ꯍꯥꯏꯔꯝꯂꯤꯕ ꯍꯥ? ꯏꯃꯥꯗ ꯑꯃꯨꯛꯇ ꯍꯥꯏꯌꯨꯅꯦ, ꯀꯔꯤ ꯍꯥꯏꯔꯝꯂꯤꯕꯅꯣꯕ? ꯍꯣ, ꯃꯤꯅꯅꯦ ꯁꯨꯃꯥꯏꯅ ꯍꯥꯏꯔꯛꯑꯦꯕ, ꯅꯨꯄꯤꯕꯨ ꯐꯍꯟꯒꯦ ꯐꯍꯜꯂꯣꯏ ꯍꯥꯏꯕꯁꯦ ꯃꯥꯒꯤ ꯅꯨꯄꯥꯗ ꯂꯩꯔꯦ ꯍꯥꯏꯗꯅ꯫ ꯑꯗꯨꯅ ꯑꯩꯅꯁꯨꯅꯦ ꯃꯉꯣꯟꯗ ꯍꯥꯏꯔꯝꯂꯕꯅꯤ꯫ ꯍꯔꯦ ꯍꯔꯦ, ꯃꯤꯅ ꯍꯥꯏꯔꯛꯄꯗꯣ ꯃꯉꯣꯟꯗ ꯑꯃꯨꯛ ꯍꯥꯏꯔꯝꯂꯕ? ꯑꯗꯨꯅ ꯀꯔꯝꯕ ꯅꯨꯄꯤ ꯋꯥꯔꯛꯄꯒꯤ ꯃꯑꯣꯡꯅꯣ? ꯍꯥ? ꯏꯃꯥꯒꯤ ꯏꯕꯨꯡꯉꯣ ꯅꯪꯁꯦ ꯏꯃꯥꯅ ꯅꯨꯃꯤꯠ ꯊꯥꯒꯨꯝꯅ ꯌꯦꯡꯖꯔꯤꯕꯅꯤꯅꯦ ꯅꯪꯕꯣ꯫ ꯀꯃꯥꯏ ꯇꯧꯗꯣꯏꯅꯣ ꯃꯤ ꯅꯪꯕꯣ? ꯑꯦ, ꯀꯔꯤ ꯑꯃꯨꯛ ꯇꯧꯔꯒꯦ ꯏꯃꯥ? ꯅꯠꯇꯦ, ꯅꯨꯄꯤ ꯋꯥꯔꯛꯄꯕꯨ ꯑꯗꯨꯝ ꯍꯥꯏꯅ ꯇꯧꯅꯕ꯭ꯔꯕ ꯍꯥ? ꯃꯥꯅ ꯃꯁꯝ ꯀꯛꯊꯠꯂꯤꯕ, ꯃꯅꯥꯗ ꯍꯨꯠꯂꯤꯕ ꯃꯌꯥꯝꯁꯤꯕꯨ ꯅꯪꯅ ꯌꯥꯗꯅ ꯇꯧꯍꯜꯂꯤꯕ ꯅꯠꯇ꯭ꯔꯣ? ꯑꯁꯤꯒꯨꯝꯕꯁꯤꯗꯤ ꯇꯧꯒꯅꯨ ꯈꯣꯠꯀꯅꯨ ꯍꯥꯏꯒꯦꯗꯤ ꯍꯥꯏꯗ꯭ꯔꯒ꯫ ꯑꯩꯁꯨ ꯍꯥꯏꯔꯤꯕꯅꯤꯗ ꯏꯃꯥ꯫ ꯃꯤꯅ ꯇꯧꯒꯦ ꯍꯥꯏꯗꯅ ꯇꯧꯔꯕꯕꯨ ꯀꯔꯤ ꯎꯄꯥꯏ ꯂꯩꯒꯦ? ꯐꯅꯕꯨ ꯅꯨꯡꯉꯥꯏꯔꯤꯍꯦ ꯅꯣꯏ ꯅꯃꯥ ꯅꯆꯥꯒꯤ ꯋꯥꯔꯤꯗꯣ꯫ ꯃꯈꯥ ꯇꯥꯔꯛꯑꯣ, ꯃꯈꯥ ꯇꯥꯔꯛꯑꯣ꯫ ꯑꯣ, ꯃꯣꯏ ꯃꯄꯥꯗꯤ ꯌꯥꯝ ꯅꯨꯡꯉꯥꯏꯅ ꯇꯥꯕꯤꯔꯤꯕ ꯖꯥꯠ ꯑꯣꯏꯔꯦ꯫ ꯇꯥꯕꯤꯌꯨ, ꯇꯥꯕꯤꯌꯨ꯫ ꯅꯆꯥꯅ ꯉꯥꯡꯂꯤꯕ ꯃꯌꯥꯝꯁꯦ ꯇꯥꯕꯗ ꯌꯥꯝ ꯅꯨꯡꯉꯥꯏꯔꯝꯒꯅꯤ, ꯅꯠꯇ꯭ꯔꯣ? ꯍꯥꯏ, ꯀꯩꯅꯣꯅꯦꯍꯦ ꯃꯃꯥ? ꯅꯃꯥ ꯅꯆꯥ ꯉꯥꯡꯅꯕꯗꯨ ꯑꯩꯁꯨ ꯅꯨꯡꯉꯥꯏꯃꯟꯗꯅ ꯁꯨꯝ ꯇꯥꯔꯤꯕꯅꯤ ꯀꯩꯅꯣ꯫ ꯑꯣ, ꯇꯥꯕꯤꯌꯣ, ꯇꯥꯕꯤꯌꯣ, ꯅꯆꯥꯒꯤ ꯃꯔꯤꯛ ꯆꯨꯝꯕ ꯋꯥꯁꯤꯡꯁꯦ꯫ ꯅꯨꯡꯉꯥꯏꯔꯛꯈꯤꯅꯤ, ꯁꯨꯝ ꯁꯨꯝ ꯅꯨꯡꯉꯥꯏꯔꯛꯈꯤꯅꯤ ꯍꯥꯏꯁꯤꯅꯤ꯫ ꯑꯩꯗ ꯆꯪꯖꯈ꯭ꯔꯒꯦ꯫ ꯇꯧꯔꯤꯁꯤ ꯌꯦꯡꯉꯨꯅꯦ, ꯏꯄꯥꯒꯤ ꯄꯨꯟꯁꯤꯕ꯫ ꯅꯪꯒꯤ ꯋꯥꯗ ꯅꯨꯡꯉꯥꯏꯃꯟꯗꯅ ꯅꯃꯥꯁꯦ ꯈꯥꯡꯕ ꯉꯝꯗ꯭ꯔ ꯃꯥꯜꯂꯦ, ꯆꯪꯈ꯭ꯔꯦꯅꯦ꯫ ꯄꯥꯕ, ꯅꯨꯄꯤ ꯋꯥꯔꯛꯄ ꯍꯥꯏꯁꯦ ꯀꯩꯁꯨ ꯂꯩꯕ ꯋꯥ ꯅꯠꯇꯦꯗ, ꯏꯔꯥꯏ ꯂꯥꯏꯕ ꯋꯥꯅꯤꯗ꯫ ꯌꯥꯗ ꯌꯥꯗ꯭ꯔꯒ ꯑꯃ ꯑꯃꯨꯛ ꯀꯣꯛ ꯂꯧꯔꯒ ꯂꯣꯏꯔꯦ ꯀꯩꯅꯣ꯫ ꯑꯦ, ꯃꯗꯨ ꯌꯥꯗꯦꯀꯣ, ꯏꯄꯥꯒꯤ ꯏꯕꯨꯡꯉꯣ, ꯃꯗꯨ ꯍꯥꯏꯒꯅꯨ꯫ ꯋꯥ ꯌꯥꯝꯅꯔꯛꯅꯕꯅꯤ꯫ ꯂꯩꯔꯤꯕ ꯏꯃꯧꯁꯤꯗꯅꯦ ꯂꯨꯅ ꯆꯥꯟꯅ ꯇꯧꯕꯤꯌꯨ꯫ ꯑꯗꯨꯒ ꯃꯔꯛ ꯃꯔꯛꯇꯁꯨ ꯑꯃꯨꯛ ꯑꯃꯨꯛ ꯐꯨꯀꯣ꯫ ꯑꯦ, ꯀꯩꯅꯣ ꯄꯥꯕꯅ ꯍꯥꯏꯗꯨꯕꯣ? ꯂꯨꯅ ꯇꯧꯑꯣꯅ ꯍꯥꯏꯁꯨ ꯍꯥꯏ, ꯑꯗꯨꯒ ꯑꯃꯨꯛꯁꯨ ꯐꯨ ꯍꯥꯏꯁꯤꯕꯨ꯫ ꯑꯩꯕꯨ ꯀꯔꯝꯕ ꯂꯧꯗꯣꯏꯅꯣ ꯈꯪꯗ꯭ꯔꯦꯗ꯫ ꯍꯥꯏ, ꯑꯅꯤꯃꯛ ꯂꯧꯒꯗꯕꯅꯤꯅꯦ꯫ ꯃꯁꯤꯗꯤ ꯃꯥꯅ ꯃꯇꯝ ꯆꯥꯅ ꯆꯥꯛ ꯊꯣꯡꯗ꯭ꯔꯤꯕ, ꯊꯕꯛ ꯁꯨꯅꯤ ꯈꯪꯗ꯭ꯔꯤꯕꯁꯦ ꯅꯪꯅ ꯈꯔ ꯍꯥꯏꯗꯅ ꯈꯣꯠꯇꯅ ꯇꯧꯗ꯭ꯔꯕꯗꯤ ꯀꯃꯥꯏ ꯇꯧꯅꯤ? ꯅꯣꯡꯃꯗꯤ ꯅꯃꯥꯒ ꯁꯣꯏꯗꯅ ꯈꯟꯅꯔꯛꯄ ꯁꯣꯏꯗ꯭ꯔꯕꯅꯤꯀꯣ꯫ ꯏꯃꯥꯁꯨ ꯑꯍꯜ ꯑꯣꯏꯔꯕꯅꯤ, ꯈꯔ ꯂꯦꯝꯕ ꯌꯥꯔꯕꯅꯤ꯫ ꯀꯩꯒꯤꯅꯣ ꯃꯧꯒ ꯃꯅꯦꯝꯒ ꯈꯠꯅꯗꯣꯏꯕꯣ? ꯃꯤꯒꯤ ꯃꯃꯥꯡꯗ ꯏꯀꯥꯏꯗꯕ꯭ꯔꯥ ꯈꯪꯗꯦ꯫ ꯑꯣ, ꯑꯩꯅ ꯍꯥꯏꯔꯤꯁꯤ ꯃꯥꯒꯤ ꯃꯀꯣꯛꯁꯤꯗ ꯑꯃꯠꯇ ꯆꯪꯗꯦꯅꯦ꯫ ꯀꯃꯥꯏꯅ ꯉꯥꯡꯅꯗꯣꯏꯅꯣ ꯁꯤꯕꯨ? ꯅꯠꯇꯦ, ꯁꯨꯃꯥꯏꯅ ꯇꯧꯔꯝꯕ ꯏꯆꯥ ꯅꯠꯇꯦ꯫ ꯅꯨꯄꯤꯁꯤꯅ ꯁꯨꯝꯈ꯭ꯔꯕ ꯖꯥꯠꯂ ꯁꯤꯕꯨ? ꯄꯥꯕ, ꯑꯩꯕꯨ ꯅꯨꯄꯤꯅ ꯁꯨꯝꯕ ꯀꯥꯏꯅ ꯀꯥꯏꯗꯒꯤ ꯋꯥꯅꯣ ꯄꯥꯕꯅ ꯍꯥꯏꯗꯨꯕꯣ? ꯃꯥꯒꯨꯝꯕꯅ ꯑꯩꯉꯣꯟꯗ ꯁꯨꯝꯕ ꯃꯇꯤꯛꯂꯣ? ꯃꯄꯥ ꯃꯆꯥ ꯉꯥꯡꯅꯔꯤꯕꯗꯨ ꯄꯥꯎ ꯐꯥꯎꯅꯕ ꯈꯔ ꯋꯥꯠꯂꯤ꯫ ꯃꯗꯨꯗ ꯃꯥꯏꯃꯨꯅ ꯀꯥꯟꯅꯔꯔꯣꯏ ꯈꯪꯗꯨꯅ, "ꯌꯥꯔꯦ ꯏꯄꯥꯒꯤ ꯏꯕꯨꯡꯉꯣ, ꯅꯪ ꯆꯪꯈ꯭ꯔꯣ꯫ ꯑꯩ ꯒ꯭ꯌꯥꯟ ꯇꯥꯁꯤꯜꯂꯛꯇ꯭ꯔꯦ꯫ ꯆꯪꯈ꯭ꯔꯣ, ꯆꯪꯈ꯭ꯔꯣ ꯅꯪ꯫" "ꯄꯥꯕ, ꯑꯩꯁꯨ ꯒ꯭ꯌꯥꯟ ꯇꯥꯔꯛꯇ꯭ꯔꯦ꯫ ꯆꯪꯉꯒꯦ꯫ ꯄꯥꯕ ꯅꯇꯣꯝꯇ ꯑꯗꯨꯝ ꯉꯥꯡꯍꯧꯔꯣ꯫" ꯃꯊꯪꯒꯤ ꯑꯌꯨꯛꯅꯤ꯫ ꯃꯦꯝꯆꯧꯕꯤ ꯕꯤꯅꯥꯒꯤꯗ ꯂꯥꯛꯏ꯫ ꯕꯤꯅꯥꯅ, "ꯍꯩꯃꯥ, ꯃꯦꯝꯆꯧꯕꯤ, ꯅꯪ ꯂꯥꯛꯂꯤꯕ꯭ꯔꯥ? ꯂꯥꯎ, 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 ꯐꯝꯁꯤ ꯂꯥꯎ꯫ ꯀꯩ ꯊꯕꯛꯀꯤꯅꯣ ꯅꯪꯕꯨ?" "ꯏꯆꯦ, ꯀꯩꯁꯨ ꯂꯩꯇꯦꯗ, ꯁꯨꯝ ꯆꯠꯊꯣꯔꯛꯄꯅꯤꯗ꯫" ꯑꯅꯤꯗꯨ ꯐꯝꯂꯒ ꯋꯥꯔꯤ ꯁꯥꯟꯅꯔꯤ꯫ ꯆꯤꯡꯂꯦꯝꯕꯤꯅ ꯆꯥ ꯄꯨꯊꯣꯛꯇꯨꯅ ꯄꯤ꯫ "ꯏꯅꯦ, ꯆꯥ ꯊꯛꯎꯁꯦ꯫ ꯃꯧ ꯑꯅꯧꯕꯤꯒꯤ ꯈꯨꯠꯇꯨꯕꯨ ꯀꯃꯥꯏ ꯇꯧꯒꯦ? ꯑꯗꯨꯝ ꯍꯥꯎꯔꯝꯒꯅꯤꯗ꯫" "ꯍꯣꯏ ꯏꯕꯦꯝꯃ, ꯀꯔꯤꯕꯨ ꯍꯥꯏꯅ ꯈꯨꯝꯂꯁꯤꯒꯦ ꯈꯪꯗ꯭ꯔꯦꯅꯦꯍꯦ꯫ ꯑꯣꯟꯊꯣꯛꯄꯒꯤ ꯃꯧ ꯍꯥꯏꯕꯗꯨꯅꯤꯗ꯫ ꯅꯥꯇꯩ ꯑꯃ ꯏꯆꯥ ꯆꯥꯗꯦꯗ ꯇꯧꯔꯤꯁꯦ꯫" "ꯀꯩꯗꯧꯔꯒꯦ ꯍꯥꯏꯁꯤꯕꯨ ꯏꯅꯦ?" "ꯈꯪꯗꯦ, ꯈꯪꯗꯦ, ꯅꯥꯇꯩ ꯆꯥꯗꯦ ꯍꯥꯏꯁꯤꯅꯤ꯫ ꯑꯌꯨꯛ ꯈꯨꯗꯤꯡꯒꯤ ꯍꯦꯛ ꯍꯦꯛ ꯃꯥꯡꯉꯤ꯫ ꯀꯗꯥꯏ ꯆꯠꯂꯤꯕꯅꯣ ꯈꯪꯗꯦ꯫ ꯍꯥꯏꯔꯨꯔꯁꯨꯅꯦ ꯃꯥꯅ ꯊꯣꯛꯄ ꯑꯗꯨꯝ ꯈꯨꯝꯃꯤ꯫ ꯑꯩꯒꯗꯤ ꯃꯥꯏ ꯆꯥꯅꯕ ꯈꯔ ꯋꯥꯠꯀꯗꯕ ꯃꯥꯜꯂꯤ꯫ ꯀꯩꯁꯨ ꯈꯜꯂꯨꯅꯨꯗ, ꯈꯔ ꯂꯩꯔꯒ ꯃꯔꯥꯏꯅ ꯐꯖꯔꯛꯀꯅꯤ꯫ ꯑꯗꯣ ꯍꯥꯏꯁꯨ ꯍꯥꯏꯕꯅꯤ, ꯅꯪꯒꯤ ꯅꯃꯧ ꯑꯁꯦ ꯃꯁꯤ ꯑꯩꯅ ꯁꯨꯝ ꯌꯦꯡꯕꯗ ꯅꯪꯅ ꯍꯥꯏꯒꯨꯝꯃꯗꯅ ꯅꯥꯇꯩ ꯀꯌꯥ ꯆꯥꯔꯝꯗꯧ ꯃꯥꯟꯗꯦꯕꯣ꯫ ꯑꯩꯅ ꯍꯥꯏꯁꯦ ꯅꯪ ꯁꯥꯎꯗꯤ ꯁꯥꯎꯒꯅꯨꯀꯣ꯫ ꯀꯔꯤꯒꯤ ꯁꯥꯎꯗꯣꯏꯅꯣ ꯏꯆꯦ? ꯁꯦ ꯁꯦ, ꯏꯆꯦꯒꯤꯗꯤ ꯅꯃꯧꯁꯤꯅꯅꯦ ꯆꯥꯒ ꯄꯨꯊꯣꯔꯛꯇꯅ ꯇꯧꯋꯤꯗꯅꯁꯦ꯫ ꯑꯩꯈꯣꯏꯒꯤꯗꯤ ꯀꯨꯏꯔꯦ ꯆꯥꯒ ꯊꯛꯄ ꯐꯪꯈꯤꯗꯕ꯫ ꯑꯗꯨꯒꯅꯦ ꯆꯥꯛꯁꯨꯅꯦ ꯆꯈꯥꯎꯁꯦ ꯄꯠ ꯇꯠꯂꯀꯥꯟꯗꯅꯤ ꯆꯥꯗꯧꯔꯤꯕꯁꯦ꯫ ꯑꯗꯨꯒꯤꯗꯤ ꯏꯕꯦꯝꯃ, ꯑꯩ ꯏꯃꯧꯁꯤꯗꯤ ꯐꯈ꯭ꯔꯦꯗ, ꯍꯥ? ꯆꯥꯛ ꯏꯁꯤꯡ ꯃꯇꯝ ꯆꯥꯅ ꯍꯣꯠꯅꯒꯅꯤ, ꯊꯕꯛ ꯃꯇꯝ ꯆꯥꯅ ꯇꯧꯒꯅꯤ꯫ ꯃꯉꯣꯟꯗꯅꯦ ꯁꯤꯃꯗꯤ ꯇꯧ ꯍꯥꯏꯗꯅ ꯇꯥꯛꯅꯤꯡꯉꯥꯏ ꯑꯃꯠꯇ ꯍꯦꯛ ꯂꯩꯇꯦꯁꯦ꯫ ꯍꯣ, ꯏꯆꯦꯗꯤ ꯂꯥꯏꯕꯛ ꯐꯔꯕꯅꯤ, ꯅꯃꯧ ꯑꯐꯕ ꯐꯪꯂꯕꯅꯤꯅ꯫ ꯑꯩꯗꯤ ꯂꯥꯏꯕꯛ ꯊꯤꯔꯦ, ꯏꯆꯥꯅꯦ ꯍꯥꯏꯗꯅ ꯑꯅꯤꯁꯨꯕꯁꯨ ꯅꯠꯇꯕ ꯑꯃꯈꯛ꯫ ꯑꯩ ꯋꯥ ꯉꯥꯡꯅꯤꯡꯗꯦ ꯏꯆꯦ꯫ ꯍꯧꯖꯤꯛꯁꯨꯅꯦ ꯌꯨꯝꯗ ꯂꯩꯍꯧꯗꯦ꯫ ꯀꯗꯥꯏꯗꯕꯨ ꯆꯠꯂꯤꯕꯅꯣ ꯈꯪꯗꯦ, ꯑꯩ ꯄꯦꯜꯂꯕꯅꯤ ꯍꯥꯏꯁꯤꯅꯤ꯫ ꯃꯁꯤꯗꯅꯦ ꯃꯁꯝꯒꯁꯦ ꯀꯛꯊꯠꯇꯅ ꯃꯆꯨ ꯁꯪꯂꯤꯕ꯫ ꯑꯗꯨꯒ ꯏꯆꯦ, ꯃꯅꯥꯗꯨꯁꯨ ꯀꯔꯤ ꯀꯔꯤꯅꯣ ꯌꯥꯝ ꯌꯥꯜꯂꯤꯅꯦ꯫ ꯍꯣꯏ ꯏꯕꯦꯝꯃ, ꯃꯣꯏꯗꯨꯅꯦ ꯃꯇꯝꯒꯤ ꯃꯧ ꯍꯥꯏꯔꯤꯁꯤ꯫ ꯑꯩꯈꯣꯏꯅ ꯃꯇꯝꯗꯨꯗ ꯃꯧ ꯑꯣꯏꯔꯛꯄꯗ ꯑꯗꯨꯝꯅ ꯀꯅꯥꯁꯨ ꯇꯧꯔꯝꯂꯣꯏ ꯅꯠꯇ꯭ꯔꯥ? ꯍꯧꯖꯤꯛꯇꯤ ꯂꯣꯏꯔꯦ꯫ ꯅꯪꯒꯤ ꯅꯃꯧ ꯈꯛꯀꯤ ꯋꯥ ꯅꯠꯇꯦ, ꯌꯥꯝ ꯂꯩꯈ꯭ꯔꯖꯥꯠꯅꯤ꯫ ꯑꯗꯨꯕꯨ ꯑꯉꯛꯄꯅꯤ, ꯑꯗꯨꯒꯨꯝꯕ ꯃꯌꯥꯝꯗꯣ ꯑꯩꯒꯤ ꯏꯃꯧꯁꯤꯗꯤ ꯇꯧꯗꯦꯅꯦꯍꯦ꯫ ꯏꯆꯦ, ꯋꯥꯔꯤꯁꯨ ꯉꯥꯏꯍꯥꯛ ꯁꯥꯟꯅꯔꯦ, ꯑꯩ ꯑꯃꯨꯛ ꯆꯠꯂꯨꯈꯤꯒꯦ꯫ ꯍꯣꯏ, ꯍꯣꯏ, ꯆꯠꯂꯣ, ꯆꯠꯂꯣ꯫ ꯑꯩꯁꯨ ꯅꯣꯡꯃ ꯆꯠꯊꯣꯔꯛꯀꯦ꯫ ꯅꯣꯡꯃꯒꯤ ꯅꯨꯃꯤꯠꯅꯤ꯫ ꯆꯤꯡꯂꯦꯝꯕꯤ ꯄꯣꯠꯐꯝꯗ ꯏꯟꯖꯥꯡ ꯅꯥꯄꯤ ꯈꯔ ꯌꯦꯡꯒꯦ ꯍꯥꯏꯗꯨꯅ ꯂꯥꯛꯄꯗ ꯊꯥꯁꯅꯥꯒ ꯍꯦꯛ ꯊꯦꯡꯅꯩ꯫ ꯆꯤꯡꯂꯦꯝꯕꯤꯅ, "ꯑꯦ, ꯅꯪꯁꯨ ꯏꯟꯖꯥꯡ ꯂꯩꯕ ꯂꯥꯛꯂꯤꯕ꯭ꯔꯣ?" "ꯍꯣꯏ ꯏꯆꯦ, ꯏꯆꯦꯁꯨ ꯂꯥꯛꯏ꯫ ꯑꯗꯣ ꯏꯆꯦ, ꯎꯅꯗꯕꯁꯨ ꯀꯨꯏꯔꯦ, ꯀ꯭ꯋꯥꯗꯣ ꯃꯇꯞ ꯑꯃꯃꯝ ꯆꯥꯈꯤꯁꯤ ꯂꯥꯛꯑꯣ꯫" "ꯍꯥꯏ, ꯀꯩꯅꯣꯅꯦꯍꯦ? ꯑꯌꯨꯛꯁꯤꯗꯕꯨ ꯀ꯭ꯋꯥ ꯆꯥꯁꯤ ꯍꯥꯏꯁꯤꯕꯣ? ꯅꯪꯕꯨ ꯆꯥꯛ ꯆꯥꯔꯕꯣ?" "ꯆꯥꯗ꯭ꯔꯤꯗ ꯏꯆꯦ꯫ ꯑꯌꯨꯛ ꯑꯣꯏꯔꯁꯨ ꯀꯩꯗꯧꯒꯦꯅꯦ ꯀ꯭ꯋꯥ ꯆꯥꯕꯕꯣ?" "ꯍꯣ, ꯑꯩꯗꯤ ꯆꯥꯗꯤꯌꯦ꯫ ꯅꯪ ꯑꯗꯨꯝ ꯆꯥꯖꯧꯗ꯫" ꯑꯁꯨꯝꯅ ꯊꯥꯁꯅꯥ ꯀ꯭ꯋꯥ ꯃꯇꯞ ꯑꯃ ꯁꯥꯏꯔꯦ, ꯑꯗꯨꯒ ꯃꯇꯞ ꯑꯃ ꯑꯃꯨꯛ ꯌꯣꯝꯂꯒ ꯆꯠꯈ꯭ꯔꯦ꯫ ꯆꯤꯡꯂꯦꯝꯕꯤꯅ ꯍꯥꯏꯍꯧꯏ, "ꯀꯔꯤꯅꯣꯅꯦ ꯃꯁꯤꯅ ꯇꯧꯔꯤꯁꯤꯅ? ꯑꯌꯨꯛꯁꯤꯗꯕꯨ ꯀ꯭ꯋꯥꯒ ꯆꯥꯏꯅꯦ꯫" ꯀꯕꯣꯛꯂꯩꯅ, "ꯍꯣ ꯆꯤꯡꯂꯦꯝꯕꯤ ꯏꯕꯦꯝꯃ, ꯃꯁꯤꯅꯤ ꯃꯥꯅ ꯅꯨꯃꯤꯠ ꯈꯨꯗꯤꯡꯒꯤ ꯇꯧꯔꯤꯁꯦ꯫ ꯑꯩꯅꯁꯨ ꯐꯅ ꯌꯥꯝꯅ ꯍꯥꯏꯔꯕꯅꯤ, ꯑꯗꯨꯕꯨ ꯂꯧꯕ ꯀꯧꯕ ꯂꯩꯇ꯭ꯔꯦ꯫ ꯃꯁꯤꯕꯨ ꯃꯅꯦꯝ ꯃꯀꯨ ꯃꯋꯥꯅꯒ ꯈꯪꯗꯕ ꯖꯥꯠꯂ ꯃꯤꯁꯤꯕꯣ? ꯃꯥꯅ ꯇꯧꯔꯤꯁꯤꯕꯨ ꯃꯧ ꯑꯃꯒꯤ ꯂꯤꯆꯠꯂꯅꯦ? ꯃꯁꯝꯒ ꯑꯁꯤꯅ ꯂꯨꯈꯝꯗ ꯀꯛꯂꯦ꯫ ꯑꯗꯨꯒ ꯀꯔꯤ ꯃꯆꯨꯅꯣ ꯃꯥꯅ ꯁꯪꯂꯤꯁꯤꯕꯣ? ꯃꯅꯥꯀꯁꯤꯅ ꯃꯊꯪ ꯃꯊꯪꯒ ꯍꯨꯠꯂꯗꯅ ꯄꯨꯔꯥ ꯑꯌꯥꯕꯤ ꯃꯧ ꯍꯥꯏꯗꯨ ꯇꯥꯔꯦꯅ ꯇꯧꯔꯤꯁꯦ꯫ ꯏꯁꯣꯔꯅ ꯄꯤꯔꯛꯄ ꯅꯨꯄꯤꯅ ꯁꯝ ꯃꯨꯔꯒ ꯁꯥꯡꯕ ꯀꯥꯏꯗꯣ ꯌꯥꯝ ꯐꯖꯕꯅꯤ꯫ ꯑꯗꯨꯕꯨ ꯃꯥꯗꯤ ꯃꯗꯨ ꯄꯨꯝꯅꯃꯛ ꯊꯥꯗꯣꯛꯂꯒ ꯁꯪꯁꯥꯔ ꯑꯃꯗ ꯂꯩꯔꯦꯅꯦ ꯇꯧꯔꯤꯁꯦ꯫ ꯅꯠꯇꯦ, ꯃꯁꯤꯕꯨ ꯃꯥꯒꯤ ꯄꯨꯟꯁꯤꯕ ꯍꯥꯏꯗꯨꯕꯨ ꯃꯃꯤꯠꯇ ꯎꯗꯕ ꯖꯥꯠꯂ ꯁꯤꯕꯣ? ꯍꯥ, ꯆꯤꯡꯂꯦꯝꯕꯤ ꯏꯕꯦꯝꯃ, ꯑꯩꯅ ꯇꯥꯕꯗ ꯃꯥꯒꯤ ꯅꯨꯄꯥꯅꯁꯨ ꯃꯅꯦꯝ ꯃꯀꯨꯅꯁꯨ ꯍꯥꯏꯕ ꯌꯥꯕ ꯉꯥꯡꯕ ꯌꯥꯕ ꯀꯌꯥ ꯉꯥꯡꯂꯕꯅꯤ꯫ ꯑꯗꯨꯕꯨ ꯂꯧꯗꯧꯕ ꯃꯥꯅ ꯂꯧꯗ꯭ꯔꯕꯅꯤꯅ ꯀꯔꯤ ꯎꯄꯥꯏ ꯂꯩꯒꯦꯗꯣ? ꯆꯤꯡꯂꯦꯝꯕꯤ ꯉꯥꯏꯍꯥꯛ ꯋꯥꯈꯜꯗ ꯈꯜꯂꯤ꯫ ꯑꯣ, ꯁꯤꯅꯅꯤꯗꯅ ꯏꯅꯦ ꯃꯦꯝꯆꯧꯕꯤꯅ ꯍꯦꯛ ꯍꯦꯛ ꯍꯥꯏꯔꯤꯕꯗꯣ, ꯑꯣꯟꯊꯣꯛꯄ ꯅꯨꯄꯤ ꯍꯥꯏꯕꯗꯨꯅꯤ꯫ ꯑꯁꯨꯝꯅ ꯆꯤꯡꯂꯦꯝꯕꯤ ꯄꯣꯠ ꯈꯔ ꯂꯩꯔꯒ ꯑꯗꯨꯝ ꯆꯠꯈ꯭ꯔꯦ꯫ ꯁꯣꯝꯗꯅ ꯊꯥꯁꯅꯥ ꯆꯥꯛꯈꯨꯝꯗ ꯀ꯭ꯋꯥ ꯁꯥꯏ ꯁꯥꯏꯗꯨꯅ ꯆꯥꯛ ꯊꯣꯡꯂꯤ꯫ ꯍꯥꯏ, ꯀꯩꯅꯣ ꯅꯪꯅ ꯆꯥꯛ ꯊꯣꯡꯅ ꯊꯣꯡꯅ ꯁꯥꯏꯔꯤꯕꯗꯣ, ꯍꯥ? ꯀꯔꯤꯅꯣ? ꯊꯥꯁꯅꯥ ꯁ꯭ꯋꯥꯏ ꯂꯥꯎꯏ꯫ ꯀꯩꯁꯨ ꯅꯠꯇꯦꯗ, ꯁꯨꯝ꯫ ꯀꯩꯅꯣ ꯁꯨꯝ ꯍꯥꯏꯕꯣ? ꯅꯠꯇꯦ, ꯀꯔꯤꯅꯣ ꯁꯦꯡꯅ ꯍꯥꯏꯌꯨꯅꯦ꯫ ꯀꯅꯥꯅ ꯆꯥꯛ ꯊꯣꯡꯅ ꯊꯣꯡꯅ ꯄꯣꯠ ꯆꯥꯅꯒꯦꯕ? ꯃꯦꯝꯆꯧꯕꯤ ꯁꯨꯝ ꯍꯪꯂꯝꯕꯗꯒꯤ ꯀ꯭ꯋꯥ ꯆꯥꯕꯒꯤ ꯃꯆꯤꯟꯕꯥꯟ ꯉꯥꯡꯂꯤꯕꯗꯨ ꯎꯔꯛꯏ꯫ ꯑꯦ, ꯅꯠꯇꯦ, ꯅꯪꯒꯤꯗꯨꯕꯨ ꯀ꯭ꯋꯥ ꯅꯠꯇ꯭ꯔꯣ? ꯍꯥ? ꯍꯩ ꯋꯥꯔꯛꯇꯕꯤ! ꯆꯥꯛ ꯊꯣꯡꯅ ꯊꯣꯡꯅ ꯀ꯭ꯋꯥ ꯆꯥꯔꯤꯕ꯭ꯔꯥ ꯇꯧꯔꯤꯗꯣ? ꯑꯣꯟꯊꯣꯛꯅ ꯖꯥꯠ ꯅꯥꯏꯗꯦꯗꯀꯣ꯫ ꯀꯔꯤꯅꯣ ꯏꯃꯥ? ꯀ꯭ꯋꯥ ꯆꯥꯕꯕꯨ ꯀꯩꯗꯧꯒꯦ? ꯍꯩꯃꯥ, ꯍꯩꯃꯥ, ꯍꯩꯃꯥ! ꯀ꯭ꯋꯥ ꯆꯥꯕ ꯀꯩꯗꯧꯒꯦ ꯀꯥꯏꯅ? ꯍꯦ! ꯅꯪꯕꯨ ꯅꯃꯥ ꯅꯄꯥꯅ ꯋꯥꯔꯛꯇꯕ꯭ꯔꯅꯦ, ꯍꯥ? ꯀꯅꯥꯅ ꯆꯥꯛ ꯊꯣꯡꯅ ꯊꯣꯡꯅ ꯀ꯭ꯋꯥ ꯆꯥꯎ ꯍꯥꯏꯗꯅ ꯀꯅꯥꯅ ꯍꯥꯏꯔꯛꯀꯦꯕ? ꯅꯪꯒꯤ ꯆꯥꯛꯇꯣ ꯑꯩꯈꯣꯏꯗꯤ ꯆꯥꯔꯣꯏꯀꯣ꯫ ꯃꯁꯤ ꯅꯍꯥꯟꯈꯩꯁꯨ ꯇꯧꯔꯝꯒꯅꯤꯌꯦ, ꯑꯩꯈꯣꯏꯅ ꯈꯪꯗꯕꯒꯤ ꯋꯥꯅꯦꯕ꯫ ꯏꯃꯥ, ꯃꯁꯦ ꯑꯩ ꯏꯇꯣꯝꯇ ꯅꯠꯇꯦ, ꯃꯤ ꯂꯣꯏꯅ ꯇꯧꯅꯔꯤꯕ ꯉꯥꯛꯇꯅꯤ꯫ ꯊꯥꯏꯅꯒꯤꯗꯣ ꯅꯠꯇ꯭ꯔꯦ, ꯍꯧꯖꯤꯛ ꯃꯤ ꯂꯣꯏꯅ ꯇꯧꯅꯔꯕꯅꯤ꯫ ꯊꯥꯏꯅꯒꯤ ꯏꯁꯨ ꯈꯪꯗꯕꯗꯣ ꯇꯧꯔꯛꯀꯅꯨ ꯈꯤꯇ꯫ ꯍꯔꯦ ꯍꯔꯦ, ꯃꯆꯤꯟꯁꯦ ꯈꯨꯝꯕ ꯇꯣꯛꯇꯦꯅꯦꯁꯦ꯫ ꯃꯤ ꯂꯣꯏꯅ ꯇꯧꯅꯔꯕꯅꯤ ꯀꯀꯥꯏꯗꯅ ꯍꯥꯏꯅꯦꯍꯦ꯫ ꯆꯥꯔꯤꯕ ꯀ꯭ꯋꯥꯗꯣ ꯑꯃꯨꯛꯇ ꯑꯣꯊꯣꯛꯎ, ꯑꯗꯨꯒ ꯆꯥꯛꯇꯣ ꯅꯧꯅ ꯑꯃꯨꯛ ꯊꯣꯡꯉꯨ, ꯅꯠꯇ꯭ꯔꯕꯗꯤ ꯑꯩꯁꯨ ꯅꯄꯥꯁꯨ ꯆꯥꯛꯇꯣ ꯆꯥꯔꯣꯏꯀꯣ꯫ ꯑꯦ, ꯑꯃꯨꯛ ꯊꯣꯡꯕꯒ ꯉꯝꯖꯔꯔꯣꯏ꯫ ꯆꯥꯅꯤꯡꯂꯒ ꯆꯥꯎ, ꯆꯥꯅꯤꯡꯗ꯭ꯔꯒ ꯇꯣꯛꯎ ꯀꯩꯅꯣ꯫ ꯀ꯭ꯋꯥ ꯆꯥꯔꯒ ꯆꯥꯛ ꯊꯣꯡꯕꯕꯨ ꯀꯩꯗꯧꯒꯦꯅꯦ? ꯀꯔꯤꯅꯣꯅꯦꯍꯦ, ꯅꯣꯏ ꯑꯅꯤꯅ ꯂꯥꯎꯅꯔꯤꯕꯗꯨꯕꯣ? ꯍꯥ? ꯀꯩꯗꯧꯔꯒꯦ? ꯃꯣꯏ ꯃꯄꯥ, ꯌꯦꯡꯉꯨ, ꯅꯃꯧ ꯅꯨꯄꯤꯅ ꯇꯧꯔꯤꯕꯁꯤꯕꯨ, ꯁꯤꯕꯨ ꯍꯧꯅꯔꯤꯕ꯭ꯔꯥ ꯍꯥꯏꯕ? ꯀꯩꯗꯧꯔꯒꯦꯃꯤ? ꯋꯥꯗꯣ ꯑꯩꯁꯨ ꯑꯃꯨꯛꯇ ꯈꯪꯍꯜꯂꯨꯗꯅ꯫ ꯍꯣ, ꯆꯥꯛ ꯊꯣꯡꯅ ꯊꯣꯡꯅ ꯀ꯭ꯋꯥ ꯆꯥꯔꯤꯌꯦ ꯇꯧꯔꯤꯁꯦ꯫ ꯅꯠꯇꯦ, ꯁꯤꯕꯨ ꯀꯅꯥꯅ ꯇꯧꯅꯒꯦꯕ? ꯍꯥꯏꯔꯨꯔꯁꯨ ꯃꯤ ꯂꯣꯏꯅ ꯇꯧꯅꯩ ꯍꯥꯏꯅꯦ꯫ ꯄꯥꯕ ꯍꯣꯏ, ꯏꯃꯥ ꯍꯣꯏꯅ ꯍꯧꯖꯤꯛꯀꯤ ꯆꯠꯅꯕꯤ ꯈꯪꯗꯕꯒꯤꯅꯦ꯫ ꯌꯨꯝꯗꯒꯤ ꯃꯄꯥꯟꯗꯤ ꯊꯣꯛꯇꯅ ꯀꯃꯥꯏꯅ ꯆꯠꯅꯕꯤ ꯈꯪꯗꯣꯏꯅꯣ? ꯍꯧꯖꯤꯛ ꯂꯣꯏꯅ ꯇꯧꯅꯔꯕꯅꯤ꯫ ꯑꯣ, ꯑꯩꯈꯣꯏꯁꯤ ꯃꯄꯥꯟ ꯊꯣꯛꯇꯕ, ꯀꯔꯤꯃꯠꯇ ꯈꯪꯗꯕ ꯇꯥꯔꯕ? ꯅꯠꯇꯦ, ꯅꯪꯅ ꯍꯥꯏꯔꯤꯕ ꯑꯁꯤꯕꯨ ꯃꯐꯝ ꯀꯗꯥꯏꯗ ꯆꯠꯅꯔꯒꯦꯅꯦ? ꯃꯗꯨꯕꯨ ꯃꯩꯇꯩ ꯅꯨꯄꯤ ꯑꯃꯒꯤ ꯆꯠꯅꯕꯤꯔꯅꯦ? ꯏꯃꯧ ꯏꯕꯦꯝꯃ, ꯏꯀꯨꯁꯨꯅꯦ, ꯌꯦꯡꯒꯦ ꯍꯥꯏꯗꯅ ꯌꯦꯡꯕꯅꯤ꯫ ꯅꯪꯅ ꯇꯧꯔꯤꯁꯤ ꯌꯥꯝ ꯂꯥꯜꯂꯤꯀꯣ꯫ ꯑꯩꯈꯣꯏꯒꯤ ꯏꯄꯥ ꯏꯄꯨꯅ ꯊꯝꯂꯝꯂꯤꯕ ꯐꯖꯈ꯭ꯔꯕ ꯆꯠꯅꯕꯤꯁꯦ ꯅꯣꯏꯅ ꯂꯣꯏꯅ ꯃꯥꯡꯍꯟꯒꯗꯧꯔꯤꯅꯦ꯫ ꯀꯩꯅꯣ ꯄꯥꯕꯅ ꯍꯥꯏꯗꯨꯕꯣ? ꯃꯤꯅ ꯆꯠꯅꯩ ꯍꯥꯏꯕꯒꯤ ꯋꯥꯅꯤ꯫ ꯑꯩꯅ ꯆꯠꯅꯕꯤ ꯃꯥꯡꯍꯟꯗꯧꯔꯦ ꯍꯥꯏꯁꯤꯕꯨ? ꯑꯗꯨꯒ ꯏꯃꯥꯁꯨꯅꯦ, ꯋꯥ ꯉꯥꯡꯕꯗ ꯃꯤꯒꯤ ꯃꯃꯥ ꯃꯄꯥ ꯍꯦꯛꯇ ꯄꯜꯂꯤ꯫ ꯍꯥꯏ, ꯃꯆꯥ ꯑꯃꯒꯤ ꯍꯥꯛꯇꯛꯇ ꯃꯃꯥ ꯃꯄꯥꯕꯨ ꯁꯔꯒ ꯌꯧꯅ ꯆꯤꯡꯈꯠꯂꯤ, ꯑꯗꯨꯒ ꯃꯆꯥ ꯑꯃꯒꯤ ꯍꯥꯛꯇꯛꯇ ꯃꯃꯥ ꯃꯄꯥꯕꯨ ꯅꯣꯔꯣꯛꯀꯤ ꯀꯣꯝꯗ ꯆꯤꯡꯊꯩ ꯍꯥꯏꯅꯕꯗꯨ ꯅꯪ ꯈꯪꯗꯕ꯭ꯔꯣ? ꯍꯥ? ꯅꯪꯅ ꯃꯊꯣꯡ ꯆꯥꯗꯕ ꯊꯕꯛ ꯇꯧꯔꯒ ꯅꯪꯒꯤ ꯅꯃꯥ ꯅꯄꯥꯗꯨ ꯆꯤꯡꯊꯔꯦꯅꯦꯍꯦ, ꯋꯥꯔꯛꯇꯕꯤ! ꯏꯃꯥꯅ ꯋꯥꯔꯛꯇꯕꯤ, ꯋꯥꯔꯛꯇꯕꯤ ꯍꯥꯏꯁꯤꯕꯨ ꯏꯃꯥꯗꯤ ꯌꯥꯝ ꯋꯥꯔꯛꯄꯅꯤꯅ꯫ ꯇꯥꯟꯖꯥꯁꯤꯗ ꯄꯨꯟꯁꯤꯕ ꯆꯪꯂꯛꯏ꯫ ꯍꯥꯏ, ꯏꯃꯥꯒꯤ ꯏꯕꯨꯡꯉꯣ, ꯃꯔꯝ ꯃꯣꯛꯄ, ꯌꯦꯡꯉꯨ, ꯅꯇꯨꯁꯤꯅ ꯇꯧꯔꯤꯁꯤ꯫ ꯃꯁꯤ ꯅꯪꯅ ꯌꯥꯗꯅ ꯇꯧꯔꯤꯕ ꯅꯠꯇ꯭ꯔꯥ? ꯍꯥ? ꯀꯩꯗꯧꯔꯒꯦ ꯏꯃꯥ? ꯍꯥꯟꯅ ꯂꯥꯛꯂꯛꯏꯁꯤꯅ? ꯀꯩꯗꯧꯔꯒꯦ ꯅꯠꯇꯦ, ꯅꯇꯨꯁꯤꯗ ꯍꯪꯉꯨ꯫ ꯀꯩꯅꯣ ꯏꯃꯥꯅ ꯑꯣꯏꯗ ꯄꯥꯗꯕ ꯃꯌꯥꯝ ꯑꯃ ꯇꯝꯃꯤꯁꯤꯕꯣ? ꯑꯩꯅ ꯀꯩꯗꯧꯔꯒꯦ? ꯍꯥꯏ, ꯊꯥꯁꯅꯥ, ꯅꯪꯅ ꯀꯩꯗꯧꯔꯒꯦ ꯏꯃꯥꯅ ꯍꯥꯏꯁꯤꯕꯣ? ꯍꯥ? ꯏꯄꯥꯒꯤ ꯏꯕꯨꯡꯉꯣ, ꯆꯠꯅꯕꯤ ꯈꯪꯕꯤ ꯏꯃꯧꯁꯤꯅ ꯇꯧꯔꯤꯁꯦ ꯏꯄꯥꯗꯤ ꯀꯌꯥ ꯌꯥꯅꯤꯡꯗꯦꯍꯦ꯫ ꯅꯪꯅ ꯈꯔ ꯍꯥꯏꯌꯨ꯫ ꯁꯨꯃꯥꯏꯅ ꯁꯨꯝ ꯇꯧꯔꯕꯗꯤ ꯏꯃꯨꯡ ꯑꯁꯤ ꯂꯩꯃꯤꯟꯅꯕꯗ ꯀꯌꯥ ꯅꯨꯡꯉꯥꯏꯗꯧ ꯃꯥꯟꯗꯦꯀꯣ꯫ ꯅꯠꯇꯦ, ꯆꯥꯛ ꯊꯣꯡꯕꯗꯕꯨ ꯀꯅꯥꯅ ꯀ꯭ꯋꯥ ꯆꯥꯅꯒꯦ? ꯀꯩꯒꯤꯅꯣ ꯃꯥꯅ ꯆꯥꯛ ꯊꯣꯡꯕꯗꯕꯨ ꯀ꯭ꯋꯥ ꯆꯥꯔꯤꯕꯁꯤꯕꯣ? ꯊꯥꯁꯅꯥ, ꯀꯔꯤꯒꯤꯅꯣ ꯅꯪꯅ ꯆꯥꯛ ꯊꯣꯡꯕꯗ ꯀ꯭ꯋꯥ ꯆꯥꯔꯤꯕꯗꯤ? ꯍꯥ? ꯑꯁ, ꯑꯩꯈꯣꯏ ꯏꯃꯨꯡꯁꯤꯗꯤ ꯄꯨꯔꯥ ꯈꯨꯅꯨꯡ ꯆꯨꯔꯦꯗ꯫ ꯁꯤꯗꯤ ꯌꯥꯔꯔꯣꯏ꯫ ꯃꯇꯝꯒꯤ ꯆꯠꯅꯕꯤ ꯀꯔꯤꯃꯠꯇ ꯈꯪꯗꯦꯕ꯫ ꯁꯨꯃꯥꯏꯅ ꯁꯨꯝ ꯌꯦꯡꯁꯤꯜꯂꯗꯤ ꯑꯩꯗꯤ ꯀꯃꯥꯏꯅ ꯂꯩꯒꯅꯤ? ꯏꯃꯥ, ꯍꯧꯖꯤꯛꯇꯤ ꯃꯇꯝꯁꯦ ꯃꯇꯝ ꯑꯃ ꯇꯧꯔꯕꯅꯤꯗ꯫ ꯃꯇꯝꯒꯤ ꯈꯣꯡꯆꯠꯁꯨ ꯈꯔ ꯌꯥꯎꯁꯤ ꯀꯩꯗꯧꯔꯒꯦ? ꯊꯥꯏꯅ ꯑꯩꯈꯣꯏꯅ ꯑꯗꯨ ꯇꯧꯔꯝꯃꯤ, ꯑꯗꯥ ꯇꯧꯔꯝꯃꯤ ꯍꯥꯏꯗꯅ ꯃꯗꯨ ꯇꯧ ꯂꯩꯔꯗꯤ ꯀꯃꯥꯏ ꯇꯧꯅꯤ? ꯍꯔꯦ, ꯍꯔꯦ, ꯏꯃꯥꯒꯤ ꯏꯕꯨꯡꯉꯣ, ꯅꯪꯃꯛꯅ ꯑꯗꯨ ꯍꯥꯏꯔꯕ ꯍꯥ? ꯑꯣ, ꯅꯣꯏꯒꯤꯁꯤꯗꯤ ꯅꯣꯏ ꯌꯥꯅꯔꯒ ꯇꯧꯔꯤꯕ ꯖꯥꯠ ꯑꯣꯏꯔꯦ꯫ ꯐꯔꯦ, ꯐꯔꯦ, ꯅꯪꯅ ꯑꯗꯨ ꯍꯥꯏꯔꯕꯅꯤꯅ ꯃꯥꯅ ꯊꯣꯡꯂꯤꯕ ꯆꯥꯛꯁꯦ ꯅꯄꯥꯒ ꯏꯕꯥꯅꯤꯗꯤ ꯆꯥꯔꯣꯏꯀꯣ ꯅꯣꯏ꯫ ꯅꯣꯏ ꯆꯥꯎꯀꯣ ꯅꯣꯏ꯫" "ꯀꯩꯅꯣ ꯏꯃꯥꯅ ꯍꯥꯏꯗꯨꯕꯣ? ꯀꯔꯤꯒꯤ ꯆꯥꯔꯣꯏꯗꯣꯔꯤꯅꯣ?" "ꯍꯥꯏ, ꯑꯃꯥꯡꯕ ꯄꯣꯠꯇꯨꯕꯨ ꯀꯃꯥꯏꯅ ꯆꯥꯗꯣꯏꯅꯣ? ꯍꯥ? ꯏꯃꯥꯅ ꯄꯣꯛꯄꯗꯒꯤ ꯑꯃꯨꯛꯇ ꯎꯖꯔꯛꯇ꯭ꯔꯤꯅꯦ꯫ ꯆꯥꯛ ꯊꯣꯡꯕꯗꯨꯕꯨ ꯀ꯭ꯋꯥ ꯆꯥꯔꯒ ꯊꯣꯡꯕ꯫ ꯃꯗꯣ ꯑꯃꯥꯡꯕ ꯆꯤꯡꯏ꯫ ꯑꯗꯨꯅ ꯅꯪꯁꯨꯅꯦ ꯃꯗꯨ ꯆꯥꯔꯨꯅꯨ, ꯑꯅꯝ ꯑꯍꯥ ꯆꯨꯒꯅꯤꯅꯦꯍꯦ꯫" "ꯀꯩꯅꯣ ꯏꯃꯥꯅ ꯑꯣꯏꯗ ꯄꯥꯗꯕ ꯉꯥꯛꯇ ꯄꯪꯍꯥꯏꯗ ꯍꯥꯏꯔꯤꯁꯤꯕꯣ? ꯏꯃꯥꯅ ꯌꯨꯝꯁꯦ ꯀꯥꯏꯅꯕ ꯁꯤꯜꯂꯤꯕ ꯀꯔꯤꯒꯤꯅꯣ? ꯍꯩ ꯇꯧꯉꯝꯕꯤ, ꯅꯪꯅ ꯅꯌꯨꯝꯗ ꯄꯪꯇꯧ ꯇꯧꯔꯛꯄꯗꯨ ꯁꯤꯗꯗꯤ ꯌꯥꯔꯣꯏꯅꯦꯍꯦ, ꯖꯥꯠ ꯅꯥꯏꯗꯕꯤ꯫ ꯅꯃꯥ ꯅꯄꯥꯅ ꯑꯗꯨꯃꯥꯏꯅ ꯇꯧ ꯍꯥꯏꯔꯛꯄ꯭ꯔꯅꯦꯍꯦ, ꯋꯥꯔꯛꯇꯕꯤ ꯁꯤꯗꯤ?" "ꯑꯣ, ꯏꯃꯥꯒꯤꯁꯤꯗꯤ ꯈꯠꯅꯕꯁꯦ ꯐꯖꯅ ꯍꯦꯛꯇ ꯍꯧꯕꯒꯤ ꯋꯥꯅꯤꯅꯦ꯫ ꯃꯤꯒꯤ ꯃꯃꯥ ꯃꯄꯥ ꯄꯟꯒꯅꯨ ꯍꯥꯏꯗꯅ ꯍꯥꯏꯈ꯭ꯔꯕ ꯅꯠꯇ꯭ꯔꯣ? ꯑꯗꯨꯒ ꯍꯟꯖꯤꯟ ꯍꯟꯖꯤꯟ ꯄꯜꯂꯤꯁꯤ ꯀꯔꯤꯒꯤꯅꯣ ꯍꯥꯏꯕꯅꯤꯗ꯫ ꯏꯃꯥꯁꯨ ꯏꯃꯥꯒꯤ ꯅꯃꯥ ꯅꯄꯥꯗꯨꯅ ꯀꯔꯤ ꯇꯥꯛꯂꯛꯀꯦ? ꯍꯩ, ꯖꯥꯠ ꯅꯥꯏꯗꯕꯤ! ꯅꯪꯅ ꯑꯩꯒꯤ ꯏꯃꯥ ꯏꯄꯥ ꯄꯟꯕ ꯅꯇꯤꯛꯂꯥ? ꯍꯥ? ꯅꯪ ꯍꯧꯖꯤꯛ ꯅꯄꯥꯝ ꯌꯧꯒꯦ ꯍꯥꯏꯕ꯭ꯔꯣ?" "ꯑꯦ, ꯌꯧꯍꯟꯕꯤꯔꯣꯅꯦ꯫ ꯑꯩꯁꯦ ꯅꯨꯄꯥꯁꯤꯅ ꯄꯨꯔꯛꯄ, ꯏꯃꯥꯅ ꯑꯩꯕꯨ ꯄꯨꯔꯛꯄ ꯅꯠꯇꯦ꯫ ꯏꯃꯥꯅ ꯑꯩ ꯇꯥꯟꯕꯒꯤ ꯀꯔꯤ ꯍꯛ ꯂꯩꯒꯦ?" "ꯏꯃꯥꯒꯤ ꯄꯨꯟꯁꯤꯕ, ꯅꯪ ꯁꯨꯝ ꯇꯥꯗꯨꯅ ꯂꯩꯔꯒꯗ꯭ꯔꯥ? ꯍꯥ? ꯋꯥ ꯑꯃꯠꯇꯗꯤ ꯍꯥꯏꯔꯛꯎ ꯀꯩꯗꯧꯔꯒꯦ ꯏꯃꯥꯒꯤ ꯏꯕꯨꯡꯉꯣ?" "ꯍꯣ, ꯊꯤꯉꯦꯜꯗ ꯇꯥꯏꯅꯕ ꯉꯝꯗ꯭ꯔꯒ ꯅꯁꯤꯈꯣꯡꯗ ꯇꯥꯏꯅꯩ ꯍꯥꯏꯕꯗꯣ ꯇꯧꯕꯤꯔꯛꯂꯅꯨ꯫ ꯀꯔꯤꯒꯤꯅꯣ ꯅꯆꯥꯅꯨꯄꯥꯗ ꯑꯃꯨꯛ ꯑꯣꯟꯁꯤꯜꯂꯛꯏꯁꯤꯕꯣ? ꯌꯥꯔꯦ, ꯂꯦꯡꯕꯤꯔꯣ, ꯋꯥꯔꯛ ꯋꯥꯌꯦꯟ ꯊꯨꯡꯕꯤ꯫" "ꯀꯌꯥꯗ ꯎꯁꯤꯠꯇ꯭ꯔꯤꯅꯣꯅꯦꯍꯦ ꯃꯁꯤ꯫ ꯉꯁꯤ ꯑꯩꯅ ꯀꯨꯝꯍꯩ ꯇꯧꯔꯛꯀꯅꯤꯀꯣ꯫" "ꯏꯁ, ꯀꯔꯤ ꯀꯨꯝꯍꯩ ꯇꯧꯗꯣꯏꯕ? ꯅꯨꯡꯉꯥꯏꯕ ꯀꯨꯝꯍꯩ ꯑꯣꯏꯔꯗꯤ ꯌꯦꯡꯕꯨ ꯌꯦꯡꯅꯤꯡꯉꯤꯅꯦ꯫" "ꯌꯥꯔꯦꯍꯦ ꯅꯪꯁꯨ, ꯅꯆꯤꯜꯅꯦꯅ ꯀꯕꯣꯛ ꯄꯣꯛꯄꯗꯧꯅ ꯍꯦꯛ ꯄꯣꯛꯑꯗꯅ꯫ ꯌꯥꯔꯦ, ꯇꯨꯃꯤꯟ ꯂꯩꯔꯣ꯫ ꯏꯃꯥꯁꯨ ꯇꯨꯃꯤꯟ ꯂꯩꯔꯣ꯫ ꯃꯤꯅ ꯀꯨꯝꯍꯩ ꯑꯣꯏꯅ ꯌꯦꯡꯅꯕ ꯇꯥꯔꯦ꯫" "ꯏꯃꯥꯒꯤ ꯏꯕꯨꯡꯉꯣ, ꯅꯪꯅꯦ ꯈꯨꯇꯣꯝꯕꯤ ꯃꯇꯣꯟꯗ ꯇꯣꯡꯂꯤꯕꯗꯣ ꯆꯦꯛꯁꯤꯟꯅ ꯄꯥꯏꯌꯨꯀꯣ, ꯇꯥꯔꯛꯇꯅꯕ꯫" ꯁꯤ ꯍꯥꯏꯔꯝꯃꯒ ꯃꯦꯝꯆꯧꯕꯤ ꯆꯠꯈ꯭ꯔꯦ꯫ "ꯅꯨꯄꯥ, ꯑꯩꯅꯦ ꯌꯥꯝ ꯍꯩꯅꯔꯣꯏꯗꯧꯔꯤ꯫ ꯅꯠꯇꯦ, ꯀ꯭ꯋꯥ ꯆꯥꯕꯁꯤꯕꯨ ꯀꯩꯗꯧꯒꯦꯕ? ꯀ꯭ꯋꯥ ꯆꯥꯕꯕꯨ ꯀꯅꯥꯅ ꯃꯥꯡꯉꯦ ꯍꯥꯏꯔꯤꯕꯅꯣ? ꯅꯣꯏ ꯅꯃꯥ ꯅꯄꯥꯒꯤ ꯋꯥꯁꯦ ꯑꯩꯁꯨ ꯒ꯭ꯌꯥꯟ ꯇꯥꯗ꯭ꯔꯦ꯫" "ꯌꯥꯔꯦ ꯅꯪꯁꯨ, ꯆꯥꯛ ꯊꯣꯡꯕꯗ ꯀ꯭ꯋꯥꯗꯣ ꯆꯥꯗ꯭ꯔꯗꯤ ꯃꯇꯝ ꯏꯔꯩ ꯂꯩꯔꯝꯃꯔꯣꯏ, ꯅꯠꯇ꯭ꯔꯥ? ꯍꯣꯔꯦꯟ ꯆꯥꯛ ꯇꯣꯛꯂꯒ ꯆꯥꯕ ꯌꯥꯕꯗꯣ꯫" "ꯑꯩꯗꯤ ꯍꯩꯅꯗꯦ꯫ ꯆꯥꯛ ꯇꯣꯛꯂꯒꯁꯨ ꯆꯥꯒꯅꯤ, ꯑꯌꯨꯛꯁꯨ ꯑꯃ ꯆꯥꯈ꯭ꯔꯕꯅꯤ꯫" "ꯑꯣ, ꯅꯪꯒꯤꯁꯤꯗꯤ ꯀ꯭ꯋꯥ ꯇꯣꯛꯄ ꯌꯥꯗꯕꯒꯤ ꯋꯥꯅꯤꯅꯦ꯫" "ꯈꯪꯗꯦ, ꯈꯪꯗꯦ꯫ ꯑꯩꯗꯤ ꯑꯗꯨꯝ ꯆꯥꯒꯅꯤ꯫ ꯃꯣꯏ ꯆꯥꯛ ꯆꯥꯒꯦꯔꯥ ꯆꯥꯔꯣꯏꯔꯥ ꯑꯩ ꯈꯪꯗꯦ꯫ ꯏꯃꯨꯡꯁꯤꯒꯤ ꯅꯤꯇꯤ ꯅꯤꯌꯣꯝꯁꯦ ꯃꯑꯣꯡ ꯑꯃꯅꯤ꯫" ꯑꯁꯨꯝꯅ ꯊꯥꯁꯅꯥꯅ ꯏꯁꯧ ꯂꯥꯡꯂꯤ, ꯄꯨꯟꯁꯤꯕ ꯀꯔꯤꯃꯠꯇ ꯍꯥꯏꯕ ꯉꯝꯗꯅ ꯂꯩꯔꯤ꯫ ꯃꯇꯝꯅ ꯁꯨꯝ ꯍꯧꯈꯤꯕꯅ ꯃꯦꯝꯆꯧꯕꯤ ꯃꯇꯩ ꯃꯅꯥꯎꯁꯨ ꯇꯣꯉꯥꯟ ꯆꯥꯔꯝꯃꯤ꯫ ꯅꯣꯡꯃ ꯕꯤꯅꯥ ꯂꯥꯛꯂꯝꯃꯤ꯫ "ꯃꯦꯝꯆꯧꯕꯤ! ꯍꯣ, ꯃꯦꯝꯆꯧꯕꯤ ꯂꯩꯕ꯭ꯔꯣ?" ꯃꯦꯝꯆꯧꯕꯤ ꯄꯔꯞ ꯄꯔꯞ ꯊꯣꯛꯂꯛꯏ꯫ "ꯍꯩꯃꯥ, ꯏꯆꯦ ꯂꯥꯛꯏꯕ꯭ꯔꯣ? ꯑꯩꯁꯨ ꯆꯥꯛ ꯊꯣꯡꯂꯨꯕꯅꯤ꯫ ꯁꯨꯝ ꯂꯥꯛꯄꯔꯣ ꯏꯆꯦ? ꯀꯔꯤ ꯍꯥꯏꯒꯦ? ꯑꯦ, ꯀꯔꯤꯅꯣ ꯍꯥꯏꯁꯤꯕꯣ? ꯅꯃꯧ ꯀꯗꯥꯏ ꯆꯠꯈ꯭ꯔꯕ? ꯅꯪꯅ ꯆꯥꯛ ꯊꯣꯡꯉꯤꯗꯨꯅ? ꯂꯩꯔꯝꯒꯅꯤ ꯏꯆꯦ꯫ ꯅꯅꯥꯎ ꯅꯨꯄꯥꯒ ꯏꯕꯥꯅꯤ ꯇꯣꯉꯥꯟ ꯆꯥꯔꯦ꯫ ꯀꯩꯅꯣꯅꯦ ꯍꯥꯏꯁꯤꯕꯣ? ꯑꯁꯦꯡꯕꯒꯤꯔꯣ ꯅꯪꯅ ꯍꯥꯏꯁꯤꯕꯣ? ꯑꯁꯦꯡꯕꯅꯤ ꯏꯆꯦ꯫ ꯁꯣꯝꯗꯅ ꯊꯥꯁꯅꯥ ꯏꯁꯧ ꯂꯥꯡꯂꯤ꯫ ꯃꯁꯤꯒꯤ ꯃꯤꯊꯤꯟꯒꯥꯏꯁꯦ ꯑꯃꯨꯛ ꯂꯥꯛꯑꯦꯗꯣ꯫ ꯑꯣꯟꯊꯣꯛ ꯅꯨꯡꯁꯤꯈꯤꯗ꯭ꯔꯦ꯫ ꯀꯩꯗꯧꯕ ꯂꯥꯛꯏꯅꯣ ꯈꯪꯗꯦꯕ꯫ ꯃꯌꯨꯝꯗ ꯊꯕꯛ ꯂꯩꯇꯕ꯭ꯔꯥ ꯈꯪꯗꯦ꯫ ꯃꯦꯝꯆꯧꯕꯤ, ꯅꯃꯧ ꯑꯅꯤ ꯁꯨꯕꯁꯨ ꯅꯠꯇꯕ, ꯑꯃꯈꯛ ꯂꯩꯕꯁꯤꯗ ꯀꯔꯤꯒꯤꯅꯣ ꯅꯣꯏꯅ ꯇꯣꯉꯥꯟ ꯆꯥꯔꯤꯕꯕꯣ? ꯍꯥ? ꯃꯗꯨ ꯃꯤꯅ ꯎꯔꯒ ꯐꯖꯕ ꯋꯥ ꯅꯠꯇꯦꯅꯦ꯫ ꯅꯨꯡꯁꯤ ꯆꯥꯟꯅꯅ ꯂꯩꯃꯤꯟꯅꯧ ꯀꯩꯗꯧꯔꯒꯦ ꯅꯣꯏꯕꯣ? ꯏꯆꯦ, ꯃꯇꯥꯡꯅ ꯌꯥꯗꯗꯅ ꯆꯥꯔꯤꯕꯅꯤ꯫ ꯋꯥ ꯃꯈꯥ ꯌꯥꯝꯅ ꯇꯥꯅꯔꯒꯨꯝꯁꯤ ꯏꯆꯦ꯫ ꯅꯤꯡꯊꯧ ꯃꯅꯥ ꯐꯛꯂꯥꯡꯗ ꯊꯦꯠꯂꯤ ꯍꯥꯏꯅꯕ ꯂꯩꯕꯅꯤ꯫ ꯃꯁꯤ ꯄꯨꯝꯅꯃꯛ ꯑꯩꯅ ꯐꯠꯇꯗꯅ ꯇꯧꯔꯤꯕꯅꯤ꯫ ꯅꯪꯒꯤ ꯃꯧꯁꯤꯁꯨꯅꯦ, ꯃꯤꯅ ꯍꯥꯏꯅꯕꯗ ꯃꯤꯒ ꯏꯃꯥꯟ ꯃꯥꯟꯅꯗꯕ ꯃꯥꯜꯂꯦꯗ ꯃꯁꯤ꯫ ꯍꯣꯏ ꯏꯆꯦ, ꯃꯧꯅ ꯐꯠꯇꯕ ꯅꯠꯇꯦ, ꯑꯩꯅ ꯐꯠꯇꯕꯅꯤ꯫ ꯑꯩꯈꯣꯏꯗꯤ ꯃꯇꯝꯒꯤ ꯆꯠꯅꯕꯤ ꯈꯪꯗꯕꯤ ꯈꯨꯅꯨꯡ ꯆꯨꯕꯤꯅꯤꯅ ꯀꯔꯤꯃꯠꯇ ꯈꯪꯗ꯭ꯔꯦ꯫ ꯏꯄꯥ ꯏꯄꯨ ꯍꯥꯛꯇꯛꯇꯒꯤ ꯆꯠꯅꯔꯛꯇꯕ ꯆꯥꯛ ꯊꯣꯡꯅ ꯊꯣꯡꯅ ꯀ꯭ꯋꯥ ꯆꯥꯕꯒꯤ ꯆꯠꯅꯕꯤꯁꯦ ꯍꯧꯖꯤꯛꯇꯤ ꯆꯥꯎꯈꯠꯂꯕꯅꯤꯅ ꯆꯠꯅꯔꯦꯌꯦ꯫ ꯊꯥꯁꯅꯥ ꯊꯣꯛꯂꯛꯏ꯫ ꯀꯩꯅꯣ, ꯏꯃꯥꯒ ꯏꯅꯦꯒꯅ ꯉꯁꯥꯏꯗꯒꯤ ꯉꯥꯡꯅꯔꯤꯁꯤꯕꯣ? ꯅꯠꯇꯦ, ꯀꯩꯒꯤꯅꯣ ꯃꯤꯋꯥ ꯉꯥꯡꯅꯔꯤꯁꯤꯕꯣ? ꯍꯥꯏ, ꯀꯩꯅꯣ ꯅꯪꯅ ꯍꯥꯏꯗꯣ? ꯍꯥ? ꯀꯅꯥꯅ ꯀꯔꯤ ꯉꯥꯡꯅꯔꯒꯦꯅꯦ? ꯑꯩꯁꯨ ꯈꯪꯉꯤ ꯏꯅꯦ, ꯉꯁꯥꯏꯗꯒꯤ ꯉꯥꯡꯅꯔꯤꯗꯣ ꯏꯅꯥꯁꯤꯅ ꯂꯣꯏꯅ ꯇꯥꯕꯖꯥꯠꯅꯤ꯫ ꯃꯦꯝꯆꯧꯕꯤꯅ, ꯍꯥꯏ, ꯋꯥꯔꯛ ꯋꯥꯌꯦꯟ ꯊꯨꯡꯗꯕꯤ, ꯀꯩꯅꯣ ꯅꯪꯅ ꯉꯥꯡꯉꯤꯗꯣ? ꯅꯪ ꯏꯃꯨꯡꯗꯒꯤ ꯍꯦꯟꯗꯣꯛꯇꯅ ꯃꯄꯥꯟ ꯊꯣꯛꯂꯛꯂꯦꯅꯦ ꯍꯥ? ꯃꯤꯒꯤ ꯃꯆꯥ ꯃꯃꯧꯒ ꯌꯥꯝꯅ ꯈꯦꯠꯅꯩꯅꯦꯍꯦ꯫ ꯃꯤꯒꯤ ꯃꯃꯥꯡꯗ ꯏꯀꯥꯏꯖꯩꯅꯦ꯫ ꯆꯪꯈ꯭ꯔꯣ ꯆꯠꯂꯣ, ꯅꯁꯛꯇꯣ ꯌꯦꯡꯅꯤꯡꯗꯦꯅꯦ꯫ ꯏꯃꯥꯕꯨ ꯑꯩꯒꯤ ꯁꯛ ꯌꯦꯡꯕꯤꯌꯨ ꯍꯥꯏꯕ꯭ꯔꯣ? ꯌꯦꯡꯅꯤꯡꯗ꯭ꯔꯒ ꯏꯃꯨꯡꯗ ꯆꯪꯈ꯭ꯔꯣ ꯀꯩꯅꯣ꯫ ꯕꯤꯅꯥꯅ, ꯍꯥꯏ, ꯀꯩꯅꯣꯅꯦꯍꯦ? ꯅꯃꯥꯗꯕꯨ ꯑꯗꯨꯝ ꯍꯥꯏꯅ ꯍꯥꯏꯕ ꯍꯧꯅꯕ꯭ꯔꯅꯦ ꯍꯥ? ꯅꯪꯅꯦ ꯀꯥ ꯑꯃ ꯏꯍꯦꯟ ꯍꯦꯜꯂꯤꯀꯣ꯫ ꯅꯣꯏ ꯂꯩꯅ ꯂꯩꯅ ꯅꯃꯥꯒ ꯅꯄꯥꯒ ꯑꯁꯤꯕꯨ ꯇꯣꯉꯥꯟ ꯄꯤꯖꯐꯝ ꯊꯣꯛꯄ꯭ꯔꯅꯦ? ꯑꯦ, ꯑꯩꯈꯣꯏꯅ ꯃꯣꯏꯕꯨ ꯇꯣꯉꯥꯟ ꯆꯥꯎ ꯍꯥꯏꯈꯤꯕ ꯂꯩꯕ꯭ꯔꯅꯦ? ꯃꯣꯏꯅ ꯆꯥꯖꯕꯅꯤ ꯀꯩꯅꯣ꯫ ꯏꯅꯦꯅ ꯃꯤꯒꯤ ꯏꯃꯨꯡꯒꯤ ꯋꯥꯗ ꯈꯨꯠ ꯊꯤꯡꯖꯤꯟꯕꯤꯔꯛꯀꯅꯨ꯫ ꯈꯨꯠ ꯊꯤꯡꯖꯤꯟꯕꯒꯤ ꯋꯥ ꯅꯠꯇꯦꯅꯦ, ꯁꯤꯕꯨ ꯐꯖꯔꯤꯕ꯭ꯔꯣ? ꯍꯥ? ꯃꯤꯅ ꯎꯔꯒ ꯀꯔꯤꯅꯤ ꯍꯥꯏꯅ ꯍꯥꯏꯅꯒꯅꯤ? ꯃꯤꯒꯤ ꯋꯥ ꯑꯩꯈꯣꯏ ꯈꯪꯗꯦ꯫ ꯏꯅꯦꯅ ꯀꯔꯤ ꯈꯪꯗꯅ? ꯍꯣ, ꯑꯩꯅ ꯊꯣꯡꯕ ꯆꯥꯛ ꯆꯥꯔꯣꯏ ꯍꯥꯏꯗꯅ ꯆꯥꯖꯈꯤꯕꯅꯤ ꯀꯩꯅꯣ꯫ ꯏꯕꯦꯝꯃ, ꯏꯅꯦ ꯋꯥ ꯍꯥꯏꯒꯦ꯫ ꯅꯣꯏ ꯒ꯭ꯌꯥꯟ ꯇꯥꯎꯅꯦꯍꯦ꯫ ꯃꯆꯥꯅꯨꯄꯥ ꯑꯃꯈꯛ ꯌꯥꯎꯖꯕꯁꯦ ꯄꯤꯁꯛ ꯄꯤꯛꯂꯤꯉꯩꯗꯒꯤ ꯌꯥꯝꯅ ꯋꯥꯅ ꯌꯣꯛꯆꯔꯛꯄꯅꯤ꯫ ꯃꯆꯥ ꯆꯥꯎꯔꯒ ꯅꯨꯡꯉꯥꯏꯅ ꯄꯣꯊꯥꯖꯒꯅꯤ ꯈꯟꯖꯔꯤꯕꯅꯤ꯫ ꯑꯗꯨꯒ ꯍꯧꯖꯤꯛꯅ ꯅꯣꯏꯅ ꯃꯣꯏꯒꯤ ꯁꯦꯕꯥ ꯇꯧꯕꯤꯗꯅ ꯅꯨꯡꯉꯥꯏꯅ ꯊꯝꯕꯤꯒꯦꯗꯤ ꯍꯥꯏꯗ꯫ ꯅꯃꯥꯒ ꯑꯣꯟꯁꯤꯟꯅꯔꯒ ꯆꯤꯟꯗꯥ ꯄꯥꯎꯗꯥꯅꯗꯅ ꯈꯠꯅꯔꯤꯕ ꯀꯔꯤꯒꯤꯅꯣ? ꯑꯗꯨꯒ ꯃꯧ, ꯅꯪꯅꯅꯦ ꯅꯁꯝꯒꯗꯨ ꯀꯛꯊꯠꯇꯅ, ꯃꯆꯨꯒ ꯇꯩꯁꯤꯟꯗꯅ, ꯑꯗꯨꯒ ꯅꯅꯥꯗꯨꯅ ꯃꯊꯪ ꯃꯊꯪꯒ ꯈꯨꯠꯇꯅ ꯇꯧꯔꯤꯗꯨꯅ ꯀꯔꯤꯒꯤꯅꯣ? ꯅꯨꯄꯤꯅ ꯁꯝ ꯁꯥꯡꯂꯒ ꯃꯨꯅ ꯊꯝꯕꯗꯣ ꯐꯖꯕꯅꯤꯅꯦꯍꯦ꯫ ꯑꯩꯒꯤ ꯏꯊꯧꯕꯨꯗꯤ ꯂꯩꯇꯦꯀꯣ, ꯑꯗꯨꯕꯨ ꯌꯦꯡꯕꯗ ꯅꯨꯡꯉꯥꯏꯇꯦꯅꯦꯍꯦ꯫ ꯏꯅꯦꯅ ꯑꯩꯉꯣꯟꯗꯗ ꯇꯥꯏꯅꯔꯤꯁꯤꯕꯨ ꯀꯔꯤꯒꯤꯅꯣ? ꯃꯤꯅ ꯇꯣꯉꯥꯟꯅ ꯆꯥꯅꯤ ꯍꯥꯏꯗꯨꯅ ꯆꯥꯈꯤꯕꯕꯨ ꯑꯩꯒꯤ ꯀꯔꯤ ꯏꯔꯥꯜꯅꯣ? ꯌꯥꯔꯦ ꯏꯅꯦ, ꯑꯩ ꯆꯪꯉꯒꯦ꯫ ꯑꯁꯨꯝꯅ ꯊꯥꯁꯅꯥ ꯆꯪꯈ꯭ꯔꯦ꯫ ꯕꯤꯅꯥꯅ, "ꯑꯣꯟꯊꯣꯛꯄꯅꯤꯗ ꯃꯁꯦ, ꯃꯤꯅ ꯍꯥꯏꯕ ꯋꯥꯁꯨ ꯂꯧꯗꯦꯅꯦꯍꯦ꯫ ꯑꯁꯤꯅꯕꯨ ꯀꯔꯤ ꯐꯔꯨꯗꯧꯅꯣ? ꯃꯦꯝꯆꯧꯕꯤ, ꯑꯩ ꯆꯠꯂꯒꯦꯍꯦ꯫ ꯀꯔꯤ ꯅꯨꯡꯒꯤ ꯂꯥꯛꯆꯔꯨꯕꯅꯣ ꯈꯪꯗ꯭ꯔꯦꯍꯦ꯫" "ꯆꯠꯂꯣ, ꯆꯠꯂꯣ ꯏꯆꯦ꯫ ꯅꯣꯏ ꯑꯩꯈꯣꯏꯅꯒ ꯄꯥꯟꯅꯕ ꯉꯝꯕ ꯅꯠꯇꯦꯗ ꯏꯆꯦ꯫" ꯑꯁꯨꯝꯅ ꯅꯨꯃꯤꯠ ꯑꯗꯨ ꯍꯧꯈꯤ꯫ ꯅꯣꯡꯃ ꯀꯕꯣꯛꯂꯩꯅ, "ꯃꯦꯝꯆꯧꯕꯤ, ꯅꯪꯕꯨ ꯇꯣꯉꯥꯟ ꯆꯥꯔꯦ ꯍꯥꯏꯁꯤꯕꯨ ꯆꯨꯝꯕ꯭ꯔꯅꯦ?" "ꯏꯆꯦ, ꯀꯔꯤꯕꯨ ꯍꯥꯏꯗꯧꯅꯣ ꯈꯪꯗꯦꯗ꯫" "ꯍꯥꯏ, ꯅꯪꯒꯤ ꯅꯃꯧ ꯑꯁꯤ ꯊꯣꯛ ꯌꯥꯝꯅ ꯀꯜꯂꯤꯀꯣ꯫ ꯃꯥꯅ ꯇꯧꯔꯤꯕꯁꯦ ꯑꯩ ꯌꯥꯅꯤꯡꯗꯦꯀꯣ꯫ ꯑꯌꯨꯛ ꯅꯨꯡꯊꯤꯜ ꯅꯥꯏꯗꯦ ꯀ꯭ꯋꯥꯁꯤꯅ ꯆꯥꯈꯤꯕꯁꯤꯅ ꯆꯥꯈꯤꯕꯁꯤꯅ꯫" "ꯑꯗꯨꯅꯤ ꯏꯆꯦ, ꯃꯗꯨꯒꯤ ꯉꯥꯡꯂꯨꯕꯒꯤꯅꯤ ꯉꯁꯤ ꯑꯣꯏꯔꯤꯕꯁꯦ꯫ ꯑꯩꯈꯣꯏꯅꯒ ꯍꯥꯏꯕꯗ ꯂꯧꯒꯗꯕ ꯃꯤ ꯅꯠꯇꯦꯗ꯫ ꯃꯋꯥ ꯑꯁꯤꯒꯤ ꯁꯛꯇꯥꯅꯤ꯫ ꯅꯠꯇꯦ, ꯑꯌꯨꯛ ꯆꯥꯛ ꯆꯥꯗ꯭ꯔꯤꯉꯩꯗꯕꯨ ꯀ꯭ꯋꯥ ꯆꯥꯏ ꯍꯥꯏꯕꯅꯤ꯫ ꯑꯗꯨꯒ ꯑꯃꯨꯛꯁꯨ ꯌꯣꯝꯂꯒ ꯄꯨꯔꯤꯕꯅꯤꯅꯦ ꯏꯕꯦꯝꯃ꯫ ꯍꯥꯏꯗꯅ ꯀꯥꯟꯅꯗꯦ ꯏꯕꯦꯝꯃ, ꯃꯥꯟꯅꯗꯦꯀꯣ ꯃꯤ ꯑꯇꯩꯒ꯫ ꯅꯠꯇꯦ, ꯑꯇꯩ ꯂꯥꯏꯔꯤ, ꯅꯪꯒꯤ ꯅꯆꯥꯅꯨꯄꯥꯗꯨꯕꯨ ꯀꯩꯗꯧꯗꯅ ꯂꯩꯒꯦ ꯍꯥꯏꯕꯅꯤ? ꯃꯇꯨꯗꯨꯅ ꯇꯧꯔꯤꯕꯗꯨꯕꯨ ꯃꯥꯕꯨ ꯌꯦꯡꯁꯤꯟꯗ꯭ꯔꯕ꯭ꯔꯥ ꯍꯥꯏꯕ?" "ꯍꯣꯏ ꯏꯆꯦ, ꯏꯆꯥꯅꯨꯄꯥꯗꯨꯗꯤꯅꯦ, ꯃꯥꯒꯤ ꯈꯨꯗꯣꯝꯕꯤ ꯃꯇꯣꯟꯗ ꯀꯟꯅ ꯇꯣꯡꯂꯤꯌꯦ꯫ ꯑꯗꯨꯅ ꯃꯥꯅ ꯑꯗꯨꯅ ꯇꯧꯔꯕꯅꯤꯅ ꯑꯩꯅ ꯉꯁꯤ ꯅꯨꯡꯉꯥꯏꯔꯤꯕꯁꯤꯅꯤ꯫" "ꯍꯣꯏ ꯏꯕꯦꯝꯃ, ꯃꯁꯤ ꯂꯥꯏꯕꯛꯀꯤ ꯋꯥꯅꯤ꯫ ꯑꯗꯨꯕꯨ ꯅꯣꯏꯅ ꯐꯖꯅ ꯊꯦꯝ ꯅꯧꯗꯅ ꯇꯧꯔꯒꯅꯦ ꯒ꯭ꯌꯥꯟ ꯇꯥꯅꯕ ꯍꯥꯏꯌꯨ꯫ ꯅꯆꯥꯅꯨꯄꯥ ꯑꯃꯈꯛ ꯄꯣꯛꯂꯒ ꯍꯧꯖꯤꯛꯄꯨ ꯇꯣꯉꯥꯟ ꯆꯥꯕ ꯍꯥꯏꯕꯁꯦ ꯃꯤꯅ ꯇꯥꯔꯒ ꯐꯖꯕ ꯋꯥ ꯅꯠꯇꯦꯀꯣ꯫" ꯂꯩꯀꯥꯏꯅꯁꯨ ꯉꯥꯡꯅꯔꯝꯃꯤ, ꯃꯣꯏꯒꯤ ꯊꯥꯁꯅꯥ ꯍꯥꯏꯁꯤꯅ ꯇꯧꯔꯤꯁꯤ ꯀꯔꯤꯅꯣ? ꯃꯃꯥ ꯃꯄꯥꯁꯤꯕꯨ ꯇꯣꯉꯥꯟ ꯄꯤꯖꯕ ꯉꯝꯃꯤ ꯍꯥꯏꯗꯅ꯫ ꯅꯣꯡꯃ ꯂꯩꯀꯥꯏ ꯅꯨꯄꯤꯁꯤꯡꯅ ꯉꯥꯡꯅꯔꯝꯃꯤ꯫ ꯁꯈꯤꯅ, "ꯉꯝꯕꯨ ꯉꯝꯗ꯭ꯔꯣ ꯃꯣꯏꯒꯤ ꯊꯥꯁꯅꯥ ꯍꯥꯏꯕꯤꯁꯦ? ꯃꯅꯦꯝ ꯃꯀꯨꯁꯤ ꯃꯥꯅ ꯇꯧꯕꯗ ꯌꯥꯎ ꯍꯥꯏꯕ ꯌꯥꯗꯕꯒꯤ ꯇꯣꯉꯥꯟ ꯄꯤꯖꯔꯤꯕꯅꯤ ꯍꯥꯏꯅꯩꯅꯦ꯫" ꯑꯃꯅ ꯑꯃꯨꯛ, "ꯍꯣ, ꯃꯥꯅ ꯆꯥꯛ ꯊꯣꯡꯕꯗ ꯀ꯭ꯋꯥ ꯆꯥꯏ ꯍꯥꯏꯌꯦ꯫ ꯑꯗꯨꯗ ꯃꯦꯝ ꯆꯧꯕꯤꯅ ꯈꯔ ꯉꯥꯡꯂꯨꯕꯖꯥꯠꯅꯦ꯫ ꯑꯗꯨꯗ ꯈꯔ ꯈꯠꯅꯔ ꯃꯥꯜꯂꯦ꯫ ꯑꯗꯨꯒꯤꯅꯤ ꯍꯥꯏꯌꯦ, ꯃꯦꯝ ꯆꯧꯕꯤꯅ ꯀ꯭ꯋꯥ ꯆꯥꯔꯒ ꯊꯣꯡꯕ ꯆꯥꯛꯇꯤ ꯆꯥꯔꯣꯏ ꯍꯥꯏꯗꯅ ꯆꯥꯕꯅꯤ ꯍꯥꯏꯌꯦ ꯇꯣꯉꯥꯟ꯫" ꯑꯃꯅ ꯑꯃꯨꯛ, "ꯇꯧꯔꯝꯒꯅꯤꯅꯦ ꯃꯗꯣ, ꯍꯥꯏꯔꯛꯄꯗ ꯄꯛꯆꯩꯌꯦꯕ꯫ ꯆꯥꯛ ꯊꯣꯡꯕꯗꯕꯨ ꯀ꯭ꯋꯥ ꯆꯥꯏ ꯍꯥꯏꯁꯤꯕꯨ ꯆꯩ ꯋꯥꯠꯄꯒꯤ ꯋꯥꯅꯤ ꯃꯗꯣ꯫ ꯏꯁ, ꯃꯁꯝꯒꯗꯨꯅ ꯂꯨꯈꯝꯗꯒ ꯀꯛꯂꯗꯅ, ꯃꯅꯥꯗꯨꯅꯒ ꯃꯊꯪ ꯃꯊꯪ ꯍꯨꯠꯂꯗꯅ ꯑꯣꯟꯊꯣꯛꯅ ꯌꯦꯡꯅꯤꯡꯗꯦ ꯑꯁꯦꯡꯕ꯫" ꯑꯃꯅ ꯑꯃꯨꯛ, "ꯍꯣ, ꯃꯥꯗ ꯅꯠꯇꯦ, ꯍꯧꯖꯤꯛꯀꯥꯟꯁꯦ ꯃꯥꯗꯧꯅ ꯇꯧꯕ ꯌꯥꯝ ꯂꯩ꯫ ꯑꯩꯁꯨ ꯌꯥꯝ ꯎꯔꯦ꯫ ꯃꯁꯦ ꯃꯥꯒꯤ ꯅꯨꯄꯥꯗꯨꯅ ꯌꯥꯗꯅ ꯇꯧꯔꯤꯕꯅꯤ꯫ ꯅꯨꯄꯤꯕꯨ ꯑꯐꯕ ꯑꯣꯏꯍꯟꯒꯦ, ꯐꯠꯇꯕ ꯑꯣꯏꯍꯟꯒꯦ ꯍꯥꯏꯕꯁꯦ ꯃꯥꯒꯤ ꯃꯥꯒꯤ ꯅꯨꯄꯥꯗ ꯂꯩꯔꯦ ꯀꯩꯅꯣ꯫ ꯑꯩꯈꯣꯏꯒꯤꯗꯤ ꯏꯅꯦꯝ ꯏꯀꯨꯗꯒꯅꯦ ꯋꯥ ꯈꯤꯇꯪ ꯈꯨꯝꯂꯨꯕ ꯌꯥꯕ ꯅꯠꯇꯦ, ꯆꯩ ꯑꯗꯨꯝ ꯆꯥꯔꯦ꯫" ꯁꯈꯤꯅ, "ꯃꯥꯒꯤ ꯄꯨꯟꯁꯤꯕ ꯍꯥꯏꯕꯗꯨꯕꯨ ꯍꯥꯟꯅꯗꯤ ꯁꯨꯃꯥꯏꯅ ꯇꯧꯔꯝꯗꯕꯅꯤꯗ꯫ ꯑꯗꯨꯕꯨ ꯅꯨꯄꯤ ꯍꯦꯛ ꯊꯤꯈꯤꯕꯗꯒꯤ ꯀꯩꯅꯣꯝꯃ ꯇꯧꯈ꯭ꯔꯦꯅꯦꯍꯦ꯫ ꯑꯇꯩ ꯂꯥꯏꯔꯤ, ꯃꯥ ꯍꯥꯟꯅ ꯐꯨꯔꯒ ꯐꯒꯗꯕꯅꯤ꯫" ꯑꯁꯨꯝꯅ ꯅꯣꯡꯃ ꯅꯣꯡꯃꯒꯤ ꯊꯥꯁꯅꯥꯒꯤ ꯃꯔꯝꯗ ꯉꯥꯡꯅꯕ ꯍꯦꯜꯂꯛꯂꯝꯃꯤ꯫ ꯅꯣꯡꯃꯒꯤ ꯅꯨꯃꯤꯠꯅꯤ ꯄꯨꯟꯁꯤꯕꯅ, "ꯅꯨꯄꯤ, ꯑꯩꯈꯣꯏꯅ ꯇꯧꯔꯤꯁꯦ ꯌꯥꯝ ꯆꯨꯝꯗꯕꯅꯤ꯫ ꯃꯁꯤ ꯃꯤꯅꯁꯨ ꯐꯖꯅ ꯉꯥꯡꯅꯗ꯭ꯔꯤ꯫ ꯑꯗꯨꯅ ꯏꯃꯥꯒ ꯄꯥꯕꯒꯁꯦ ꯑꯃꯨꯛꯇꯪ ꯄꯨꯟꯅ ꯆꯥꯃꯤꯟꯅꯅꯕ ꯇꯧꯁꯤꯅꯦ꯫" "ꯑꯦ, ꯀꯩꯅꯣ ꯅꯪꯅ ꯍꯥꯏꯗꯨꯕꯣ? ꯍꯥ? ꯃꯣꯏꯕꯨ ꯀꯅꯥꯅ ꯇꯣꯉꯥꯟ ꯆꯥꯎ ꯍꯥꯏꯗꯅ ꯍꯥꯏꯈꯤꯕ ꯂꯩꯒꯦ? ꯃꯣꯏꯅ ꯑꯩꯒꯤ ꯈꯨꯠ ꯆꯥꯔꯣꯏ ꯍꯥꯏꯗꯅ ꯆꯥꯈꯤꯕ ꯅꯠꯇ꯭ꯔꯣ? ꯑꯩꯈꯣꯏꯅ ꯀꯔꯤꯒꯤ ꯍꯥꯏꯗꯣꯏꯕ?" ꯄꯨꯟꯁꯤꯕ ꯃꯥꯒꯤ ꯅꯨꯄꯤꯅ ꯃꯔꯝ ꯆꯥꯗꯅ ꯈꯨꯝꯂꯛꯂꯕꯁꯨ ꯃꯥꯅ "ꯅꯪꯅ ꯇꯧꯔꯤꯕꯗꯣ ꯑꯗꯨꯅꯤ ꯑꯗꯥꯅꯤ" ꯍꯥꯏꯗꯅ ꯀꯟꯅ ꯍꯥꯏꯖꯕ ꯉꯝꯗꯦ꯫ ꯇꯁꯦꯡꯅ ꯃꯥꯒꯤ ꯅꯨꯄꯤꯅ ꯀ꯭ꯋꯥ ꯆꯥꯔꯒ ꯆꯥꯛ ꯊꯣꯡꯕꯗꯒꯤ ꯊꯣꯛꯂꯛꯂꯤꯕꯅꯤ ꯍꯥꯏꯕꯁꯤ ꯃꯥ ꯄꯥꯡꯒꯜ ꯊꯣꯛꯅ ꯍꯥꯏꯕ ꯉꯝꯗꯦ꯫ ꯑꯁꯨꯝꯅ ꯍꯥꯏꯔꯛꯏ꯫ "ꯑꯗꯨꯕꯨꯗꯤ ꯆꯨꯝꯕ꯫ ꯑꯗꯨꯗ ꯃꯤꯅ ꯑꯩꯈꯣꯏꯕꯨ ꯃꯃꯥ ꯃꯄꯥ ꯅꯨꯡꯁꯤꯕ ꯈꯪꯗꯕ ꯃꯆꯥ ꯑꯣꯏꯅ ꯍꯥꯏꯅꯔꯤꯕꯁꯤꯗꯤ ꯅꯪꯅ ꯈꯪꯗ꯭ꯔꯤꯕ꯫" "ꯏꯁ, ꯃꯊꯧ ꯂꯩꯇꯕ ꯈꯔꯅ ꯉꯥꯡꯅꯔꯒ ꯅꯪꯅ ꯂꯧꯔꯤꯕ? ꯍꯥꯏꯅꯤꯡꯂꯒ ꯍꯥꯏꯁꯅꯨ, ꯃꯋꯥ ꯂꯧꯔꯨꯅꯨ꯫ ꯅꯠꯇꯦ, ꯑꯩꯅ ꯅꯣꯡꯃꯇ ꯃꯣꯏꯗ ꯀꯔꯤ ꯑꯀꯥꯏꯕ ꯇꯧꯈ꯭ꯔꯒꯦꯅꯦ? ꯍꯥ? ꯑꯃꯨꯛꯇ ꯍꯥꯏꯌꯨꯅꯦ꯫ ꯃꯣꯏꯅ ꯇꯧꯔꯤꯁꯤ ꯑꯩꯕꯨ ꯐꯠꯇꯕꯤ ꯃꯧꯅꯤ ꯍꯥꯏꯅꯕ ꯇꯧꯔꯤꯕ ꯅꯠꯇ꯭ꯔꯣ? ꯌꯥꯝ ꯐꯠꯇꯕꯅꯤ ꯅꯣꯏ ꯅꯃꯥ ꯅꯄꯥꯁꯦ꯫" "ꯌꯥꯔꯦꯁꯦ, ꯅꯪꯁꯨ ꯑꯗꯨꯃꯥꯏꯅꯒꯗꯤ ꯍꯥꯏꯒꯅꯨ꯫ ꯑꯗꯨꯝ ꯐꯕꯅꯤꯗ꯫ ꯅꯪꯁꯨꯅꯦ ꯀ꯭ꯋꯥꯗꯣ ꯃꯇꯥꯡ ꯆꯥꯅ ꯆꯥꯔꯗꯤ ꯐꯗꯧꯕ꯫" ꯊꯥꯁꯅꯥ ꯈꯨꯇꯣꯝꯕꯤꯗꯨꯅ ꯄꯨꯟꯁꯤꯕꯒꯤ ꯃꯃꯤꯠ ꯃꯄꯥꯟꯗ ꯊꯤꯜꯂꯒ, "ꯀꯔꯤ? ꯑꯩꯅ ꯀ꯭ꯋꯥ ꯆꯥꯔꯒ ꯀꯩꯗꯧꯔꯕ? ꯍꯥ? ꯀ꯭ꯋꯥ ꯆꯥꯕꯕꯨ ꯀꯩꯗꯧꯒꯦ? ꯃꯤ ꯄꯨꯝꯅꯃꯛ ꯆꯥꯅꯔꯤꯕ ꯉꯥꯛꯇꯅꯤ꯫ ꯁꯤꯕꯨ ꯑꯩ ꯈꯛꯇ ꯆꯥꯕ꯭ꯔꯣ?" ꯄꯨꯟꯁꯤꯕ ꯊꯧꯅꯥ ꯂꯩꯅ ꯅꯨꯄꯤꯕꯨ ꯋꯥꯔꯛꯄ ꯉꯝꯗꯦ꯫ "ꯌꯥꯔꯦ ꯏꯕꯦꯝꯃ, ꯅꯪꯒ ꯉꯥꯡꯅꯕ ꯉꯝꯖꯄꯣꯠ ꯅꯠꯇꯦ꯫" ꯑꯁꯤ ꯍꯥꯏꯔꯝꯂꯒ ꯄꯨꯟꯁꯤꯕ ꯑꯗꯨꯃꯛ ꯊꯣꯛꯈ꯭ꯔꯦ꯫ ꯊꯥꯁꯅꯥ ꯃꯤꯅ ꯉꯥꯡꯅꯔꯤꯕꯗꯣ ꯊꯋꯥ ꯏꯁꯥ ꯁꯥꯗꯦ꯫ ꯃꯥꯒꯤ ꯊꯣꯛꯄ ꯈꯔ ꯀꯦ ꯈꯔ ꯆꯠ ꯇꯧꯗꯅ ꯑꯗꯨꯝ ꯂꯦꯜꯂꯤ꯫ ꯅꯣꯡꯃ ꯀꯕꯣꯛꯂꯩꯅ, "ꯍꯥꯏ ꯊꯥꯁꯅꯥ, ꯅꯪꯕꯨ ꯅꯅꯦꯝ ꯅꯀꯨꯗꯨ ꯀꯧꯁꯤꯜꯂꯒ ꯄꯨꯟꯅ ꯆꯥꯃꯤꯟꯅꯧꯅꯦ꯫ ꯃꯆꯥꯅꯨꯄꯥ ꯑꯃꯈꯛ ꯄꯣꯛꯆꯔꯒ ꯃꯧ ꯐꯪꯂꯀꯥꯟꯗ ꯃꯃꯥ ꯃꯄꯥꯕꯨ ꯇꯣꯉꯥꯟꯅ ꯄꯤꯖꯩ ꯍꯥꯏꯕꯗꯨ ꯅꯪꯕꯨ ꯐꯖꯔꯤꯕ꯭ꯔꯣ?" "ꯏꯅꯦ, ꯑꯗꯨꯒꯤ ꯋꯥꯗꯣ ꯑꯃꯅ ꯐꯪꯉꯤ ꯍꯥꯏ, ꯑꯃꯅ ꯐꯪꯉꯤ ꯍꯥꯏ ꯇꯧꯔꯤꯁꯤꯕꯨ ꯅꯠꯇꯦ, ꯃꯁꯤꯕꯨ ꯑꯩꯅꯔꯣ? ꯃꯣꯏꯅ ꯆꯥꯖꯒꯦ ꯍꯥꯏꯗꯅ ꯆꯥꯖꯈꯤꯕꯅꯦ꯫ ꯃꯌꯥꯝꯁꯤꯅ ꯑꯩꯉꯣꯟꯗꯗ ꯇꯥꯏꯅꯔꯤꯁꯤꯕꯨ ꯀꯩꯒꯤꯅꯣ?" "ꯍꯥꯏ, ꯇꯥꯏꯅꯕ ꯇꯥꯕꯅꯤꯅꯦ꯫ ꯃꯧꯁꯤꯕꯨ ꯅꯪ ꯅꯇꯣꯝꯇ ꯅꯠꯇ꯭ꯔꯣ, ꯍꯥ? ꯅꯪꯉꯣꯟꯗ ꯇꯥꯏꯅꯗ꯭ꯔꯗꯤ ꯀꯅꯥꯗ ꯇꯥꯏꯅꯔꯨꯅꯤ? ꯅꯃꯥꯅ ꯀꯔꯤ ꯅꯨꯡꯉꯥꯏꯇꯕ ꯂꯩꯕꯒꯤꯅꯣ ꯃꯥꯅ ꯇꯣꯉꯥꯟ ꯆꯥꯔꯤꯁꯦ? ꯏꯅꯦꯗ ꯑꯃꯨꯛꯇ ꯍꯥꯏꯌꯨꯁꯦ꯫" "ꯈꯪꯗꯦꯗ ꯏꯅꯦ꯫ ꯍꯣ, ꯑꯩꯅ ꯀ꯭ꯋꯥ ꯈꯔ ꯆꯥꯒꯟꯕꯁꯤꯗ ꯑꯩꯅ ꯊꯣꯡꯕ ꯆꯥꯛ ꯆꯥꯔꯣꯏ ꯍꯥꯏꯗꯅ ꯆꯥꯈꯤꯕꯅꯤ꯫ ꯀ꯭ꯋꯥ ꯆꯥꯕꯕꯨ ꯀꯩꯗꯧꯒꯦ? ꯃꯤ ꯄꯨꯝꯅꯃꯛ ꯆꯥꯅꯔꯤꯕ ꯉꯥꯛꯇꯅꯤ꯫" "ꯑꯩꯅ ꯇꯥꯕꯗꯗꯤ ꯅꯪꯅ ꯆꯥꯛ ꯊꯣꯡꯕꯗ ꯀ꯭ꯋꯥ ꯆꯥꯔꯒ ꯊꯣꯡꯕꯩꯅꯤ ꯍꯥꯏꯅ ꯇꯥꯏꯗ꯫" ꯊꯥꯁꯅꯥ ꯋꯥꯈꯜꯗ ꯈꯜꯂꯤ, "ꯑꯣ, ꯄꯥꯎꯁꯤꯗꯤ ꯏꯃꯥꯅ ꯂꯣꯏꯅ ꯍꯥꯟꯅ ꯇꯝꯂꯝꯃꯕꯖꯥꯠꯅꯤꯅꯦ꯫ ꯈꯪꯉꯤ, ꯅꯨꯡꯉꯥꯏꯅꯤꯕ꯫ ꯏꯅꯦ, ꯑꯗꯨꯒꯤ ꯋꯥꯗꯣ ꯑꯩꯁꯨ ꯒ꯭ꯌꯥꯟ ꯇꯥꯗ꯭ꯔꯦꯗ꯫ ꯑꯩꯒꯤ ꯀ꯭ꯋꯥꯗꯣ ꯄꯤꯔꯛꯑꯣ, ꯑꯩ ꯆꯠꯂꯒꯦ꯫" ꯑꯁꯨꯝꯅ ꯊꯥꯁꯅꯥ ꯀ꯭ꯋꯥꯗꯣ ꯄꯥꯏꯔꯒ ꯆꯠꯈ꯭ꯔꯦ꯫ ꯀꯨꯏꯅ ꯂꯩꯔꯒ ꯃꯥ ꯈꯨꯝꯐꯝ ꯈꯪꯉꯔꯣꯏ ꯈꯜꯂꯛꯄꯗꯒꯤ ꯆꯠꯈ꯭ꯔꯤꯕꯅꯤ꯫ ꯊꯥꯁꯅꯥ ꯃꯌꯨꯝ ꯍꯦꯛ ꯌꯧꯔꯛꯄꯒ ꯃꯅꯦꯝꯄꯣꯛꯇ, "ꯀꯩꯒꯤꯅꯣ ꯏꯃꯥꯅ ꯂꯩꯀꯥꯏ ꯆꯠꯇꯅ ꯑꯩꯒꯤ ꯄꯥꯎ ꯀꯣꯏꯇꯝ ꯇꯝꯃꯤꯁꯤꯕꯣ? ꯄꯥꯎꯗꯣ ꯇꯝꯗ꯭ꯔꯗꯤ ꯏꯃꯥ ꯂꯩꯕ ꯉꯝꯗ꯭ꯔꯕꯣ?" "ꯍꯥꯏ, ꯀꯩꯅꯣꯅꯦꯍꯦ? ꯑꯩꯅ ꯀꯔꯤ ꯄꯥꯎ ꯇꯝꯂꯒꯦꯅꯦ?" "ꯑꯣ, ꯄꯥꯎ ꯇꯝꯗꯕꯩꯔꯥ ꯃꯤꯅ ꯍꯦꯛ ꯍꯦꯛ ꯍꯥꯏꯔꯛꯏꯁꯦ?" "ꯍꯩ, ꯇꯝꯉꯝꯕꯤ, ꯑꯩꯅ ꯀꯔꯤ ꯄꯥꯎ ꯇꯝꯗꯅ ꯍꯥ? ꯑꯗꯨꯃꯥꯏꯅ ꯎꯁꯤꯠ ꯊꯑꯣꯏꯗꯕ ꯇꯧꯔꯛꯀꯅꯨ꯫" "ꯀꯔꯤ ꯎꯁꯤꯠ ꯊꯑꯣꯏꯗꯕ? ꯏꯃꯥꯅ ꯑꯩꯕꯨ ꯐꯠꯇꯕꯤ ꯇꯥꯅꯕ ꯁꯤꯜꯂꯤꯕ ꯀꯩꯒꯤꯅꯣ?" "ꯍꯔꯦ ꯍꯔꯦ, ꯀꯌꯥꯗ ꯉꯝꯂꯤꯕꯅꯣꯅꯦ? ꯑꯩꯅ ꯅꯪꯒꯤ ꯀꯔꯤ ꯐꯠꯇꯅꯕ ꯁꯤꯜꯂꯒꯦꯅꯦꯍꯦ? ꯆꯠꯂꯨ, ꯅꯪꯒ ꯑꯣꯟꯁꯤꯟꯅꯕ ꯑꯩ ꯇꯜꯂꯤ꯫" "ꯑꯩꯅ ꯍꯦꯟꯅ ꯇꯜꯂꯤ꯫ ꯑꯩꯅ ꯍꯥꯏꯁꯤꯅꯤ, ꯃꯇꯨꯡꯗ ꯑꯃꯨꯛ ꯍꯟꯅ ꯂꯩꯀꯥꯏꯗ ꯇꯝꯂꯝꯂꯕ ꯑꯩꯕꯨ ꯐꯠꯇꯦ ꯍꯥꯏꯒꯅꯨ꯫" ꯑꯁꯤ ꯍꯥꯏꯔꯝꯂꯒ ꯊꯥꯁꯅꯥ ꯏꯃꯨꯡꯗ ꯆꯪꯈ꯭ꯔꯦ꯫ ꯃꯦꯝꯆꯧꯕꯤꯅ, "ꯍꯥꯏ, ꯆꯥꯛ ꯊꯣꯡꯅ ꯊꯣꯡꯅ ꯀ꯭ꯋꯥꯖꯥꯕꯤ, ꯑꯐꯥꯎꯕꯤ, ꯋꯥꯔꯛ ꯋꯥꯌꯦꯟ ꯊꯨꯡꯗꯕꯤ, ꯅꯪꯒꯨꯝꯕ ꯃꯧ ꯑꯃꯠꯇ ꯂꯩꯀꯥꯏꯁꯤꯗ ꯂꯩꯇꯦꯅꯦꯍꯦ꯫ ꯑꯃꯨꯛ ꯍꯟꯅ ꯑꯩꯉꯣꯟꯗ ꯑꯣꯟꯁꯤꯜꯂꯛꯀꯅꯨ꯫ ꯁꯦꯡꯉꯤ ꯃꯥꯡꯉꯦꯁꯨ ꯈꯪꯗꯅ ꯅꯋꯥ ꯅꯄꯨꯔꯣꯏꯕꯗ ꯄꯤꯖꯕꯤ ꯅꯪ꯫ ꯑꯩꯅ ꯂꯩꯀꯥꯏ ꯀꯨꯝꯍꯩ ꯑꯣꯏꯅꯤꯀꯣ ꯍꯥꯏꯗꯅ ꯁꯨꯝ ꯇꯧꯕꯁꯤꯗ ꯀꯥ ꯌꯥꯝꯅ ꯍꯦꯟꯖꯤꯜꯂꯛꯏꯌꯦ ꯅꯪ꯫" ꯊꯥꯁꯅꯥ ꯑꯃꯨꯛꯀ ꯁꯥꯎꯅ ꯊꯣꯛꯂꯛꯏ꯫ "ꯀꯔꯤ? ꯋꯥꯔꯛ ꯋꯥꯌꯦꯟ ꯊꯨꯡꯗꯕꯤ ꯍꯥꯏꯗꯤ? ꯑꯩꯅ ꯀꯔꯤ ꯇꯧꯔꯒꯦ? ꯑꯝꯇ ꯍꯥꯏꯌꯨꯅꯦ꯫ ꯋꯥꯔꯛ ꯋꯥꯌꯦꯟ ꯊꯨꯡꯕꯤ ꯏꯃꯥꯅ ꯑꯝꯇ ꯍꯥꯏꯌꯨꯕ꯫" ꯍꯥꯏ, ꯋꯥꯔꯛ ꯋꯥꯌꯦꯟ ꯊꯨꯡꯗꯕꯩꯅꯤ ꯅꯪꯅ ꯇꯧꯔꯤꯗꯣ꯫ ꯋꯥꯔꯛ ꯋꯥꯌꯦꯟ ꯊꯨꯡꯂꯒꯕꯨ ꯑꯗꯨꯝ ꯍꯥꯏꯅ ꯇꯧꯒꯗ꯭ꯔꯣ ꯍꯥ? ꯍꯩ, ꯌꯥꯔꯦ, ꯇꯣꯛꯅꯔꯣ, ꯇꯥꯅꯤꯡꯗ꯭ꯔꯦ꯫ ꯀꯔꯤꯅꯣꯅꯦ ꯅꯣꯏꯁꯤꯕꯣ? ꯊꯛꯁꯤ ꯈꯥꯁꯤ ꯏꯅꯥꯏ ꯅꯥꯏꯗ꯭ꯔꯗꯅ ꯅꯁꯛꯁꯤꯡꯗꯣ ꯌꯦꯡꯅꯤꯡꯗꯦꯀꯣ꯫ ꯑꯁꯨꯝꯅ ꯃꯥꯏꯃꯨꯅ ꯅꯥꯛꯌꯩ ꯑꯣꯏꯅ ꯉꯥꯡꯂꯛꯄꯗꯨꯗ ꯃꯣꯏ ꯑꯅꯤ ꯉꯥꯏꯍꯥꯛ ꯇꯨꯃꯤꯟꯅ ꯂꯩꯈ꯭ꯔꯦ꯫ ꯑꯗꯨꯒ ꯊꯥꯁꯅꯥ ꯉꯥꯏꯍꯥꯛ ꯂꯩꯔꯒ ꯀꯦꯔꯒ ꯑꯃꯨꯛ ꯆꯠꯈ꯭ꯔꯦ꯫ ꯃꯥꯏꯃꯨꯅ ꯃꯈꯥ ꯇꯥꯔꯛꯏ꯫ ꯃꯃꯥ, ꯃꯁꯤꯒꯤ ꯃꯧꯁꯤ ꯍꯥꯏꯔꯕꯁꯨ ꯀꯥꯟꯅꯔꯔꯣꯏ꯫ ꯑꯩꯈꯣꯏꯅꯗꯤ ꯏꯆꯥꯅꯤ ꯏꯃꯧꯅꯤ ꯍꯥꯏꯗꯅ, ꯅꯨꯡꯁꯤꯗꯅ ꯃꯥꯒꯤ ꯐꯅꯕꯅꯤ ꯍꯥꯏꯗꯅ ꯉꯥꯡꯕꯗꯣ, ꯃꯥꯅꯗꯤ ꯑꯩꯈꯣꯏꯕꯨ ꯐꯠꯇꯅ ꯂꯧꯔꯦ꯫ ꯑꯗꯨꯅ ꯍꯥꯏꯔꯨꯔꯅꯨ, ꯃꯥꯅ ꯊꯣꯛꯄ ꯇꯧꯖꯔꯁꯅꯨ꯫ ꯐꯠꯇ꯭ꯔꯒ ꯃꯣꯏꯒꯤ ꯗꯥꯏꯇꯅꯤ ꯀꯩꯅꯣ꯫ ꯑꯩꯅ ꯈꯜꯂꯤ, ꯏꯆꯥ ꯑꯃꯈꯛ ꯄꯣꯛꯆꯕꯁꯤꯒꯤ ꯅꯨꯡꯁꯤꯔꯕ ꯏꯃꯧ ꯅꯨꯄꯤ ꯑꯃ ꯂꯥꯛꯂꯅꯤ ꯍꯥꯏꯗꯅ꯫ ꯃꯥꯁꯨ ꯏꯆꯥꯗ ꯅꯨꯡꯁꯤꯕꯒꯨꯝ ꯃꯉꯣꯟꯗꯁꯨ ꯅꯨꯡꯁꯤꯕꯤꯔꯤꯕꯅꯤ꯫ ꯑꯗꯨꯕꯨ ꯃꯥꯗꯤ ꯌꯥꯝ ꯐꯠꯇꯕ, ꯃꯃꯥ ꯃꯄꯥꯅ ꯀꯔꯤꯃꯠꯇ ꯇꯥꯛꯄꯤꯔꯛꯇꯕ ꯃꯆꯥ ꯍꯥꯏꯕꯗꯨ ꯑꯣꯏꯔꯝꯂꯦ꯫ ꯄꯨꯝꯅꯃꯛꯁꯦ ꯑꯩꯒꯤ ꯏꯆꯥꯅ ꯌꯥꯗꯅ ꯇꯧꯔꯤꯕꯅꯤ꯫ ꯃꯥꯅ ꯏꯃꯥ ꯄꯥꯕꯗ ꯑꯗꯨꯅ ꯇꯧꯕ ꯌꯥꯕ꯭ꯔꯥ ꯍꯥꯏꯗꯅ ꯐꯨꯗꯅ ꯆꯩꯗꯅ ꯇꯧꯔꯕꯗꯤ ꯈꯔꯁꯨ ꯐꯒꯗꯕ꯫ ꯃꯣꯏ ꯃꯄꯥ, ꯁꯤꯕꯨ ꯑꯩꯅ ꯍꯧꯔꯨꯕ꯭ꯔꯣ? ꯍꯥ? ꯑꯩꯗꯤ ꯑꯣꯟꯁꯤꯟꯅꯕ ꯇꯟꯗꯅ ꯇꯨꯃꯤꯟꯅ ꯂꯩꯖꯔꯕ ꯅꯠꯇ꯭ꯔꯣ? ꯃꯥꯅ ꯂꯥꯛꯂꯒ ꯑꯩꯕꯨ ꯃꯈꯥꯒꯤ ꯑꯉꯥꯡꯗꯧꯅ ꯉꯥꯡꯂꯤꯕꯗꯣ ꯃꯣꯏ ꯃꯄꯥꯁꯨ ꯇꯥꯔꯤꯕ ꯅꯠꯇ꯭ꯔꯣ? ꯅꯨꯡꯉꯥꯏꯔꯦ ꯀꯩꯅꯣ ꯍꯧꯖꯤꯛꯇꯤ, ꯏꯆꯥ ꯄꯣꯛꯆꯕꯒꯤ ꯃꯍꯩ ꯌꯥꯜꯂꯦ꯫ ꯃꯣꯏ ꯃꯄꯥꯅꯗꯤ ꯃꯥꯟꯅꯧꯔꯅꯨ ꯍꯥꯏꯔꯤꯕ꯫ ꯑꯩꯗꯤ ꯃꯤꯔꯛ ꯊꯣꯛꯄ ꯉꯝꯗ꯭ꯔꯦ꯫ ꯃꯤꯅ ꯉꯥꯡꯅꯔꯤꯕ ꯃꯌꯥꯝꯁꯦ ꯇꯥꯕꯗ ꯑꯩ ꯃꯄꯥꯟꯒ ꯑꯃꯠꯇ ꯊꯣꯛꯅꯤꯡꯗ꯭ꯔꯦ ꯑꯩ꯫ ꯐꯔꯦꯁꯦ, ꯍꯧꯈ꯭ꯔꯕꯗꯤ ꯍꯧꯈ꯭ꯔꯦꯗꯅ꯫ ꯀꯔꯤ ꯎꯄꯥꯏ ꯂꯩ? ꯂꯥꯏꯕꯛꯇ ꯑꯁꯨꯝꯅ ꯇꯝꯂꯝꯂꯕꯅꯤꯅ ꯈꯔ ꯈꯥꯡꯕ ꯇꯥꯔꯦꯗꯅ꯫ ꯑꯁꯨꯝꯅ ꯅꯨꯃꯤꯠꯇꯣ ꯍꯧꯈꯤ꯫ ꯄꯨꯟꯁꯤꯕ ꯃꯥꯒꯤ ꯃꯃꯥꯟꯅꯕ ꯑꯃꯅ ꯌꯥꯝ ꯊꯤꯅ ꯆꯩꯔꯛꯈꯤ꯫ ꯂꯣꯌꯥꯅ, "ꯏꯇꯥꯎ ꯄꯨꯟꯁꯤꯕ, ꯀꯔꯤꯅꯣ ꯅꯪꯅ ꯇꯧꯔꯤꯁꯦ? ꯍꯥ? ꯅꯪꯕꯨ ꯏ ꯃꯇꯨꯝꯗꯒꯤ ꯆꯥꯎꯅꯕ ꯋꯥꯅ ꯌꯣꯛꯂꯛꯂꯤꯕ ꯅꯃꯥ ꯅꯨꯄꯥꯗꯨꯕꯨ ꯅꯪꯅ ꯍꯧꯖꯤꯛ ꯅꯇꯨ ꯊꯤꯔꯦ ꯍꯥꯏꯔꯒ ꯅꯇꯨꯒꯤ ꯋꯥ ꯂꯧꯗꯨꯅ ꯅꯃꯥ ꯅꯄꯥꯕꯨ ꯏꯟꯊꯣꯛꯇꯨꯅ ꯊꯝꯂꯤꯕꯗꯨꯕꯨ, ꯅꯠꯇꯦ, ꯑꯗꯨꯕꯨ ꯑꯆꯨꯝꯕ ꯈꯣꯡꯊꯥꯡꯅꯤ ꯍꯥꯏꯅ ꯈꯜꯂꯤꯕ꯭ꯔꯕ? ꯏꯃꯥ ꯄꯥꯕꯗꯨ ꯅꯪꯕꯨ ꯀꯌꯥꯝ ꯋꯥꯔꯧꯔꯝꯒꯅꯤ, ꯍꯥ? ꯅꯆꯤꯟ ꯅꯅꯥꯎ ꯑꯅꯤ ꯁꯨꯕꯁꯨ ꯅꯠꯇꯦ, ꯅꯇꯣꯝꯇꯅꯤ꯫ ꯅꯪꯕꯨ ꯏꯃꯥ ꯄꯥꯕꯅ ꯅꯨꯃꯤꯠ ꯊꯥꯒꯨꯝ ꯌꯦꯡꯖꯔꯤꯕꯅꯤ꯫ ꯑꯗꯨꯒ ꯅꯪꯅ ꯅꯃꯥ ꯅꯄꯥꯗꯒꯤ ꯅꯇꯨꯅ ꯍꯦꯜꯂꯤ ꯈꯟꯗꯅ ꯅꯃꯥ ꯅꯄꯥꯕꯨ ꯏꯟꯊꯣꯛꯄ ꯉꯝꯕ꯫ ꯅꯪꯅ ꯑꯗꯨꯝꯅ ꯇꯧꯔꯒ ꯅꯪꯅ ꯍꯌꯦꯡ ꯄꯣꯛꯂꯛꯄ ꯅꯆꯥꯗꯨꯅꯁꯨ ꯅꯣꯏꯅ ꯍꯌꯦꯡ ꯑꯍꯜ ꯑꯣꯏꯔꯀꯥꯟꯗꯅꯦ ꯇꯧꯔꯛꯀꯅꯤ ꯍꯥꯏꯕꯁꯤ ꯅꯪ ꯈꯪꯗꯕ꯭ꯔꯥ? ꯍꯥ? ꯃꯤꯑꯣꯏꯕ ꯍꯥꯏꯕꯁꯦ ꯈꯨꯕꯥꯛ ꯈꯨꯅꯝꯅꯤꯅꯦ꯫ ꯑꯩꯅ ꯇꯧꯖꯔꯨꯕ ꯊꯕꯛꯀꯤ ꯃꯍꯩꯗꯤ ꯑꯩꯅ ꯐꯪꯖꯒꯗꯕꯅꯤ, ꯀꯅꯥꯝꯇꯅ ꯐꯪꯕ ꯌꯥꯔꯣꯏ꯫ ꯀꯩꯅꯣ, ꯅꯨꯄꯤꯕꯨ 100ꯔꯛ ꯊꯤꯔꯁꯨ ꯌꯥꯕꯗꯨꯕꯣ? ꯁꯤ ꯍꯥꯏ ꯍꯥꯏꯗꯅ ꯅꯨꯄꯤꯕꯨ ꯍꯟꯊꯅ ꯌꯦꯡꯕꯒꯤ ꯋꯥꯗꯤ ꯅꯠꯇꯦ꯫ ꯑꯐꯕ ꯅꯨꯄꯤ ꯑꯣꯏꯔꯗꯤ ꯂꯨꯅ ꯇꯧꯕꯤꯕ ꯌꯥꯏ꯫ ꯑꯗꯨꯗꯤ ꯅꯠꯇꯦ꯫ ꯅꯨꯄꯤꯅ ꯌꯨꯝ ꯊꯨꯒꯥꯏꯔꯒꯕꯣ? ꯏꯃꯥ ꯏꯄꯥ ꯍꯥꯏꯁꯤꯗꯤ ꯃꯍꯨꯠ ꯁꯤꯟꯕ ꯌꯥꯕ ꯅꯠꯇꯦ꯫ ꯑꯗꯨꯒ ꯅꯨꯄꯤꯗꯨꯅꯦ ꯃꯍꯨꯠ ꯁꯤꯟꯕ ꯌꯥꯕꯅꯤꯀꯣ ꯏꯇꯥꯎ꯫ ꯑꯁꯨꯝꯅ ꯌꯥꯝꯅ ꯂꯨꯅ ꯇꯤꯟꯅꯕ ꯑꯃꯅ ꯉꯥꯡꯂꯛꯄꯗꯒꯤ ꯄꯨꯟꯁꯤꯕꯨ ꯋꯥꯈꯜ ꯃꯨꯟꯅ ꯈꯜꯂꯕ ꯃꯇꯨꯡꯗ ꯃꯥꯒꯤ ꯅꯨꯄꯤꯗ ꯍꯥꯏ, "ꯅꯨꯄꯤ, ꯑꯩ ꯉꯁꯤꯗꯤ ꯋꯥ ꯈꯔ ꯍꯥꯏꯒꯦ꯫" "ꯀꯔꯤꯅꯣ? ꯀꯔꯤ ꯋꯥꯅꯣ?" "ꯑꯩ ꯃꯤꯅ ꯉꯥꯡꯅꯔꯤꯕꯁꯤ ꯇꯥꯕ ꯉꯝꯗ꯭ꯔꯦ꯫ ꯑꯗꯨꯅ ꯏꯃꯥ ꯄꯥꯕꯒ ꯑꯩꯈꯣꯏ ꯄꯨꯟꯅ ꯆꯥꯅꯕ ꯇꯧꯁꯤ꯫" "ꯑꯦ, ꯑꯗꯨꯕꯨ ꯅꯪꯅ ꯍꯟꯖꯤꯟ ꯍꯟꯖꯤꯟ ꯑꯗꯨꯝ ꯍꯥꯏꯗꯨꯅ ꯂꯩ꯫ ꯅꯠꯇꯦ, ꯑꯩꯅ ꯃꯣꯏꯕꯨ ꯇꯣꯉꯥꯟꯅ ꯂꯩꯌꯨ ꯍꯥꯏꯈꯤꯕ ꯂꯩꯕ꯭ꯔꯕ?" "ꯍꯥꯏꯗ꯭ꯔꯕꯁꯨ ꯅꯪꯒꯤ ꯅꯇꯧꯗꯨꯗꯒꯤ ꯅꯠꯇ꯭ꯔꯣ ꯉꯁꯤ ꯃꯣꯏꯅ ꯇꯣꯉꯥꯟ ꯂꯩꯈ꯭ꯔꯤꯁꯦ, ꯍꯥ?" "ꯅꯨꯄꯥ, ꯑꯩꯒꯤ ꯀꯔꯤ ꯏꯇꯧ? ꯍꯥ? ꯑꯃꯨꯛꯇ ꯍꯥꯏꯌꯨꯅꯦ, ꯑꯩꯒꯤ ꯀꯔꯤ ꯏꯇꯧꯅꯣ?" ꯄꯨꯟꯁꯤꯕ ꯉꯁꯤꯗꯤ ꯅꯨꯄꯥ ꯊꯣꯛꯂꯛꯄꯒꯨꯝ ꯇꯧꯔꯛꯏ, ꯈꯣꯜ ꯈꯔ ꯀꯜꯂꯞꯅ꯫ "ꯅꯪꯅ ꯇꯧꯕ ꯊꯕꯛ ꯅꯁꯥꯅ ꯈꯪꯖꯗ꯭ꯔꯤꯕ ꯀꯔꯤꯒꯤꯅꯣ? ꯍꯥ? ꯅꯪꯅ ꯆꯥꯛ ꯊꯣꯡꯅ ꯊꯣꯡꯅ ꯀ꯭ꯋꯥ ꯆꯥꯔꯨꯕꯗꯒꯤ ꯃꯇꯝ ꯆꯥꯅ ꯆꯥꯛ ꯏꯁꯤꯡ ꯊꯣꯡꯅꯤ ꯈꯪꯗꯕ, ꯅꯁꯥꯒꯤ ꯅꯊꯧ ꯃꯁꯛ ꯈꯪꯗꯕꯗꯩ ꯅꯠꯇ꯭ꯔꯣ ꯉꯁꯤ ꯑꯣꯏꯔꯤꯕ ꯐꯤꯕꯝꯁꯦ? ꯑꯩꯅ ꯇꯧꯒꯅꯨ, ꯇꯧꯒꯅꯨ ꯀꯌꯥꯔꯛ ꯍꯥꯏꯔꯕ ꯅꯠꯇ꯭ꯔꯣ ꯅꯉꯣꯟꯗ?" "ꯑꯦ, ꯆꯥꯛ ꯊꯣꯡꯕꯗ ꯀ꯭ꯋꯥ ꯆꯥꯕꯕꯨ ꯀꯩꯗꯧꯒꯦ? ꯃꯤ ꯂꯣꯏꯅ ꯆꯥꯅꯔꯤꯁꯤꯗꯤ꯫" "ꯀꯅꯥ ꯀꯅꯥ ꯆꯥꯅꯔꯕ? ꯀꯅꯥ ꯀꯅꯥ ꯆꯥꯅꯔꯒꯦꯕ? ꯃꯗꯣ ꯅꯪ ꯋꯥꯔꯛ ꯋꯥꯌꯦꯟ ꯊꯨꯡꯗꯕ, ꯃꯩꯇꯩ ꯑꯩꯈꯣꯏꯒꯤ ꯆꯠꯅꯕꯤ ꯈꯪꯗꯕ, ꯑꯍꯜ ꯂꯃꯟ ꯃꯁꯛ ꯈꯪꯗꯕ, ꯊꯛꯁꯤ ꯈꯥꯁꯤ ꯅꯥꯏꯗꯕ ꯃꯤ ꯑꯣꯏꯔꯝꯒꯅꯤ꯫" "ꯑꯦ, ꯉꯁꯤꯗꯤ ꯋꯥ ꯌꯥꯝ ꯉꯥꯡꯉꯤꯀꯣ꯫ ꯀꯅꯥꯅ ꯀꯔꯤ ꯊꯧꯖꯤꯜꯂꯛꯂꯤꯕꯅꯣ?" "ꯍꯦ ꯅꯨꯄꯤ, ꯑꯩꯅꯅꯦ ꯌꯦꯡꯒꯦ ꯍꯥꯏꯗꯨꯅ ꯌꯦꯡꯕꯅꯦ꯫ ꯅꯪ ꯌꯥꯝ ꯅꯥꯇꯩ ꯆꯥꯗꯕꯤ ꯑꯣꯏꯔꯝꯂꯦꯀꯣ꯫ ꯅꯪꯅ ꯇꯧꯔꯤꯕꯗꯨꯕꯨ ꯀꯔꯝꯕ ꯏꯃꯨꯡꯗ ꯇꯧꯅꯒꯦ ꯍꯥ? ꯅꯨꯄꯤ ꯑꯃꯅ, ꯃꯧ ꯑꯃꯅ ꯀꯔꯝꯕ ꯂꯤꯆꯠ ꯆꯠꯀꯗꯒꯦ ꯍꯥꯏꯕꯁꯤ ꯌꯨꯝ ꯄꯥꯟꯗ꯭ꯔꯤꯀꯥꯟꯗ ꯃꯃꯥ ꯑꯣꯏꯕꯤꯁꯤꯡꯅ ꯂꯣꯏꯅ ꯇꯥꯛꯄꯤꯕ ꯉꯥꯛꯇꯅꯤ꯫ ꯑꯗꯨꯕꯨ ꯅꯪꯗꯤ ꯅꯃꯥꯅ ꯇꯥꯛꯂꯛꯇ꯭ꯔ ꯃꯥꯜꯂꯤꯅꯦ ꯍꯥ? ꯇꯥꯛꯂꯛꯇ꯭ꯔꯕ ꯅꯠꯇ꯭ꯔꯣ?" "ꯑꯣ, ꯅꯣꯏ ꯅꯃꯥ ꯅꯆꯥꯒꯤ ꯋꯥ ꯉꯥꯡꯕꯗ ꯃꯤꯒꯤ ꯃꯃꯥ ꯃꯄꯥ ꯄꯟꯕꯤꯁꯦ ꯑꯃꯨꯛ ꯍꯧꯔꯛꯂꯦꯅꯦ꯫ ꯅꯣꯏ ꯅꯃꯥ ꯅꯄꯥꯅ ꯀꯌꯥꯝ ꯐꯔꯒꯦ ꯑꯩꯒꯤ ꯏꯃꯥ ꯏꯄꯥꯗꯒꯤ?" "ꯍꯩ, ꯅꯆꯤꯟꯗꯣ ꯈꯨꯝꯂꯛꯀꯅꯨꯀꯣ꯫ ꯅꯪꯁꯦ ꯐꯅ ꯌꯥꯝ ꯋꯥꯔꯛꯇꯨꯅꯁꯨ ꯒ꯭ꯌꯥꯟ ꯇꯥꯔꯣꯏꯗꯕ ꯅꯨꯄꯤꯅꯤ꯫ ꯅꯠꯇꯦ, ꯃꯧ ꯑꯣꯏꯔꯕꯤ ꯅꯪꯅ ꯅꯁꯝ ꯀꯛꯊꯠꯇꯅ ꯃꯆꯨ ꯁꯪꯖꯤꯟꯗꯅ, ꯑꯗꯒꯤ ꯅꯅꯥꯗꯨꯗ ꯃꯍꯨꯠ ꯃꯍꯨꯠ ꯍꯨꯠꯇꯅ ꯇꯧꯔꯤꯕꯗꯨꯕꯨ, ꯃꯗꯨꯕꯨ ꯀꯅꯥ ꯇꯧꯅꯒꯦꯕ? ꯑꯩ ꯑꯣꯏꯕꯒꯤ ꯌꯥꯕ ꯅꯠꯇ꯭ꯔꯣ? ꯍꯥ? ꯅꯪꯒꯤ ꯍꯥꯀꯟ ꯆꯪꯕꯗ ꯏꯃꯥ ꯏꯄꯥꯅ ꯐꯥꯎꯕ ꯑꯩꯁꯦ ꯅꯨꯡꯁꯤꯗ꯭ꯔꯕꯅꯤ, ꯈꯪꯕ꯭ꯔꯥ?" ꯁꯣꯝꯗꯅ ꯃꯥꯏꯃꯨ ꯑꯃꯗꯤ ꯃꯦꯝꯆꯧꯕꯤ ꯑꯅꯤꯗꯨꯅ ꯉꯥꯡꯅꯔꯤꯕꯗꯨ ꯇꯥꯕꯗ ꯃꯥꯏꯃꯨꯅ, "ꯍꯣꯏ ꯃꯃꯥ, ꯉꯁꯤꯗꯤ ꯅꯆꯥꯅꯨꯄꯥ ꯑꯁꯤ ꯃꯤꯀꯞ ꯊꯣꯛꯂꯛꯂ ꯃꯥꯜꯂꯤꯅꯦ꯫ ꯃꯥꯅ ꯉꯥꯡꯂꯤꯕꯁꯤ ꯇꯥꯔꯨ ꯂꯥꯎꯅꯦ꯫" ꯑꯁꯨꯝꯅ ꯑꯅꯤꯗꯨ ꯂꯨꯝꯗꯨꯅ ꯇꯥꯔꯝꯃꯤ꯫ "ꯃꯧꯅ ꯁꯝ ꯇꯦꯟꯕ ꯌꯥꯗꯦ ꯍꯥꯏꯕ ꯂꯩꯕ꯭ꯔꯣ? ꯍꯥ? ꯅꯥ ꯍꯨꯠꯄ ꯌꯥꯗꯦ ꯍꯥꯏꯕ ꯂꯩꯕ꯭ꯔꯕ?" "ꯌꯥꯗꯦ ꯍꯥꯏꯕꯗꯤ ꯂꯩꯇꯦ꯫ ꯑꯗꯨꯕꯨ ꯃꯗꯣ ꯊꯣꯛꯃꯣ ꯀꯧꯏ꯫ ꯂꯩꯁꯥꯕꯤꯅ ꯇꯧꯒꯗꯕ ꯊꯕꯛꯅꯤ꯫ ꯃꯩꯇꯩ ꯑꯩꯈꯣꯏꯒꯤ ꯐꯖꯈ꯭ꯔꯕ ꯆꯠꯅꯕꯤꯗ ꯃꯗꯨ ꯌꯥꯎꯗꯦ꯫ ꯊꯥꯏꯅꯒꯤ ꯏꯄꯥ ꯏꯄꯨꯁꯤꯡꯅ ꯊꯝꯕꯤꯔꯝꯕ ꯐꯖꯈ꯭ꯔꯕ ꯆꯠꯅꯕꯤꯁꯤꯡꯁꯦ ꯅꯣꯏꯅ ꯂꯣꯏꯅ ꯃꯥꯡꯍꯟꯒꯗꯧꯔꯦ, ꯅꯠꯇ꯭ꯔꯥ? ꯃꯤ ꯑꯇꯩꯅ ꯇꯧꯔꯕꯁꯨ ꯅꯪꯗꯤ ꯇꯧꯕ ꯌꯥꯔꯣꯏ꯫ ꯍꯥꯟꯅ ꯇꯧꯔꯝꯂꯕꯁꯨ ꯉꯁꯤ ꯍꯥꯏꯕ ꯅꯨꯃꯤꯠꯁꯤꯗꯒꯤ ꯇꯣꯛꯀꯗꯕꯅꯤ, ꯈꯪꯉꯕ?" "ꯏꯁ, ꯑꯩꯗꯤ ꯇꯧꯈꯤꯅꯤ꯫ ꯁꯤ ꯇꯧꯕꯕꯨ ꯀꯔꯤ ꯀꯥꯏꯒꯦ ꯍꯥꯏꯁꯦ?" "ꯑꯣ, ꯑꯩꯅ ꯌꯥꯔꯣꯏ ꯍꯥꯏꯔꯃꯛꯇꯗ ꯇꯧꯅꯤ ꯍꯥꯏꯅ ꯈꯨꯝꯂꯤꯕ ꯅꯆꯤꯟꯗꯣ ꯊꯨꯒꯥꯏꯕ ꯇꯥꯔꯦꯗꯅ꯫" ꯑꯁꯤ ꯍꯥꯏꯗꯨꯅ ꯄꯨꯟꯁꯤꯕꯅ ꯊꯥꯁꯅꯥꯕꯨ ꯐꯨꯕ ꯍꯧꯔꯛꯂꯝꯃꯤ꯫ ꯊꯥꯁꯅꯥꯅ, "ꯅꯍꯥꯟꯈꯩ ꯀꯩꯁꯨ ꯍꯥꯏꯔꯝꯗꯕ ꯅꯪꯅ ꯉꯁꯤ ꯇꯧꯔꯤꯕꯁꯦ, ꯃꯁꯤ ꯅꯣꯏ ꯅꯃꯥꯅ ꯊꯧꯁꯤꯟꯕ ꯁꯣꯏꯗꯅ ꯑꯣꯏꯔꯝꯒꯅꯤꯌꯦ꯫" "ꯀꯔꯤ? ꯅꯣꯏ ꯅꯃꯥ ꯀꯥꯏꯅ? ꯑꯩꯈꯣꯏ ꯏꯃꯥꯗ ꯅꯪꯅ ꯀꯔꯤ ꯊꯣꯛꯑꯦ? ꯍꯥ? ꯃꯤ ꯎꯁꯤꯠꯇꯕ! ꯍꯥꯏ ꯈꯨꯗꯅ ꯅꯪ, ꯍꯥꯏ ꯈꯨꯗꯅ! ꯍꯧꯖꯤꯛ ꯅꯄꯥꯝ ꯆꯠꯄꯁꯨ ꯌꯥꯔꯣꯏ꯫ ꯅꯔꯣꯜ ꯍꯦꯛ ꯁꯦꯡꯗ꯭ꯔꯤꯈꯩ ꯐꯨꯒꯗꯧꯔꯤꯕꯅꯤ ꯅꯪ꯫" ꯑꯁꯨꯝꯅ ꯍꯟꯅ ꯍꯟꯅ ꯐꯨꯔꯛꯄꯗ ꯊꯥꯁꯅꯥ ꯆꯩꯅꯥ ꯈꯥꯡꯕ ꯉꯝꯗ꯭ꯔꯗꯨꯅ ꯃꯄꯥꯟꯗ ꯆꯦꯟꯊꯣꯔꯛꯏ꯫ ꯃꯥꯏꯃꯨꯅ ꯃꯦꯝꯆꯧꯕꯤꯗ, "ꯍꯩ, ꯃꯧꯁꯤ ꯁꯤꯕ ꯇꯥꯔꯦ꯫ ꯁꯟ ꯑꯇꯦꯕꯅ ꯋꯥꯏꯕ ꯁꯔꯨ ꯐꯪꯉꯤ ꯍꯥꯏꯅꯕꯅꯤ꯫ ꯑꯃꯨꯛꯇ ꯈꯥꯝꯃꯨꯅꯦ, ꯁꯤꯕ ꯇꯥꯔꯦꯅꯦ꯫" ꯑꯁꯨꯝꯅ ꯃꯦꯝꯆꯧꯕꯤꯅ ꯃꯃꯧꯕꯨ ꯃꯇꯨꯡꯗ ꯊꯝꯂꯒ, "ꯀꯔꯤꯅꯣ ꯏꯃꯥꯒꯤ ꯄꯨꯟꯁꯤꯕ? ꯅꯪꯅ ꯇꯧꯔꯤꯕꯁꯦ ꯍꯥ? ꯐꯖ ꯐꯖꯅ ꯍꯥꯏꯅꯕ ꯌꯥꯗꯕ꯭ꯔꯣ? ꯀꯩꯅꯣ ꯃꯤꯕꯨ ꯁꯥ ꯁꯟꯒꯨꯝ ꯐꯨꯔꯤꯕꯁꯤꯕꯣ?" "ꯏꯃꯥ, ꯃꯗꯨ ꯁꯥ ꯁꯟꯗꯒꯤꯁꯨ ꯍꯦꯟꯅ ꯇꯣꯟꯕ ꯖꯤꯕꯅꯦ꯫ ꯊꯥꯗꯣꯔꯛꯑꯣ ꯏꯃꯥ꯫ ꯃꯗꯨ ꯃꯔꯣꯟ ꯍꯦꯛ ꯁꯦꯡꯗ꯭ꯔꯤꯕ ꯃꯈꯩ ꯐꯨꯒꯗꯧꯔꯤꯕꯅꯤ ꯉꯁꯤ꯫ ꯃꯥꯅ ꯏꯃꯨꯡꯁꯤꯒꯤ ꯏꯖꯠ ꯄꯨꯝꯕ ꯂꯣꯏꯅ ꯁꯣꯛꯍꯜꯂꯦꯗꯅ꯫" ꯑꯁꯨꯝꯅ ꯍꯟꯅ ꯍꯟꯅ ꯐꯨꯒꯦ ꯇꯧꯕꯗ ꯊꯥꯁꯅꯥ ꯍꯥꯟꯅꯒꯤꯁꯨ ꯆꯩꯔꯝ ꯉꯥꯛꯇ ꯉꯥꯏꯔꯦ꯫ ꯑꯗꯨꯅ ꯃꯥ ꯀꯤꯔꯗꯨꯅ, "ꯑꯩ ꯇꯧꯖꯔꯔꯣꯏꯕ꯫ ꯌꯥꯔꯦ, ꯇꯣꯛꯄꯤꯔꯣ, ꯑꯩ ꯂꯥꯜꯂꯦꯕ꯫" "ꯏꯃꯥꯒꯤ ꯄꯨꯟꯁꯤꯕ, ꯌꯥꯔꯦ ꯇꯣꯛꯑꯣ, ꯃꯤ ꯂꯥꯜꯂꯦ ꯍꯥꯏꯔꯦꯗꯅ꯫" "ꯍꯣ, ꯑꯗꯨꯅꯦ꯫ ꯑꯗꯨꯅ ꯅꯔꯣꯟ ꯁꯦꯡꯉꯣꯕ꯫ ꯑꯗꯨꯒ ꯃꯇꯨꯡꯗꯅꯦ ꯑꯃꯨꯛ ꯍꯦꯛ ꯇꯧꯔꯛꯂꯕ, ꯉꯁꯤ ꯐꯨꯔꯤꯕꯁꯤꯗꯒꯤꯅꯦ ꯑꯃꯨꯛꯀ ꯍꯦꯟꯅ ꯐꯨꯒꯅꯤ ꯈꯪ꯫ ꯏꯃꯥ ꯄꯥꯕꯗ ꯂꯥꯜꯂꯦ ꯍꯥꯏꯌꯣ꯫ ꯂꯥꯜꯂꯦ ꯍꯥꯏꯌꯣ꯫" "ꯏꯃꯥ, ꯄꯥꯕ, ꯅꯃꯧ ꯌꯥꯝ ꯂꯥꯟꯈ꯭ꯔꯦ꯫ ꯑꯩ ꯃꯇꯨꯡꯗ ꯑꯃꯨꯛ ꯍꯟꯅ ꯇꯧꯖꯔꯔꯣꯏ꯫ ꯑꯩꯕꯨ ꯑꯃꯨꯛꯇ ꯉꯥꯛꯄꯤꯌꯨ꯫" ꯑꯁꯨꯝꯅ ꯈꯨꯔꯨꯝꯃꯤ ꯃꯦꯝꯆꯧꯕꯤꯅ꯫ "ꯏꯃꯥꯒꯤ ꯊꯥꯁꯅꯥ, ꯌꯦꯡꯉꯣ, ꯅꯪꯅ ꯉꯁꯤ ꯒ꯭ꯌꯥꯟ ꯇꯥꯔꯛꯄꯁꯦ ꯀꯌꯥꯗ ꯅꯨꯡꯉꯥꯏꯔꯕ ꯃꯤꯀꯨꯞꯁꯤꯅꯦ ꯏꯃꯥꯅ ꯉꯥꯏꯔꯛꯄꯁꯨ꯫ ꯉꯁꯤꯗꯒꯤꯅꯦ ꯒ꯭ꯌꯥꯟ ꯇꯥꯕꯤ ꯃꯧ ꯍꯥꯏꯕꯗꯨ ꯑꯣꯏꯔꯣꯀꯣ꯫" "ꯏꯃꯥ, ꯑꯩꯅ ꯍꯥꯏꯔꯣꯏꯗꯕ, ꯉꯥꯡꯂꯣꯏꯗꯕ ꯀꯌꯥ ꯍꯥꯏꯈ꯭ꯔꯦ, ꯃꯥꯡꯈ꯭ꯔꯦ꯫ ꯇꯧꯍꯩꯗꯕ ꯀꯌꯥ ꯇꯧꯈ꯭ꯔꯦ꯫ ꯃꯗꯨꯒꯤꯗꯃꯛ ꯑꯩꯕꯨ ꯉꯥꯛꯄꯤꯌꯨꯀꯣ꯫ ꯌꯦꯡꯉꯨ, ꯌꯨꯝ ꯄꯥꯜꯂꯕꯤ ꯅꯨꯄꯤ ꯑꯃꯅ ꯆꯠꯀꯗꯕ ꯂꯤꯆꯠ ꯁꯥꯖꯠ, ꯇꯧꯒꯗꯕ ꯇꯧꯔꯣꯏꯗꯕ ꯀꯌꯥ ꯑꯃ ꯂꯩ꯫ ꯅꯪꯅ ꯆꯥꯛ ꯊꯣꯡꯕꯗ ꯀ꯭ꯋꯥ ꯆꯥꯔꯤꯕꯗꯣ ꯃꯗꯨ ꯐꯠꯇꯦ ꯍꯥꯏꯗꯅ ꯏꯃꯥꯅ ꯍꯥꯏꯕꯅꯤ꯫ ꯃꯗꯣ ꯃꯩꯇꯩ ꯑꯩꯈꯣꯏꯅ ꯇꯧꯅꯗꯕ ꯑꯃꯥꯡꯕ ꯊꯕꯛꯅꯤ꯫ ꯃꯗꯨꯗ ꯅꯠꯇꯦ, ꯀꯌꯥ ꯑꯃ ꯂꯩ꯫ ꯅꯪ ꯏꯃꯣꯏꯅꯨ ꯏꯃꯥꯒꯤ ꯄꯥꯎꯇꯥꯛ ꯀꯌꯥ ꯑꯃ ꯇꯥꯔꯝꯈꯤꯔꯣꯏ꯫ ꯃꯗꯨ ꯑꯃꯨꯛꯇꯪ ꯇꯥꯎꯀꯣ꯫ ꯏꯃꯥꯅꯁꯨ ꯅꯣꯡꯃ ꯋꯥꯔꯤ ꯐꯖꯅ ꯁꯥꯕꯤꯒꯦ꯫ ꯃꯗꯨꯗ ꯅꯨꯄꯤ ꯑꯃꯅ ꯆꯠꯀꯗꯕ, ꯆꯠꯂꯣꯏꯗꯕ ꯂꯝꯆꯠ ꯁꯥꯖꯠ ꯂꯣꯏꯅ ꯌꯥꯎꯔꯤꯕꯅꯤ꯫ ꯏꯃꯣꯏꯅꯨ ꯏꯃꯥꯅ ꯌꯥꯗꯕ ꯅꯨꯄꯤꯗꯨꯗꯤꯅꯦ, ꯀꯩꯗꯧꯅꯨꯡꯗ ꯅꯨꯡꯉꯥꯏꯕ ꯉꯝꯃꯣꯏꯀꯣ ꯏꯕꯦꯝꯃ꯫ ꯉꯁꯤꯅ ꯉꯁꯤ ꯑꯣꯏꯔꯦ꯫ ꯅꯣꯡꯃ ꯏꯃꯥ ꯐꯖꯅ ꯇꯥꯛꯄꯤꯒꯦ꯫ ꯏꯃꯥꯅ ꯐꯖꯅ ꯇꯥꯛꯄꯤꯒꯦꯅ ꯇꯧꯕꯅꯤ꯫ ꯑꯗꯨꯕꯨ ꯅꯪꯅ ꯏꯃꯥꯕꯨ ꯂꯥꯟꯅ ꯂꯧꯈꯤꯕꯅꯤ꯫ ꯉꯁꯤꯗꯤ ꯌꯥꯝ ꯅꯨꯡꯉꯥꯏꯔꯦ ꯏꯃꯥꯁꯨ꯫ ꯏꯃꯧꯅ ꯂꯥꯜꯂꯦ ꯍꯥꯏꯗ꯭ꯔꯤꯉꯩꯗ ꯏꯃꯥꯅ ꯉꯥꯛꯄꯤꯔꯕꯅꯤꯀꯣ꯫ ꯏꯃꯧ ꯏꯕꯦꯝꯃ, ꯃꯃꯥ ꯃꯄꯥ ꯑꯣꯏꯕꯁꯤꯡꯅ ꯃꯆꯥꯕꯨ ꯀꯌꯥꯃꯨꯛ ꯅꯨꯡꯁꯤꯕꯒꯦ ꯍꯥꯏꯕꯗꯣ ꯅꯪꯁꯨ ꯍꯌꯦꯡ ꯅꯃꯤꯠꯇ ꯅꯆꯥ ꯎꯔꯛꯂꯕ ꯀꯥꯟꯗ ꯈꯪꯂꯛꯈꯤꯒꯅꯤꯀꯣ꯫ ꯃꯆꯥ ꯑꯣꯏꯕꯁꯤꯡꯅ ꯐꯅ ꯌꯥꯝꯅ ꯂꯥꯜꯂꯕꯁꯨ, ꯃꯃꯥ ꯃꯄꯥ ꯑꯣꯏꯕꯁꯤꯡꯅ ꯃꯆꯥꯗ ꯈꯛ ꯋꯥꯔꯧꯕ ꯂꯩꯇꯕꯅꯤꯀꯣ꯫ ꯃꯆꯥꯅ ꯂꯥꯜꯂꯦ ꯍꯥꯏꯗ꯭ꯔꯤꯉꯩꯗ ꯃꯃꯥ ꯃꯄꯥꯅ ꯍꯥꯟꯅ ꯉꯥꯛꯄꯤꯕ ꯉꯥꯛꯇꯅꯤ꯫ ꯅꯪꯁꯨ ꯏꯆꯥꯒꯨꯝꯕꯅꯤ꯫ ꯏꯆꯥꯒ ꯆꯞ ꯃꯥꯟꯅꯅ ꯅꯨꯡꯁꯤꯔꯤꯕꯅꯤ꯫ ꯑꯗꯨꯅ ꯅꯪꯅ ꯂꯥꯜꯂꯦ ꯍꯥꯏꯗ꯭ꯔꯤꯕ ꯀꯥꯟꯗ ꯑꯩꯈꯣꯏꯅ ꯅꯪꯕꯨ ꯉꯥꯛꯄꯤꯔꯕꯅꯤ꯫ ꯅꯨꯡꯉꯥꯏꯔꯦ, ꯅꯨꯡꯉꯥꯏꯔꯦ ꯉꯁꯤꯗꯤ꯫ ꯑꯗꯨꯅꯤꯗꯅ ꯃꯔꯝ ꯃꯣꯛꯄꯤ ꯅꯨꯄꯤ ꯍꯥꯏꯕꯗꯣ꯫ ꯏꯃꯥ, ꯄꯥꯕ, ꯑꯩꯅ ꯑꯄꯪꯕꯤ ꯑꯣꯏꯔꯨꯕꯅ ꯏꯃꯥ ꯄꯥꯕꯕꯨ ꯑꯩꯅ ꯂꯥꯟꯅ ꯂꯧꯔꯨꯕꯅꯤ꯫ ꯉꯁꯤꯗꯒꯤꯗꯤ ꯏꯃꯥ ꯄꯥꯕꯅ ꯌꯥꯗꯕ ꯊꯕꯛ ꯑꯃꯠꯇ ꯅꯃꯧ ꯇꯧꯖꯔꯔꯣꯏ꯫ ꯃꯇꯝꯒꯤ ꯆꯠꯅꯕꯤꯅꯤ ꯍꯥꯏꯗꯨꯅ ꯈꯜꯂꯨꯕ ꯑꯩꯁꯦ ꯌꯥꯝ ꯂꯥꯜꯂꯦ꯫ ꯑꯩꯅ ꯉꯁꯤ ꯒ꯭ꯌꯥꯟ ꯇꯥꯔꯛꯄꯒꯨꯝ ꯑꯩꯗꯧꯅ ꯇꯧꯔꯤꯕ ꯅꯨꯄꯤ ꯀꯌꯥꯁꯤꯡꯗ ꯑꯩꯅ ꯍꯥꯏꯒꯅꯤ, ꯃꯣꯏꯁꯨ ꯒ꯭ꯌꯥꯟ ꯇꯥꯍꯟꯒꯅꯤ꯫ ꯐꯔꯦ, ꯐꯔꯦ꯫ ꯏꯃꯧꯒꯤ ꯋꯥ ꯇꯥꯕꯗ ꯏꯄꯥ ꯌꯥꯝ ꯅꯨꯡꯉꯥꯏꯔꯦ꯫ ꯑꯗꯨꯅ ꯉꯁꯤꯗꯒꯤꯗꯤ ꯑꯩꯈꯣꯏꯒꯤ ꯏꯃꯨꯡ ꯑꯁꯦ ꯈꯠꯅ ꯆꯩꯅꯕ ꯂꯩꯇꯅ ꯅꯨꯡꯁꯤ ꯆꯥꯟꯅꯅ ꯂꯩꯃꯤꯟꯅꯕ ꯑꯣꯏꯔꯁꯤꯀꯣ꯫ ꯑꯁꯨꯝꯅ ꯉꯁꯤ ꯍꯥꯏꯕ ꯅꯨꯃꯤꯠ ꯑꯁꯤꯗꯒꯤ ꯊꯥꯁꯅꯥ ꯒ꯭ꯌꯥꯟ ꯇꯥꯔꯛꯇꯨꯅ ꯃꯥꯅ ꯇꯧꯔꯝꯕ ꯐꯠꯇꯕ ꯊꯕꯛꯁꯤꯡ ꯂꯣꯏꯅ ꯊꯥꯗꯣꯛꯇꯨꯅ ꯃꯅꯦꯝ ꯃꯀꯨꯒꯤ ꯃꯥꯒꯤ ꯅꯨꯄꯥꯒꯤ ꯁꯦꯕꯥ ꯐꯖꯅ ꯇꯧꯗꯨꯅ ꯑꯐꯕꯤ ꯃꯧ ꯑꯃ ꯍꯥꯏꯕꯗꯨ ꯑꯣꯏꯗꯨꯅ ꯅꯨꯡꯉꯥꯏꯅ ꯄꯥꯟꯈꯤ꯫